ꯃꯅꯤꯄꯨꯔ ꯕꯦꯡꯛ ꯍꯥꯏꯅ ꯃꯌꯥꯝꯕꯨ ꯇꯔꯥꯝꯅ ꯑꯣꯛꯆꯔꯤ꯫ ꯑꯩ ꯚꯤꯗꯤꯑꯣ ꯁꯦꯝꯃꯝꯕꯅꯦ, ꯑꯗꯣ ꯀꯩꯅꯣ ꯇꯧꯔꯒ ꯚꯤꯗꯤꯑꯣ ꯁꯥꯡꯕꯗꯒꯤ ꯂꯥꯏꯚꯇ ꯑꯣꯏꯅ ꯂꯥꯛꯑꯒꯦꯅ ꯂꯥꯏꯚꯇ ꯑꯣꯏꯅ ꯂꯥꯛꯆꯔꯦꯀꯣ꯫ ꯉꯁꯤꯒꯤꯁꯦ ꯑꯩꯈꯣꯏꯒꯤ ꯀꯩꯅꯣꯅꯤꯀꯣ, ꯏꯪꯂꯤꯁ ꯁꯦꯛꯁꯟꯒꯤꯅꯤ, ꯐꯣꯔ SSC banking ꯔꯦꯜꯋꯦꯁꯀꯣ꯫ ꯑꯗ ꯑꯩꯈꯣꯏꯒꯤ RRB ꯀꯣ, ꯑꯩꯈꯣꯏꯒꯤ ꯔꯦꯜꯋꯦ, ꯑꯩꯈꯣꯏꯒꯤ ꯔꯤꯀ꯭ꯔꯨꯠꯃꯦꯟ ꯕꯣꯔꯗꯀꯤ NTPC ꯀꯣ, ꯑꯦꯅꯤ ꯑꯦꯛꯖꯥꯝ ꯀꯣ, ꯑꯦꯅꯤ ꯑꯩꯈꯣꯏꯒꯤ ꯒꯚꯔꯟꯃꯦꯟꯠꯀꯤ ꯑꯦꯛꯖꯥꯝꯁ ꯈꯨꯗꯤꯡꯃꯛꯀꯣ, ꯑꯩꯈꯣꯏ ꯏꯟꯀ꯭ꯂꯨꯗꯤꯡ ꯑꯩꯈꯣꯏꯒꯤ SSCꯒꯤ MTS ꯀꯣ, ꯑꯗꯒꯤꯗꯤ ꯍꯕꯜꯗꯥꯔ, ꯑꯗꯒꯤꯗꯤ CPO ꯀꯣ, ꯑꯗꯒꯤꯗꯤ ꯀꯃꯟ ꯍꯥꯌꯔ ꯁꯦꯀꯦꯟꯗꯔꯤ ꯂꯦꯚꯦꯜ, CGL ꯀꯣ, ꯑꯗꯒꯤꯗꯤ ꯕꯦꯡꯀꯤꯡꯒꯤꯁꯨ ꯏꯪꯂꯤꯁꯁꯦ, ꯏꯪꯂꯤꯁꯇꯤ ꯃꯥꯒꯤ ꯀꯩꯅꯣꯁꯦ, ꯃꯥꯒꯤ ꯁ꯭ꯇ꯭ꯔꯛꯆꯔꯁꯦ ꯍꯣꯡꯕ ꯂꯩꯔꯣꯏꯕꯀꯣ꯫ ꯏꯪꯂꯤꯁꯇꯤ ꯑꯗꯨꯝ ꯃꯥꯒꯤ ꯀꯩꯅꯣꯁꯦ ꯑꯍꯣꯡꯕ ꯑꯝꯇ ꯂꯩꯔꯣꯏ꯫ ꯏꯪꯂꯤꯁ ꯍꯥꯏꯕꯁꯦ, ꯏꯪꯂꯤꯁꯁꯦ ꯋꯥꯟꯁ ꯑꯩꯈꯣꯏꯅ ꯇꯝꯈꯤꯕ, ꯈꯪꯈꯤꯕꯗꯣ ꯑꯗꯨ ꯑꯗꯨꯝ ꯑꯣꯏꯒꯅꯦꯕꯀꯣ꯫ ꯃꯔꯝꯗꯤ ꯃꯥꯒꯤꯗꯤ ꯑꯍꯣꯡꯕ ꯑꯃꯠꯇ ꯑꯩꯈꯣꯏꯒꯤ ꯂꯩꯇꯦꯕ꯫ ꯑꯇꯩ ꯑꯇꯩ ꯑꯩꯈꯣꯏ ꯁꯕꯖꯦꯛꯇꯤ ꯑꯩꯈꯣꯏ ꯑꯍꯣꯡꯕ ꯂꯥꯛꯄ ꯌꯥꯏꯀꯣ꯫ ꯍꯥꯏꯕꯗꯤ ꯃꯥꯒꯤ ꯑꯍꯣꯡꯕ ꯂꯥꯛꯄ ꯌꯥꯏ, ꯋꯦꯔꯦꯁ ꯏꯪꯂꯤꯁꯇꯗꯤ ꯑꯍꯣꯡꯕ ꯍꯥꯏꯕ ꯑꯃ ꯂꯩꯇꯦꯕꯀꯣ꯫ ꯑꯗꯨꯅ ꯑꯩꯈꯣꯏꯅ ꯏꯪꯂꯤꯁ ꯁꯦꯛꯁꯟꯁꯦ, ꯑꯁꯤꯁꯦ ꯑꯩꯈꯣꯏꯒꯤ ꯃꯥꯒꯤꯗꯤ ꯋꯥꯔꯤ ꯑꯃꯗ ꯑꯩꯈꯣꯏꯅ ꯀꯩꯅꯣꯁꯦ, ꯇꯦꯟꯁꯀꯤ ꯀꯩꯅꯣꯁꯤꯕꯨ ꯍꯣꯡꯕ ꯌꯥꯕ꯭ꯔꯥꯅꯦ? ꯑꯩꯈꯣꯏꯒꯤ ꯑꯁꯦ ꯇꯦꯟꯁꯇ ꯑꯩꯈꯣꯏꯒꯤ ꯄ꯭ꯔꯖꯦꯟ, ꯄꯥꯁ, ꯐ꯭ꯌꯨꯆꯔꯒꯤ ꯄ꯭ꯔꯖꯦꯟ ꯇꯦꯟꯁꯀꯤ ꯀꯩꯅꯣꯁꯦ ꯍꯣꯡꯕ ꯌꯥꯄꯣꯠꯇꯦꯕ꯫ ꯄ꯭ꯔꯖꯦꯟ, ꯑꯩꯈꯣꯏꯒꯤ ꯄ꯭ꯔꯖꯦꯟꯒꯤꯗ ꯍꯥꯏꯔꯣ ꯀꯣ, ꯑꯩꯈꯣꯏꯒꯤ ꯄ꯭ꯔꯖꯦꯟ ꯇꯦꯟꯁ ꯀꯣ, ꯄ꯭ꯔꯖꯦꯟ ꯏꯟꯗꯤꯐꯤꯅꯤꯠ ꯀꯣ, ꯄ꯭ꯔꯖꯦꯟ ꯀꯟꯇꯤꯅ꯭ꯌꯨꯁ, ꯑꯗꯒꯤ ꯄ꯭ꯔꯖꯦꯟ ꯑꯩꯈꯣꯏꯒꯤ ꯄꯔꯐꯦꯛ, ꯑꯗꯩ ꯄ꯭ꯔꯖꯦꯟ ꯄꯔꯐꯦꯛ ꯀꯟꯇꯤꯅ꯭ꯌꯨꯁ ꯀꯣ, ꯍꯥꯏꯔꯤꯕꯁꯤꯡꯁꯦ ꯋꯥꯔꯤ ꯑꯃꯗ ꯍꯣꯡꯕ ꯌꯥꯔꯣꯏꯗ ꯄꯣꯠꯅꯤ꯫ ꯑꯗꯩꯀꯣ, ꯑꯗꯨꯒ ꯑꯇꯩ ꯑꯩꯈꯣꯏꯒꯤ ꯁꯦꯂꯦꯕꯁꯇꯤ ꯍꯣꯡꯕ ꯌꯥꯏ, ꯑꯗꯨꯕꯨ ꯏꯪꯂꯤꯁꯇꯤꯀꯣ ꯑꯣꯜꯋꯦꯁ ꯀꯩꯗꯧꯒꯦ ꯍꯥꯏꯕ ꯃꯇꯝꯗ ꯍꯣꯡꯕ ꯅꯥꯏꯗꯦꯕꯀꯣ꯫ ꯑꯗꯨꯅ ꯃꯌꯥꯝꯅ ꯀꯩꯗꯧꯒꯦ ꯍꯥꯏꯕ ꯃꯇꯝꯗ ꯏꯪꯂꯤꯁꯁꯦ ꯑꯁꯤ ꯋꯥꯟꯁ ꯈꯪꯈꯤꯕ ꯍꯥꯏꯕꯁꯦ ꯑꯁꯤ ꯀꯩꯅꯣ ꯌꯥꯝ ꯆꯥꯎꯋꯦꯀꯣ꯫ ꯑꯗꯣ ꯃꯔꯨꯑꯣꯏꯅ ꯑꯩꯈꯣꯏ MTSꯇꯀꯣ, MTSꯇ ꯏꯪꯂꯤꯁꯀꯤ ꯁꯦꯛꯁꯟꯁꯦ ꯑꯁꯤꯁꯦ ꯀꯩꯅꯣ ꯇꯧꯗꯣꯏꯅꯤꯀꯣ꯫ ꯃꯃꯥꯡꯗ ꯑꯩꯅ ꯍꯥꯏꯖꯈ꯭ꯔꯦꯀꯣ, ꯑꯃꯨꯛꯀ ꯔꯤꯃꯥꯏꯟ ꯇꯧꯖꯒꯦ꯫ ꯑꯩꯈꯣꯏꯒꯤ ꯀꯩꯅꯣꯅꯦ, MTS ꯍꯕꯜꯗꯥꯔ ꯀꯣ, ꯑꯗꯒꯤꯗꯤ ꯀꯃꯟ ꯍꯥꯌꯔ ꯁꯦꯀꯦꯟꯗꯔꯤ ꯂꯦꯚꯦꯜꯁꯨ ꯑꯗꯨꯝ ꯀꯩꯅꯣ ꯇꯧꯏꯀꯣ꯫ ꯑꯩꯈꯣꯏꯒꯤ ꯏꯪꯂꯤꯁꯀꯤ ꯃꯥꯔꯛꯁꯦ ꯌꯥꯝ ꯆꯥꯎꯋꯤꯀꯣ, ꯃꯔꯝꯗꯤ ꯏꯪꯂꯤꯁꯀꯤ ꯀꯩꯅꯣꯁꯦ, ꯑꯗꯒꯤꯗꯤ MTSꯀꯤꯗꯤ ꯀꯩꯗꯧꯒꯦ ꯍꯥꯏꯕ ꯃꯇꯝꯗ, MTSꯀꯤꯗꯤ ꯑꯩꯈꯣꯏꯒꯤ ꯏꯪꯂꯤꯁꯇ ꯃꯥꯔꯛꯁꯦ ꯀꯌꯥ ꯂꯥꯛꯀꯗꯒꯦ ꯍꯥꯏꯕ ꯃꯇꯝꯗ, 25 ꯀꯣꯏꯁꯟꯁꯅꯦ ꯀꯣ, 25 ꯀꯣꯏꯁꯟꯁꯦ ꯃꯥꯏ ꯃꯥꯔꯛꯇꯤ ꯀꯌꯥ ꯑꯣꯏꯔꯛꯀꯅꯤ ꯍꯥꯏꯕ ꯃꯇꯝꯗ, ꯑꯩꯈꯣꯏꯒꯤ it's question carries 3 mark ꯑꯣꯏꯕꯅꯤꯅ ꯏꯟꯇꯨ 3ꯗꯤ 75ꯅꯦ꯫ 75 ꯃꯥꯔꯛꯁꯤꯗ ꯖꯦꯅꯔꯦꯜ ꯑꯦꯋꯦꯔꯅꯦꯁꯇꯒꯤ 75 ꯑꯃꯒ ꯄꯨꯂꯞ 150ꯅꯤ꯫ 150ꯁꯤꯗꯒꯤ ꯑꯩꯈꯣꯏꯒꯤ ꯃꯥꯒꯤ MTSꯀꯤ ꯃꯥꯔꯛꯁꯤ ꯄꯥꯗꯣꯏꯅꯦꯕ꯫ ꯑꯗꯨꯒ ꯁꯦꯁꯟ 1ꯗ ꯌꯥꯎꯔꯤꯕ ꯑꯩꯈꯣꯏꯒꯤ ꯔꯤꯖꯅꯤꯡ ꯑꯦꯟ ꯑꯩꯈꯣꯏꯒꯤ ꯄ꯭ꯔꯣꯕ꯭ꯂꯦꯝ ꯁꯣꯜꯚꯤꯡ ꯑꯃꯁꯨꯡ ꯑꯩꯈꯣꯏꯒꯤ ꯅ꯭ꯌꯨꯃꯦꯔꯤꯀꯦꯜ ꯑꯦꯟ ꯃꯦꯊꯃꯦꯇꯤꯀꯦꯜ ꯑꯦꯕꯤꯂꯤꯇꯤꯁꯇꯤ ꯀ꯭ꯋꯥꯂꯤꯐꯥꯏꯌꯤꯡ ꯔꯥꯎꯟꯅꯦꯕ꯫ ꯑꯗꯨꯗ ꯅꯣꯏꯅ ꯑꯩꯈꯣꯏꯒꯤ ꯖꯦꯅꯔꯦꯜ ꯑꯣꯏꯔꯒꯅ 33 ꯀꯣ, 33 ꯇꯨ 34, ꯑꯗꯨꯒ ꯑꯩꯈꯣꯏꯒꯤ OBCꯒꯤꯅ 30, ꯑꯗꯨꯒ 2024ꯒꯤꯅꯤꯀꯣ ꯁꯤꯁꯦ꯫ ꯑꯗꯨꯒ SC, ST ꯑꯣꯏꯔꯒꯅ 24 ꯀꯣ, 24 ꯀꯣ, ꯑꯩꯈꯣꯏꯒꯤ ꯃꯥꯔꯛ, ꯑꯩꯈꯣꯏꯒꯤ ꯑꯥꯎꯠ ꯑꯣꯐ 120ꯗ ꯅꯣꯏꯅ 24 ꯀꯣ, ST, SCꯅ 24 ꯐꯪꯉꯗꯤ ꯑꯩꯈꯣꯏꯒꯤ ꯀ꯭ꯋꯥꯂꯤꯐꯥꯏꯌꯤꯡ ꯔꯥꯎꯟꯅꯦꯕ꯫ ꯑꯗꯨꯒꯤ ꯃꯥꯔꯛꯇꯣ ꯅꯪꯅ ꯁꯦꯁꯟ 1ꯗ 120ꯗꯨꯗ ꯅꯪꯅ ꯑꯥꯎꯠ ꯑꯣꯐ 120ꯗ 120 ꯐꯪꯉꯒ ꯀꯥꯟꯅꯕ ꯂꯩꯇꯦ꯫ ꯍꯥꯏꯕꯗꯤ ꯀꯥꯟꯅꯕ ꯂꯩꯇꯦ ꯍꯥꯏꯕꯗꯤ ꯃꯤꯟꯁ ꯀꯩꯅꯣ, ꯍꯥꯏꯕꯗꯤ ꯏꯟ ꯗ ꯁꯦꯟꯁ, ꯃꯥꯗꯣ ꯃꯥꯔꯛ ꯀꯥꯎꯟ ꯇꯧꯕꯗ ꯀꯩꯗꯧꯕ ꯌꯥꯎꯔꯣꯏꯕꯀꯣ꯫ ꯃꯥꯔꯛ ꯀꯥꯎꯟ ꯇꯧꯕꯗꯨꯁꯨ ꯀꯥꯏꯗꯒꯤꯅꯣ ꯍꯥꯏꯕ ꯃꯇꯝꯗ ꯃꯔꯨꯑꯣꯏꯅ ꯑꯩꯈꯣꯏꯒꯤ ꯁꯦꯁꯟ 2 ꯍꯥꯏꯕꯗꯤ ꯑꯩꯈꯣꯏꯒꯤ ꯏꯪꯂꯤꯁ ꯀꯣ, ꯏꯪꯂꯤꯁ ꯑꯃꯗꯤ ꯀꯩꯅꯣꯗꯒꯤꯅꯦꯕ, ꯁꯦ ꯑꯩꯈꯣꯏꯒꯤ ꯏꯪꯂꯤꯁ ꯂꯦꯡꯒ꯭ꯋꯦꯖ ꯑꯦꯟ ꯀꯝꯄ꯭ꯔꯤꯍꯦꯟꯁꯟ ꯍꯥꯏꯕꯅꯤꯀꯣ, MTSꯀꯤꯁꯤꯀꯣ꯫ ꯑꯗꯨꯒ ꯑꯃꯅ ꯑꯦꯟ ꯖꯦꯅꯔꯦꯜ ꯑꯦꯋꯦꯔꯅꯦꯁ ꯀꯣ, ꯖꯦꯅꯔꯦꯜ ꯑꯦꯋꯦꯔꯅꯦꯁ ꯑꯩꯈꯣꯏ ꯀꯔꯦꯟ ꯑꯦꯐꯤꯌꯔꯁ ꯑꯗꯒꯤꯗꯤ GK ꯀꯣ ꯄꯨꯟꯁꯤꯜꯂꯒꯀꯣ꯫ ꯑꯗꯨꯃꯥꯏꯅ ꯃꯕꯥꯅꯤꯒꯤ ꯑꯄꯨꯟꯕ ꯃꯥꯔꯛꯁꯦ ꯑꯩꯈꯣꯏꯒꯤ 150ꯅꯤꯀꯣ꯫ ꯑꯗꯨꯒ ꯅꯝꯕꯔ ꯑꯣꯐ ꯀꯣꯏꯁꯟꯁꯅ 50ꯅꯤꯀꯣ꯫ ꯁꯤꯒꯤ ꯀꯩꯅꯣꯁꯤꯗꯒꯤ ꯁꯦꯂꯦꯛꯁꯟꯒꯤ ꯄ꯭ꯔꯣꯁꯦꯁ, ꯁꯦꯂꯦꯛꯁꯟꯒꯤ ꯀꯩꯅꯣꯁꯦ ꯍꯥꯏꯔꯤꯕ 150 ꯃꯥꯔꯛꯁꯤꯗꯒꯤ ꯅꯣꯏꯅ ꯑꯣꯞꯇꯦꯟ ꯇꯧꯕ ꯃꯥꯔꯛꯇꯣ ꯑꯗꯨꯗ ꯈꯟꯒꯗꯣꯏꯅꯦꯕ꯫ ꯃꯣꯏ ꯀꯠ ꯑꯣꯐ ꯃꯃꯥꯡꯒꯤꯗ 120ꯒ 2 ꯑꯣꯏꯕ ꯌꯥꯎꯏ, 124 ꯑꯣꯏꯕ ꯌꯥꯎꯏꯀꯣ꯫ ꯑꯗꯨꯃꯥꯏꯅ ꯑꯩꯈꯣꯏꯒꯤ, ꯑꯗꯒꯤꯗꯤ ꯏꯚꯟ ꯑꯩꯈꯣꯏꯒꯤ SC, STꯒꯤꯅ ꯁꯨꯃꯥꯏꯅ 18 ꯀꯣ, ꯑꯗꯨꯃꯥꯏꯅ 16 ꯂ 18 ꯂ ꯑꯗꯨꯃꯥꯏꯅ, ꯑꯩ ꯑꯦꯛꯖꯦꯛꯂꯤ ꯀꯩꯅꯣꯗꯤ ꯈꯪꯗ꯭ꯔꯦꯀꯣ, ꯑꯗꯨꯒ ꯑꯣꯏꯕꯅꯤꯀꯣ꯫ ꯑꯗꯨꯅ ꯉꯁꯤ ꯀꯩꯅꯣꯁꯤꯗ 30 ꯔꯨꯜꯁ ꯑꯣꯐ ꯒ꯭ꯔꯥꯃꯔ ꯀꯣ, ꯑꯁꯤ ꯂꯥꯛꯆꯔꯛꯏꯀꯣ꯫ ꯏꯆ ꯑꯦꯟ ꯑꯦꯕ꯭ꯔꯤ ꯍꯥꯏꯕꯁꯦ, ꯏꯆ ꯑꯦꯟ ꯑꯦꯕ꯭ꯔꯤꯁꯦ ꯌꯥꯝꯅ ꯉꯁꯤ ꯑꯩꯅ ꯂꯧꯈꯠꯂꯛꯏꯕꯁꯦ ꯌꯥꯝꯅ ꯃꯔꯨ ꯑꯣꯏꯕ ꯉꯥꯛꯇꯅꯦꯕꯀꯣ꯫ ꯃꯔꯨ ꯑꯣꯏꯕꯁꯤꯡꯗꯣ ꯑꯗꯨꯗꯒꯤ ꯃꯣꯁ ꯑꯩꯈꯣꯏꯒꯤ, ꯀꯩ ꯍꯥꯏꯇꯥꯔꯦ, ꯑꯦꯛꯖꯥꯃꯤꯅꯔꯅ ꯀꯣ, ꯑꯩꯈꯣꯏꯒꯤ ꯑꯦꯛꯖꯥꯃꯤꯅꯔꯅ ꯈ꯭ꯋꯥꯏꯗꯒꯤ ꯄꯥꯝꯕ, ꯑꯩꯈꯣꯏꯒꯤ ꯈ꯭ꯋꯥꯏꯗꯒꯤ ꯄꯥꯝꯕ ꯑꯩꯈꯣꯏꯒꯤ ꯏꯪꯂꯤꯁ ꯁꯦꯛꯁꯟꯒꯤ ꯀꯔꯝ ꯀꯔꯝꯕ ꯁꯦꯛꯁꯟ ꯀꯩꯅꯣꯗ, ꯇꯣꯄꯤꯛꯁꯤꯗ ꯍꯦꯟꯅ ꯄꯥꯝꯒꯦ ꯍꯥꯏꯕꯗꯣ, ꯑꯗꯨꯒꯤ ꯔꯨꯜꯁꯤꯡꯁꯤꯗ, ꯁꯤꯒꯤ ꯀꯔꯝ ꯀꯔꯝꯕ ꯔꯨꯜꯁ ꯑꯗꯨꯒꯤ ꯃꯌꯥꯝꯗꯣ ꯈꯪꯒꯠꯂꯛꯄꯅꯦꯕꯀꯣ꯫ ꯔꯨꯜꯁꯇꯤ ꯑꯩꯈꯣꯏꯒꯤ ꯃꯣꯔ ꯗꯦꯟ 120 ꯔꯨꯜꯁ ꯂꯩ, ꯑꯗꯨꯕꯨ ꯑꯩꯅ ꯑꯣꯟꯂꯤ 30 ꯔꯨꯜꯁ ꯈꯤꯇꯪ ꯈꯪꯒꯠꯂꯛꯄꯅꯦꯕꯀꯣ꯫ ꯑꯗꯣ ꯏꯆ ꯑꯦꯟ ꯑꯦꯕ꯭ꯔꯤ ꯍꯥꯏꯕꯁꯦ, ꯑꯁꯤ ꯌꯥꯝꯅ ꯃꯔꯨ ꯑꯣꯏꯀꯣ꯫ ꯏꯆ ꯑꯦꯟ ꯑꯦꯕ꯭ꯔꯤ ꯍꯥꯏꯕꯁꯦ ꯐꯥꯔꯁꯇ ꯃꯕꯥꯅꯤꯒꯤ ꯁꯤꯃꯤꯂꯦꯔꯤꯇꯤꯁ ꯀꯣ, ꯍꯥꯏꯗꯤ ꯃꯕꯥꯅꯤꯒꯤ ꯃꯥꯟꯅꯕ ꯈꯔ ꯍꯥꯏꯒꯦꯀꯣ꯫ ꯍꯥꯏꯔꯤꯕ ꯏꯆ ꯍꯥꯏꯕꯁꯨ ꯑꯗꯒꯤ ꯑꯦꯕ꯭ꯔꯤ ꯍꯥꯏꯕꯁꯨ ꯗꯤꯇꯔꯃꯤꯅꯔꯁ ꯉꯥꯛꯇꯅꯤꯀꯣ꯫ ꯑꯗꯨꯒ ꯃꯕꯥꯅꯤꯒꯤꯅ both are singular in meaning and are followed by singular nouns ꯀꯣ꯫ ꯑꯗꯨꯒ ꯏꯆ ꯍꯥꯏꯕꯁꯨ ꯑꯦꯕ꯭ꯔꯤ ꯍꯥꯏꯕꯁꯨ ꯑꯅꯤꯁꯤ ꯀꯩꯗꯧꯋꯦ ꯍꯥꯏꯕ ꯃꯇꯝꯗ ꯁꯤꯡꯒꯨꯂꯔꯅꯦꯕꯀꯣ꯫ ꯃꯕꯥꯅꯤꯁꯦ ꯁꯤꯡꯒꯨꯂꯔ ꯏꯟ ꯃꯤꯅꯤꯡꯅꯤꯀꯣ, ꯁꯤꯡꯒꯨꯂꯔꯅꯤ ꯀꯣ, ꯏꯆꯁꯨ ꯑꯦꯕ꯭ꯔꯤꯁꯨ ꯀꯣ꯫ ꯑꯗꯨꯒ ꯃꯣꯏꯁꯤ ꯀꯩꯗꯧꯋꯦꯕ, ꯑꯩꯈꯣꯏꯒꯤ ꯏꯆ ꯑꯦꯟ ꯑꯦꯕ꯭ꯔꯤ ꯍꯥꯏꯕꯁꯦ ꯑꯁꯤ ꯑꯣꯜꯋꯦꯁ ꯑꯩꯈꯣꯏꯒꯤ ꯀꯩꯅꯣ ꯑꯃꯅ, ꯁꯤꯡꯒꯨꯂꯔ ꯅꯥꯎꯟ ꯑꯃꯅ ꯑꯩꯈꯣꯏ ꯐꯣꯂꯣ ꯇꯧꯒꯅꯦꯕꯀꯣ꯫ ꯑꯩ ꯃꯈꯥ ꯇꯥꯔꯛꯄ ꯑꯦꯛꯖꯥꯝꯄꯜꯗ ꯑꯗꯨꯝ ꯌꯥꯎꯔꯛꯀꯅꯤꯀꯣ꯫ ꯑꯗꯨꯒ ꯑꯣꯞꯁꯟ, ꯀꯩꯅꯣ, ꯑꯩꯈꯣꯏꯒꯤ ꯅꯝꯕꯔ 3ꯗ, both refers to all members of a group but in different ways ꯀꯣ꯫ ꯍꯥꯏꯕꯗꯤ ꯑꯅꯤꯃꯛꯁꯦ ꯑꯩꯈꯣꯏꯒꯤ ꯏꯆ ꯍꯥꯏꯕꯁꯨ ꯃꯥꯁꯨ ꯑꯩꯈꯣꯏꯒꯤ, ꯍꯥꯏꯕꯗꯤ ꯑꯩꯈꯣꯏꯒꯤ ꯇꯥꯏꯞ ꯑꯣꯐ ꯒ꯭ꯔꯨꯞꯇ ꯑꯩꯈꯣꯏꯒꯤ ꯀꯩꯅꯣꯗꯣ, ꯑꯩꯈꯣꯏꯒꯤ ꯗꯤꯐ꯭ꯔꯦꯟ ꯋꯦꯁꯇꯀꯣ, ꯍꯥꯏꯕꯗꯤ ꯏꯆꯅ ꯀꯩꯗ ꯐꯣꯀꯁ ꯇꯧꯏ, ꯑꯦꯕ꯭ꯔꯤꯅ ꯀꯩꯗ ꯐꯣꯀꯁ ꯇꯧꯒꯦ ꯍꯥꯏꯕꯗꯣ, ꯑꯗꯨꯗꯣ ꯃꯕꯥꯅꯤꯒꯤ ꯃꯈꯥ ꯇꯥꯕꯗ ꯍꯥꯏꯔꯛꯑꯒꯦꯀꯣ꯫ ꯁꯤꯗ ꯑꯗꯨꯝ ꯍꯥꯏꯔꯛꯑꯒꯦ ꯑꯗꯨꯝ꯫ ꯏꯆ ꯍꯥꯏꯕꯁꯦ, ꯏꯆ ꯍꯥꯏꯕ ꯋꯥꯍꯩꯁꯦ ꯃꯦꯟꯂꯤ ꯃꯥꯅ ꯐꯣꯀꯁ ꯇꯧꯔꯤꯁꯦ ꯑꯣꯟ ꯏꯟꯗꯤꯕꯤꯖꯨꯋꯦꯜꯁ ꯀꯣ꯫ ꯑꯩꯈꯣꯏꯒꯤ ꯏꯟꯗꯤꯕꯤꯖꯨꯋꯦꯜꯁꯇ ꯐꯣꯀꯁ ꯇꯧꯋꯦꯕꯀꯣ꯫ ꯏꯟꯗꯤꯕꯤꯖꯨꯋꯦꯜꯁꯇ ꯐꯣꯀꯁ ꯇꯧꯏ ꯀꯣ꯫ ꯑꯩꯈꯣꯏꯒꯤ, then ꯑꯗꯒꯤꯗꯤ use when thinking out about people or things separately ꯀꯣ꯫ ꯑꯗꯨꯒ ꯏꯆ ꯍꯥꯏꯕ ꯋꯥꯍꯩꯁꯦ, ꯑꯁꯤꯁꯤꯅ ꯀꯃꯥꯏꯅ ꯇꯧꯒꯦ ꯍꯥꯏꯕ ꯃꯇꯝꯗ ꯑꯩꯈꯣꯏꯒꯤ ꯃꯤ ꯑꯣꯏꯔꯣ ꯅꯠꯇ꯭ꯔꯒꯅ ꯑꯩꯈꯣꯏꯒꯤ ꯊꯤꯡꯁ ꯑꯣꯏꯔꯣ ꯀꯣ, ꯑꯩꯈꯣꯏꯒꯤ ꯃꯤ ꯑꯣꯏꯔꯣ ꯅꯠꯇ꯭ꯔꯒꯅ ꯑꯩꯈꯣꯏꯒꯤ ꯄꯣꯠꯁꯛ ꯑꯣꯏꯔꯣꯀꯣ, ꯃꯣꯏꯁꯦ ꯑꯩꯈꯣꯏꯒꯤ ꯁꯦꯄꯔꯦꯠꯂꯤ ꯍꯥꯏꯇꯥꯔꯦꯀꯣ, ꯍꯥꯏꯗꯤ ꯇꯣꯉꯥꯟ ꯇꯣꯉꯥꯟꯅ ꯑꯩꯈꯣꯏꯒꯤ ꯈꯟꯕꯗ ꯀꯣ, ꯑꯗꯨꯃꯥꯏꯅ ꯁꯤꯖꯤꯟꯅꯩꯀꯣ꯫ ꯑꯗꯨꯒ can be used for two or more items ꯀꯣ, ꯍꯥꯏꯕꯗꯤ ꯏꯆ ꯍꯥꯏꯕꯁꯦ ꯑꯩꯈꯣꯏꯒꯤ two or more than two items ꯍꯥꯏꯕꯅꯦꯕꯀꯣ꯫ ꯍꯥꯏꯕꯗꯤ ꯃꯥꯁꯦ ꯑꯩꯈꯣꯏꯒꯤ ꯃꯤ ꯅꯠꯇ꯭ꯔꯒꯅ ꯑꯩꯈꯣꯏꯒꯤ ꯄꯣꯠꯁꯦ, ꯊꯤꯡꯁ ꯑꯣꯏꯕ ꯌꯥꯏꯀꯣ꯫ Two or more items ꯍꯥꯏꯕ, ꯇꯨ ꯑꯣꯔ ꯃꯣꯔ ꯑꯥꯏꯇꯦꯝꯁ ꯍꯥꯏꯕꯅꯤ, ꯇꯨ ꯅꯠꯇ꯭ꯔꯒꯅ ꯇꯨꯗꯒꯤ ꯍꯦꯟꯕ ꯀꯣ꯫ ꯑꯗꯨꯒ ꯈꯨꯗꯝ ꯑꯣꯏꯅ ꯁꯤꯗ ꯍꯥꯏꯔꯒꯦꯀꯣ, each student has a notebook ꯀꯣ, each student has a notebook ꯀꯣ꯫ ꯃꯤꯟꯁ ꯀꯩꯅꯣꯁꯤꯗ ꯏꯆ ꯍꯥꯏꯔꯦꯀꯣ꯫ ꯏꯆ ꯍꯥꯏꯕꯁꯦ ꯑꯩꯅ ꯉꯁꯥꯏ ꯍꯥꯏꯈ꯭ꯔꯦ, ꯏꯆ ꯍꯥꯏꯕ ꯋꯥꯍꯩꯁꯦ ꯑꯁꯤꯁꯦ ꯑꯩꯈꯣꯏꯒꯤ ꯀꯩꯗꯧꯕ, ꯁꯤꯡꯒꯨꯂꯔ ꯅꯥꯎꯟ ꯑꯃꯅ ꯐꯣꯂꯣ ꯇꯧꯔꯛꯀꯅꯦꯅ꯫ ꯁꯦ ꯏꯆ ꯁ꯭ꯇꯨꯗꯦꯟ ꯍꯥꯏꯗꯤ ꯁ꯭ꯇꯨꯗꯦꯟꯁꯦ ꯀꯩꯅꯣ ꯁꯤꯗꯩꯁꯤꯗ ꯁꯤꯡꯒꯨꯂꯔ ꯅꯥꯎꯟꯅꯦꯕ꯫ ꯁꯤꯗ ꯁ꯭ꯇꯨꯗꯦꯟ ꯍꯥꯏꯕꯁꯦ ꯀꯩꯅꯣ ꯍꯥꯏꯕ ꯃꯇꯝꯗ ꯁꯤꯒꯤ ꯁ꯭ꯇꯨꯗꯦꯟꯁꯦ ꯁꯤꯡꯒꯨꯂꯔ ꯅꯥꯎꯟꯅꯤꯀꯣ꯫ ꯑꯗꯨꯒ ꯃꯥꯒꯤ ꯃꯈꯥ ꯇꯥꯔꯛꯄꯗꯁꯨ ꯑꯩꯈꯣꯏꯒꯤ ꯁꯤꯡꯒꯨꯂꯔ ꯚꯥꯔꯕꯅ ꯑꯩꯈꯣꯏꯒꯤ ꯐꯣꯂꯣ ꯑꯃꯨꯛ ꯇꯧꯔꯛꯀꯅꯦꯕꯀꯣ꯫ ꯍꯦꯁ ꯍꯥꯏꯅ ꯂꯥꯛꯏꯁꯦ ꯌꯦꯡꯉꯣ꯫ Each student has a notebook ꯍꯥꯏꯕꯅꯦꯕꯀꯣ꯫ ꯑꯗꯒꯤꯗꯤ then ꯁꯦꯀꯦꯟꯒꯤ ꯑꯃꯨꯛ ꯑꯩꯈꯣꯏ ꯀꯩꯅꯣ ꯌꯦꯡꯁꯤꯀꯣ꯫ I talk to each player individually ꯀꯣ꯫ ꯑꯩꯈꯣꯏ ꯁꯤꯗꯩꯁꯤꯗ ꯏꯟꯗꯤꯕꯤꯖꯨꯋꯦꯂꯤ ꯍꯥꯏꯔꯤꯕꯀꯣ꯫ ꯏꯟꯗꯤꯕꯤꯖꯨꯋꯦꯂꯤ ꯍꯥꯏꯕꯗꯤ ꯀꯩꯅꯣ ꯍꯥꯏꯕ ꯃꯇꯝꯗ ꯑꯩꯈꯣꯏꯒꯤ ꯉꯁꯥꯏ ꯀꯣꯆꯇꯨꯅ ꯑꯣꯏꯕ ꯌꯥꯏꯀꯣ꯫ ꯀꯣꯆꯇꯨꯅ ꯀꯩꯗꯧꯕ, ꯅꯠꯇ꯭ꯔꯒ ꯑꯩꯈꯣꯏꯒꯤ ꯃꯦꯅꯦꯖꯔꯅ ꯑꯣꯏꯕ ꯌꯥꯏ, ꯀꯣꯆꯅ ꯑꯣꯏꯕ ꯌꯥꯏꯀꯣ꯫ ꯑꯩꯈꯣꯏꯒꯤ ꯁꯥꯟꯅꯔꯣꯏꯀꯣ, ꯑꯩꯈꯣꯏꯅ ꯐꯨꯠꯕꯣꯜ ꯍꯥꯏꯅ ꯍꯥꯏꯔꯁꯦ꯫ ꯐꯨꯠꯕꯣꯜꯒꯤ ꯄ꯭ꯂꯦꯌꯔꯁꯦ ꯑꯁꯤꯗꯩꯁꯤꯗ ꯑꯩꯈꯣꯏꯒꯤ ꯀꯩꯗꯧꯕ, ꯀꯣꯆꯇꯨꯅ ꯅꯠꯇ꯭ꯔꯒꯅ ꯃꯦꯅꯦꯖꯔ ꯅꯠꯇ꯭ꯔꯒꯅ ꯃꯥꯒꯤ ꯀꯟꯁꯔꯟ ꯑꯩꯈꯣꯏꯒꯤ ꯑꯦꯅꯤ ꯀꯩꯅꯣ ꯑꯩꯈꯣꯏꯒꯤ ꯀꯩꯅꯣ ꯄꯣꯁ ꯄꯥꯏꯕ ꯑꯃꯅꯀꯣ, ꯃꯣꯏꯒꯤ ꯑꯣꯊꯣꯔꯤꯇꯤ ꯑꯃꯅ ꯀꯩꯗꯧꯕ, ꯑꯩꯈꯣꯏꯒꯤ ꯄ꯭ꯂꯦꯌꯔꯁꯦ ꯑꯃꯃꯝꯇ ꯑꯣꯏꯅ ꯋꯥꯔꯤ ꯁꯥꯏ ꯍꯥꯏꯕꯅꯦꯕꯀꯣ꯫ ꯏꯟꯗꯤꯕꯤꯖꯨꯋꯦꯂꯤ ꯑꯣꯏꯗꯤ ꯑꯃꯃꯝꯇ ꯑꯣꯏꯅ ꯃꯤ ꯑꯃꯃꯝ ꯑꯣꯏꯅ ꯋꯥꯔꯤ ꯁꯥꯟꯅꯩ ꯍꯥꯏꯕꯅꯦꯕꯀꯣ꯫ ꯑꯗꯨꯒ ꯑꯦꯕ꯭ꯔꯤ ꯍꯥꯏꯕ ꯋꯥꯍꯩꯁꯦ ꯑꯁꯤ ꯑꯃꯨꯛ ꯂꯥꯛꯁꯤꯀꯣ꯫ ꯑꯩꯈꯣꯏꯒꯤꯁꯦ ꯉꯁꯤ ꯀꯟꯁꯦꯞ ꯃꯔꯤꯅꯤꯀꯣ ꯇꯝꯗꯣꯏꯁꯤꯀꯣ꯫ ꯏꯆ ꯑꯦꯟ ꯑꯦꯕ꯭ꯔꯤ ꯍꯥꯏꯕꯁꯤꯗ ꯑꯩꯈꯣꯏꯅ ꯇꯝꯗꯣꯏꯁꯦ ꯐꯣꯔ ꯀꯟꯁꯦꯞꯁ꯫ ꯌꯥꯝ ꯃꯔꯨ ꯑꯣꯏꯕꯅꯤꯀꯣ꯫ ꯑꯦꯕ꯭ꯔꯤ ꯍꯥꯏꯕꯁꯤꯅ focus on group as a whole ꯀꯣ꯫ ꯁꯤ ꯑꯃ ꯅꯤꯡꯁꯤꯡꯕꯤꯔꯣ꯫ ꯀꯟꯁꯦꯞꯁꯤꯅ ꯀꯩꯅꯣ ꯇꯧꯔꯤꯁꯦ, ꯐꯣꯀꯁ ꯇꯧꯔꯤꯁꯦ, ꯑꯃꯅ ꯏꯆ ꯍꯥꯏꯕꯁꯤꯅ ꯏꯟꯗꯤꯕꯤꯖꯨꯋꯦꯜꯁꯇꯅꯤꯀꯣ꯫ ꯑꯗꯨꯒ ꯑꯦꯕ꯭ꯔꯤ ꯍꯥꯏꯕꯅ ꯑꯩꯈꯣꯏꯒꯤ ꯒ꯭ꯔꯨꯞ ꯀꯣ, ꯒ꯭ꯔꯨꯞ ꯑꯦꯁ ꯑꯦ ꯍꯣꯜ ꯍꯥꯏꯇꯥꯔꯦꯀꯣ꯫ ꯑꯩꯈꯣꯏ ꯒ꯭ꯔꯨꯞꯇ, ꯑꯦꯕ꯭ꯔꯤꯁꯤꯅ ꯒ꯭ꯔꯨꯞꯇ ꯀꯩꯅꯣ ꯇꯧꯋꯦꯕꯀꯣ, ꯐꯣꯀꯁ ꯇꯧꯏ꯫ Use when thinking about people or things as a group ꯀꯣ꯫ ꯑꯩꯈꯣꯏꯒꯤ ꯉꯁꯥꯏ ꯀꯩꯅꯣꯅ ꯏꯆꯅ ꯀꯩꯗꯧꯋꯦ ꯍꯥꯏꯕ ꯃꯇꯝꯗ ꯑꯩꯈꯣꯏꯒꯤ ꯑꯩꯈꯣꯏꯒꯤ ꯀꯩꯗꯧꯕ, ꯁꯦꯄꯔꯦꯠꯂꯤ ꯑꯩꯈꯣꯏꯒꯤ ꯀꯩꯅꯣ ꯇꯧꯕꯅꯦꯕꯀꯣ꯫ ꯁꯤꯗꯅ ꯑꯩꯈꯣꯏꯒꯤ ꯒ꯭ꯔꯨꯞ ꯑꯣꯏꯅ ꯍꯥꯏꯇꯥꯔꯦ꯫ ꯑꯃꯅ ꯏꯟꯗꯤꯕꯤꯖꯨꯋꯦꯜꯗ ꯐꯣꯀꯁ ꯇꯧꯕ, ꯑꯃꯅ ꯒ꯭ꯔꯨꯞꯇ ꯐꯣꯀꯁ ꯇꯧꯕꯀꯣ꯫ ꯑꯗꯨꯒ usually used when the group has three or more than three ꯀꯣ꯫ ꯍꯥꯏꯕꯗꯤ ꯀꯩꯅꯣ ꯍꯥꯏꯕꯗ, ꯑꯩꯈꯣꯏꯒꯤ ꯃꯤ ꯑꯣꯏꯔꯣ, ꯊꯤꯡꯁ ꯑꯣꯏꯔꯣꯀꯣ, ꯍꯥꯏꯕꯗꯤ ꯑꯩꯈꯣꯏꯒꯤ ꯇꯨ, ꯍꯥꯏꯕꯗꯤ ꯊ꯭ꯔꯤ ꯁꯤꯗꯩꯁꯤꯗꯀꯣ, ꯃꯤ ꯑꯍꯨꯝ ꯑꯣꯏꯕ ꯌꯥꯏ, ꯅꯠꯇ꯭ꯔꯒꯅ ꯑꯣꯔ 3 ꯄ꯭ꯂꯁ ꯑꯣꯏꯕ ꯌꯥꯏ ꯍꯥꯏꯕꯀꯣ꯫ ꯀꯩꯅꯣꯒꯤꯅ ꯃꯤ ꯑꯅꯤ ꯅꯠꯇ꯭ꯔꯒꯅ ꯃꯤ ꯑꯅꯤꯗꯒꯤ ꯍꯦꯟꯕ ꯍꯥꯏꯕꯅꯦꯕꯀꯣ꯫ Two or more than two ꯍꯥꯏꯕꯅꯦꯕꯀꯣ꯫ ꯁꯤꯗꯅ ꯑꯃꯨꯛ three or more than three ꯍꯥꯏꯕ ꯀꯣ꯫ ꯑꯩꯈꯣꯏꯒꯤꯀꯣ꯫ ꯑꯗꯨꯒ ꯅꯦꯛꯁꯇ ꯃꯥꯒꯤ ꯄꯣꯏꯟ ꯈꯔ ꯍꯥꯏꯔꯝꯁꯤꯀꯣ꯫ ꯃꯕꯥꯅꯤꯒꯤ ꯄꯣꯏꯟ, ꯑꯍꯥꯟꯕꯒꯤ ꯏꯆꯀꯤ ꯍꯥꯏꯈ꯭ꯔꯦꯀꯣ꯫ ꯑꯦꯕ꯭ꯔꯤꯒꯤꯗꯅ ꯑꯩꯈꯣꯏꯒꯤ "Every student is present today" ꯍꯥꯏꯀꯣ꯫ ꯑꯦꯕ꯭ꯔꯤ ꯀꯣ, ꯑꯦꯕ꯭ꯔꯤꯒꯤ ꯀꯩꯅꯣꯗꯁꯨ ꯃꯥꯁꯨ ꯉꯁꯥꯏ ꯍꯥꯏꯈ꯭ꯔꯦꯀꯣ꯫ ꯁ꯭ꯇꯨꯗꯦꯟ ꯍꯥꯏꯕꯁꯦ ꯁꯤꯗ ꯀꯩꯅꯣꯅꯤꯀꯣ꯫ ꯑꯩꯈꯣꯏ ꯀꯩꯅꯣ ꯍꯥꯏꯕ ꯃꯇꯝꯗ ꯁ꯭ꯇꯨꯗꯦꯟ ꯍꯥꯏꯕꯗꯤ ꯑꯩꯈꯣꯏꯒꯤ ꯁꯤꯡꯒꯨꯂꯔ ꯅꯥꯎꯟꯅꯤꯀꯣ꯫ ꯑꯗꯨꯒ ꯏꯁ ꯍꯥꯏꯕꯁꯨ ꯀꯩꯅꯣ? ꯑꯩꯈꯣꯏ ꯁꯤꯡꯒꯨꯂꯔ ꯚꯔꯕꯅꯤ꯫ ꯑꯗꯨꯅ ꯃꯥꯏ ꯐꯣꯔꯃꯨꯂꯥ ꯃꯈꯥ ꯇꯥꯕ ꯄꯤꯔꯛꯀꯦꯀꯣ꯫ "ꯏꯁ ꯄ꯭ꯔꯖꯦꯟ ꯇꯨꯗꯦ" ꯍꯥꯏꯕꯅꯤꯀꯣ꯫ ꯁꯤꯗꯩꯁꯤꯗ ꯑꯦꯕ꯭ꯔꯤ ꯁ꯭ꯇꯨꯗꯦꯟ ꯍꯥꯏꯕꯁꯦ ꯑꯩꯈꯣꯏꯒꯤ ꯁ꯭ꯀꯨꯜꯗꯨꯒꯤ ꯀꯩꯗꯧꯕ, ꯑꯩꯈꯣꯏ ꯀ꯭ꯂꯥꯁ 1, 2, 3, 4, 5, 6 ꯄꯥꯔꯇꯤꯀꯨꯂꯔ ꯑꯩꯈꯣꯏ ꯄꯤꯔꯝꯗꯦꯕꯀꯣ꯫ ꯃꯣꯔ ꯗꯦꯟ ꯊ꯭ꯔꯤ ꯑꯣꯏꯔꯝꯕ ꯌꯥꯏꯑꯕꯀꯣ꯫ ꯑꯗꯨꯒ next, "He goes to the coaching every morning" ꯍꯥꯏꯕꯅꯦꯕꯀꯣ꯫ ꯁꯤꯗꯩꯁꯤꯗ ꯑꯩꯈꯣꯏꯒꯤ "He goes to the coaching", ꯀꯣꯆꯤꯡꯁꯦ ꯀꯩꯅꯣ? ꯀꯣꯆꯤꯡꯁꯦ ꯀꯩ, ꯑꯩꯈꯣꯏꯒꯤ ꯁꯤꯗꯩꯁꯤꯗ ꯑꯩꯈꯣꯏꯒꯤ ꯀꯩꯅꯣ ꯁꯤꯖꯤꯟꯅꯩꯀꯣ, ꯁꯤꯡꯒꯨꯂꯔ ꯅꯥꯎꯟꯅꯦꯕꯀꯣ꯫ ꯑꯗꯨꯒ ꯑꯦꯕ꯭ꯔꯤ ꯃꯣꯔꯅꯤꯡ ꯍꯥꯏꯕꯅꯦꯕꯀꯣ꯫ ꯃꯣꯔꯅꯤꯡꯁꯤꯅ ꯑꯣꯕꯖꯦꯛ ꯑꯣꯏꯅ ꯁꯤꯖꯤꯟꯅꯔꯦꯀꯣ꯫ ꯑꯦꯕ꯭ꯔꯤ ꯃꯣꯔꯅꯤꯡ ꯀꯣ, ꯅꯠꯇꯦ, ꯀꯩꯅꯣꯅꯦ, ꯁꯣꯔꯤ, ꯁꯣꯔꯤ, ꯁꯤꯒꯤ ꯃꯣꯔꯅꯤꯡꯁꯤꯅ ꯀꯩꯅꯣꯅꯦ, ꯍꯣꯏ ꯀꯣ꯫ ꯑꯗꯨꯒ ꯑꯦꯕ꯭ꯔꯤ ꯃꯣꯔꯅꯤꯡ ꯍꯥꯏꯕꯅꯦꯕ꯫ ꯃꯥ ꯅꯨꯡꯇꯤ ꯈꯨꯗꯤꯡꯒꯤ ꯀꯩꯗꯧꯕ, ꯑꯌꯨꯛ ꯉꯟꯇꯥ, ꯅꯨꯡꯇꯤꯒꯤ ꯑꯌꯨꯛ, ꯑꯩꯈꯣꯏꯒꯤ ꯃꯣꯔꯅꯤꯡꯗ ꯃꯥꯁꯦ ꯀꯣꯆꯤꯡ ꯆꯠꯂꯦ ꯍꯥꯏꯕꯅꯦꯕꯀꯣ꯫ ꯁꯨꯃꯥꯏꯅ꯫ ꯑꯗꯒꯤꯗꯤ "Every house on the street is painted white" ꯀꯣ꯫ ꯍꯥꯏꯕꯗꯤ ꯀꯩꯗꯧꯕ, ꯑꯩꯈꯣꯏꯒꯤ ꯂꯝꯕꯤꯗ, ꯑꯩꯈꯣꯏꯒꯤ ꯂꯝꯕꯤꯒꯤ ꯃꯇꯥꯏꯗ ꯂꯩꯔꯤꯕ ꯌꯨꯝꯁꯤꯡꯁꯦ, ꯑꯁꯤꯒꯤ ꯀꯂꯔꯁꯤꯡꯁꯦ ꯋꯥꯏꯠ ꯂꯣꯏꯅ ꯑꯣꯏ ꯍꯥꯏꯕꯅꯦꯕꯀꯣ꯫ ꯑꯗꯨꯅ ꯌꯨꯝ ꯑꯃꯅꯤ ꯈꯤꯇꯪ ꯍꯥꯏꯕ ꯅꯠꯇꯦꯕ, ꯁꯤꯗ ꯑꯦꯕ꯭ꯔꯤ ꯍꯥꯎꯁ ꯍꯥꯏꯕꯗꯤ ꯑꯩꯈꯣꯏꯒꯤ ꯌꯨꯝꯗꯣ ꯀꯩꯗꯧꯕ? ꯑꯍꯨꯝꯗ ꯍꯦꯜꯂꯝꯒꯗꯣꯏꯅꯦꯕ꯫ ꯑꯍꯨꯝ, ꯃꯔꯤ, ꯃꯉꯥ, ꯇꯔꯨꯛ, ꯇꯔꯦꯠ ꯀꯣ, ꯑꯗꯨꯒꯨꯝꯕ ꯑꯗꯨꯃꯥꯏꯅ ꯀꯣ꯫ ꯑꯁꯤꯗꯩꯗ ꯑꯩꯈꯣꯏꯅ ꯍꯦꯛ ꯍꯦꯛ ꯊꯦꯡꯅꯕ ꯀꯃꯟ ꯃꯤꯁꯇꯦꯛ ꯈꯤꯇꯪ ꯀꯩꯅꯣ ꯇꯧꯁꯤꯀꯣ꯫ Every is not used for two things ꯀꯣ꯫ ꯑꯩꯈꯣꯏꯅ ꯈꯪꯒꯗꯕꯁꯦ, ꯑꯦꯕ꯭ꯔꯤ ꯍꯥꯏꯕꯁꯦ, ꯑꯦꯕ꯭ꯔꯤ ꯍꯥꯏꯕ ꯋꯥꯍꯩꯁꯦ ꯑꯩꯈꯣꯏꯅ ꯇꯨ ꯊꯤꯡꯁꯇꯀꯣ, ꯍꯥꯏꯗꯤ ꯉꯁꯥꯏ ꯑꯩꯅ ꯍꯥꯏꯈ꯭ꯔꯦ, ꯃꯥꯗꯤ three or more than threeꯅꯦꯕ꯫ More than threeꯅꯦꯕꯀꯣ, more than three person or thingsꯇ ꯁꯤꯖꯤꯟꯅꯩꯕꯀꯣ꯫ ꯑꯗꯨꯒ ꯑꯦꯕ꯭ꯔꯤ ꯍꯥꯏꯕ ꯋꯥꯍꯩꯁꯦ, ꯋꯥꯔꯤ ꯑꯃꯗ, "Every of the two students passed the exam" ꯍꯥꯏꯀꯣ꯫ ꯁꯤꯁꯦ ꯂꯥꯜꯂꯤꯀꯣ꯫ "Every of the two students passed the exam" high. ꯁꯤ ꯏꯆꯅ ꯍꯥꯏꯒꯗꯕꯅꯤꯀꯣ꯫ ꯑꯗꯒꯤꯗꯤ ꯑꯃꯃꯨꯛ ꯌꯦꯡꯁꯤꯀꯣ꯫ ꯑꯩꯈꯣꯏꯒꯤ ꯑꯦꯕ꯭ꯔꯤ ꯀꯣ, ꯉꯥꯛꯇꯪ ꯌꯦꯡ ꯌꯥꯔꯦꯀꯣ꯫ ꯑꯝꯇ ꯑꯩꯒꯤꯁꯦ ꯐꯖꯅ ꯁꯦꯝꯗ ꯌꯥꯔꯣꯏ꯫ ꯁꯤ ꯂꯥꯏꯠ ꯊꯥꯟꯕ ꯌꯥꯗꯦꯅꯦ, ꯎꯗ ꯃꯥꯜꯂꯤꯅꯦ꯫ ꯂꯥꯏꯠ ꯊꯥꯟꯕ ꯌꯥꯗꯦ꯫ ꯑꯣꯀꯦ꯫ ꯑꯗꯨ ꯑꯣꯏꯔꯒꯁꯨ ꯑꯗꯨꯝ ꯀꯩꯅꯣ ꯇꯧꯔꯒꯦꯀꯣ꯫ ꯁꯤꯗ ꯌꯦꯡꯒꯦꯀꯣ꯫ ꯑꯁ, ꯌꯥꯝ ꯌꯥꯝꯃꯦ ꯀꯩꯅꯣ ꯇꯧꯗꯣꯏꯁꯦ꯫ ꯄꯨꯡ 2ꯃꯨꯛꯇꯤ ꯆꯪꯒꯅꯤ ꯉꯁꯤ ꯑꯃꯨꯛꯇꯪ ꯇꯥꯛꯄꯗꯀꯣ꯫ ꯀꯟꯅ ꯐꯖꯅ꯫ ꯑꯣꯀꯦ꯫ ꯁꯤꯁꯤꯗ ꯑꯩꯅ ꯑꯃ ꯄꯤꯔꯛꯀꯦꯀꯣ꯫ ꯁꯨꯃꯥꯏꯅ ꯄꯤꯔꯒꯦ꯫ ꯁꯨꯃꯥꯏꯅ ꯄꯤꯔꯝꯃꯦꯀꯣ꯫ ꯑꯩꯈꯣꯏꯒꯤ ꯁꯤ ꯄꯦꯟꯁꯤꯜ ꯎꯗꯕ꯭ꯔꯥ, ꯎꯕ꯭ꯔꯥ ꯈꯪꯗꯦꯀꯣ꯫ ꯑꯥꯏ ꯀꯣ, have, I have a book ꯀꯣ, I have a book, I have a book in every hand ꯍꯥꯏꯕꯁꯦ, ꯁꯤꯁꯦ 2000 ꯀꯩꯅꯣꯗ ꯍꯪꯈꯤꯕ ꯀꯣꯏꯁꯟꯅꯤꯀꯣ꯫ 2024ꯒꯤ ꯀꯣꯏꯁꯟꯅꯤꯀꯣ꯫ 2024ꯒꯤ ꯑꯩꯈꯣꯏꯒꯤ CGLꯗ ꯍꯪꯈꯤꯕ ꯀꯣꯏꯁꯟꯅꯤ꯫ "I have a book in every hand" ꯍꯥꯏ ꯀꯣ꯫ ꯁꯤꯁꯦ ꯂꯥꯜꯂꯤꯀꯣ꯫ "I have a book in every hand" ꯍꯥꯏꯔꯒꯗꯤ ꯁꯤꯁꯦ ꯐꯖꯕ ꯋꯥꯠꯂꯤꯀꯣ꯫ ꯑꯩꯒꯤ ꯈꯨꯠ ꯑꯅꯤꯁꯤꯗ ꯂꯥꯏꯔꯤꯛ ꯀꯩꯅꯣ ꯇꯧꯋꯦ ꯍꯥꯏꯔꯒꯗꯤ, "I have a book in each hand" ꯍꯥꯏꯒꯗꯕꯅꯤꯀꯣ꯫ ꯁꯤꯁꯦ ꯑꯦꯕ꯭ꯔꯤꯁꯦ ꯀꯩꯗꯧꯕ? ꯂꯥꯜꯂꯦꯕ꯫ ꯑꯦꯕ꯭ꯔꯤꯁꯤꯒꯤ ꯃꯍꯨꯠꯇ ꯀꯩ ꯑꯣꯏꯒꯗꯕ? ꯏꯆ ꯑꯣꯏꯒꯗꯕ꯫ ꯑꯗꯨ ꯑꯣꯏꯔꯒꯗꯤ ꯆꯨꯝꯃꯦꯕ꯫ "I have a book in each hand" ꯀꯣ, ꯍꯥꯏꯕꯗꯤ ꯑꯩ ꯈꯨꯠ ꯑꯅꯤꯁꯤꯗ ꯂꯥꯏꯔꯤꯛ ꯑꯃꯃꯝ, ꯂꯥꯏꯔꯤꯛ ꯑꯃꯃꯝ ꯁꯨꯃꯥꯏꯅ ꯄꯥꯏ ꯍꯥꯏꯕꯅꯦ꯫ ꯑꯩꯈꯣꯏꯒꯤ ꯂꯥꯏꯔꯤꯛ ꯈꯔ, ꯂꯥꯏꯔꯤꯛ ꯀꯣ, "I have a book in" ꯑꯃꯃꯝ, "in each hand" ꯍꯥꯏꯒꯗꯕꯅꯦꯕꯀꯣ꯫ ꯑꯗꯨꯒ ꯌꯦꯡꯉꯁꯤꯀꯣ꯫ ꯑꯗꯨꯗꯤ ꯁꯤꯗ ꯑꯩꯅ ꯋꯥꯔꯗ ꯊꯥꯔ ꯊꯝꯃꯦ, ꯋꯥꯔꯗ ꯊꯥꯔ ꯊꯝꯃꯦ, ꯐꯣꯀꯁ, ꯑꯗꯨꯒ ꯌꯨꯁ ꯐꯣꯔ ꯑꯦꯛꯖꯥꯝꯄꯜ ꯀꯣ꯫ ꯁꯤꯗꯩꯁꯤꯗ ꯏꯆ ꯍꯥꯏꯕꯁꯦ ꯃꯥꯅ ꯐꯣꯀꯁ ꯇꯧꯔꯤꯁꯦ ꯀꯩꯗꯅꯣ ꯍꯥꯏꯕ ꯃꯇꯝꯗ ꯏꯟꯗꯤꯕꯤꯖꯨꯋꯦꯜꯗꯅꯦꯕꯀꯣ, ꯏꯟꯗꯤꯕꯤꯖꯨꯋꯦꯜꯗ꯫ ꯑꯗꯨꯒ ꯃꯥꯅ ꯍꯥꯏꯈ꯭ꯔꯦ ꯌꯨꯁ ꯐꯣꯔ ꯑꯩꯈꯣꯏꯒꯤ two or more than two person ꯀꯣ꯫ ꯑꯗꯣ ꯑꯦꯛꯖꯥꯝꯄꯜꯗ "Each boy has a pen" ꯀꯣ꯫ ꯏꯆ ꯕꯣꯏ, ꯏꯆ ꯍꯥꯏꯔꯒ ꯃꯇꯨꯡꯗ ꯕꯣꯏ ꯍꯥꯏꯕꯁꯦ ꯅꯨꯄꯥ ꯃꯆꯥ ꯑꯃꯅꯤ, ꯍꯦꯁ ꯑꯦ ꯄꯦꯟ ꯀꯣ, ꯁꯤꯡꯒꯨꯂꯔ ꯉꯥꯛꯇꯅꯤꯀꯣ꯫ ꯏꯆ ꯕꯣꯏ ꯍꯥꯏꯕꯁꯨ ꯁꯤꯡꯒꯨꯂꯔꯅꯤ, ꯍꯦꯁꯁꯨ ꯁꯤꯡꯒꯨꯂꯔꯅꯤ, ꯑꯦ ꯄꯦꯟ ꯀꯣ꯫ ꯑꯗꯨꯒ ꯑꯦꯕ꯭ꯔꯤꯒꯤꯁꯨ ꯃꯥꯁꯦ, ꯃꯥꯅ ꯐꯣꯀꯁ ꯇꯧꯔꯤꯁꯤꯅ ꯑꯃꯨꯛ ꯒ꯭ꯔꯨꯞꯇ ꯇꯧꯋꯤꯀꯣ꯫ ꯑꯗꯨꯒ ꯃꯥꯁꯦ ꯑꯩꯈꯣꯏꯒꯤ use for three or more than three persons ꯍꯥꯏꯕꯅꯦꯕꯀꯣ꯫ ꯑꯗꯨꯒ ꯑꯗꯨꯅꯅꯦ ꯉꯁꯥꯏ ꯑꯩꯈꯣꯏꯒꯤ "I have a book" ꯀꯣ, ꯏꯟ ꯑꯩꯈꯣꯏꯒꯤ ꯉꯁꯥꯏꯒꯤ ꯀꯩꯅꯣ, ꯑꯩꯈꯣꯏꯒꯤ, ꯁꯣꯔꯤ, ꯁꯤꯗꯕ, "Every of the two students" ꯍꯥꯏꯁꯦ, ꯇꯨ ꯁ꯭ꯇꯨꯗꯦꯟ, ꯇꯨ ꯍꯥꯏꯔꯝ ꯇꯥꯔꯒꯗꯤ ꯁꯤꯗꯩꯁꯤꯗ ꯑꯩꯈꯣꯏꯒꯤ ꯏꯆꯅ ꯂꯥꯛꯀꯅꯦꯕ꯫ ꯑꯩꯈꯣꯏꯒꯤ ꯑꯅꯤ ꯍꯥꯏꯇꯥꯔꯒꯗꯤ꯫ ꯑꯗꯨ ꯁꯤꯗ ꯊ꯭ꯔꯤꯒꯨꯝꯕ ꯑꯣꯏꯔꯝ ꯇꯥꯔꯒꯗꯤ ꯋꯥꯔꯤ ꯑꯃꯗ, ꯅꯠꯇ꯭ꯔꯒꯅ ꯃꯣꯔ ꯗꯦꯟ ꯊ꯭ꯔꯤ ꯀꯣ, ꯑꯗꯨꯃꯥꯏꯅ ꯁꯤꯖꯤꯟꯅꯩꯀꯣ꯫ ꯂꯥꯛꯑꯝ ꯇꯥꯔꯒꯗꯤ ꯑꯦꯕ꯭ꯔꯤ ꯁꯤꯖꯤꯟꯅꯔꯝꯕ ꯀꯩꯁꯨ ꯀꯥꯏꯗꯦꯕꯀꯣ꯫ ꯋꯦꯔꯦꯁ ꯏꯆꯅ ꯑꯩꯈꯣꯏꯅ ꯇꯨ ꯍꯥꯏꯇꯥꯔꯒꯗꯤ ꯀꯩꯗꯧꯕ? ꯇꯨ ꯍꯥꯏꯇꯥꯔꯒꯗꯤ ꯃꯥꯗꯤ ꯉꯁꯥꯏꯒꯤ ꯏꯆ ꯍꯥꯏꯕ ꯋꯥꯍꯩ, ꯁꯣꯔꯤ, ꯑꯦꯕ꯭ꯔꯤ ꯍꯥꯏꯕ ꯋꯥꯍꯩꯁꯤꯗꯤ three or more than three ꯍꯥꯏꯕꯅꯤ꯫ ꯁꯤꯗ ꯇꯨ ꯍꯥꯏꯔꯕꯅꯤꯅ ꯏꯆ ꯍꯥꯏꯅ ꯑꯗꯨꯝ ꯑꯩꯈꯣꯏ ꯅꯤꯡꯁꯤꯡꯕꯤꯔꯣꯕꯀꯣ꯫ ꯑꯗꯨꯒ ꯃꯥꯁꯦ ꯑꯩꯈꯣꯏꯒꯤ ꯑꯦꯕ꯭ꯔꯤꯒꯤ ꯑꯦꯛꯖꯥꯝꯄꯜꯗ "Every boy has a pen" ꯀꯣ, "Every boy has a pen" ꯀꯣ, ꯌꯥꯔꯦꯀꯣ꯫ ꯁꯤꯁꯨ ꯀꯩꯗꯧꯕ? ꯁꯤꯡꯒꯨꯂꯔ ꯉꯥꯛꯇꯅꯤꯀꯣ꯫ "ꯑꯦꯕ꯭ꯔꯤ ꯕꯣꯏ ꯍꯦꯁ" ꯍꯥꯏꯕꯁꯦ ꯍꯦꯞꯀꯤ ꯀꯩꯅꯣꯅꯤꯀꯣ, ꯍꯦꯞꯀꯤ ꯀꯩꯗꯧꯕ? ꯍꯦꯞꯀꯤ ꯄꯥꯁ ꯐꯣꯝꯅꯤꯀꯣ꯫ ꯑꯩ ꯁꯤꯁꯦ ꯄꯣꯁ ꯑꯃ ꯊꯝꯒꯦ, ꯑꯩ ꯀꯩꯅꯣ ꯇꯧꯔꯒ ꯌꯥꯗꯕ꯭ꯔꯥ? ꯑꯩ ꯂꯥꯏꯚꯁꯦ ꯉꯁꯤꯅ ꯑꯍꯥꯟꯕ ꯊꯥꯕꯅꯤ, ꯑꯗꯨꯅ ꯀꯥ ꯍꯦꯟꯅ ꯈꯪꯕ ꯋꯥꯠꯂꯤꯅꯦ꯫ Okay, okay. ꯃꯌꯥꯝ ꯋꯥꯔꯧꯕꯤꯕ ꯌꯥꯗꯦ꯫ ꯀꯣꯜ ꯂꯥꯛꯁꯟꯕꯀꯣ, ꯀꯣꯜ ꯂꯥꯛꯄꯒꯤꯅꯤꯀꯣ꯫ ꯑꯗꯨꯅ ꯑꯩꯈꯣꯏꯅ ꯁꯤꯗ ꯎꯗꯣꯏꯁꯦ, ꯏꯆ ꯑꯦꯟ ꯑꯦꯕ꯭ꯔꯤ ꯍꯥꯏꯕ ꯃꯇꯝꯗꯅꯦ, ꯑꯩꯈꯣꯏꯅ ꯀꯩꯗꯧꯕ ꯃꯇꯝꯗ, ꯏꯆ ꯍꯥꯏꯕ ꯋꯥꯍꯩꯁꯤꯅ ꯁꯤꯡꯒꯨꯂꯔꯗ ꯁꯤꯖꯤꯟꯅꯩ, ꯑꯦꯕ꯭ꯔꯤ ꯍꯥꯏꯕꯁꯤꯅ ꯑꯩꯈꯣꯏꯅ ꯐꯣꯀꯁ ꯇꯧꯔꯤꯁꯦ ꯑꯩꯈꯣꯏꯒꯤ ꯒ꯭ꯔꯨꯞꯇ ꯁꯤꯖꯤꯟꯅꯩꯌꯦꯕꯀꯣ, ꯒ꯭ꯔꯨꯞꯇꯀꯣ꯫ ꯑꯗꯨꯅ ꯃꯈꯥ ꯇꯥꯕꯗ ꯑꯃꯨꯛ ꯌꯦꯡꯉꯁꯤꯀꯣ꯫ ꯑꯩ ꯍꯥꯏꯔꯝꯃꯦꯀꯣ, ꯏꯆ ꯏꯟꯗꯤꯕꯤꯖꯨꯋꯦꯜ ꯀꯣ, ꯏꯆꯅ ꯏꯟꯗꯤꯕꯤꯖꯨꯋꯦꯜꯗ ꯐꯣꯀꯁ ꯇꯧꯋꯦꯕ꯫ ꯏꯆ ꯍꯥꯏꯕꯁꯤꯅ ꯀꯩꯗ ꯐꯣꯀꯁ ꯇꯧꯋꯦꯕ? ꯑꯩꯈꯣꯏꯒꯤ ꯏꯆ ꯍꯥꯏꯕ ꯋꯥꯍꯩꯁꯦ ꯑꯁꯤꯅ ꯏꯟꯗꯤꯕꯤꯖꯨꯋꯦꯜꯗ ꯐꯣꯀꯁ ꯇꯧꯋꯦꯕꯀꯣ꯫ ꯑꯗꯨꯒ ꯌꯨꯁ ꯐꯣꯔ ꯇꯨ, ꯑꯩꯈꯣꯏꯒꯤ two or more than two persons ꯀꯣ, ꯏꯆꯀꯤꯅꯤꯀꯣ ꯁꯤꯅ꯫ ꯑꯗꯨꯒ ꯐꯣꯀꯁ ꯑꯣꯟ ꯏꯟꯗꯤꯕꯤꯖꯨꯋꯦꯜ ꯃꯦꯝꯕꯔꯁ, ꯁꯤꯅ ꯏꯆꯀꯤꯅꯤ, ꯑꯦꯕ꯭ꯔꯤꯒꯤ ꯑꯃꯨꯛ ꯂꯥꯛꯀꯦꯀꯣ꯫ ꯑꯗꯨꯒ ꯐꯣꯂꯣꯠ ꯕꯥꯏ ꯁꯤꯡꯒꯨꯂꯔ ꯅꯥꯎꯟ ꯀꯣ, ꯁꯤꯁꯦ ꯏꯠꯁꯀꯤꯅꯤꯀꯣ꯫ ꯑꯗꯨꯒ then ꯃꯊꯪꯗ ꯑꯩꯈꯣꯏꯒꯤ ꯚꯔꯕ ꯏꯟ ꯁꯤꯡꯒꯨꯂꯔ ꯀꯣ, ꯁꯤ ꯂꯣꯏꯅꯃꯛ ꯌꯥꯎꯈ꯭ꯔꯦꯀꯣ꯫ ꯌꯦꯡꯁꯤꯀꯣ꯫ ꯑꯍꯥꯟꯕꯒꯤꯗ ꯏꯟꯗꯤꯕꯤꯖꯨꯋꯦꯜ ꯐꯣꯀꯁ ꯇꯧꯋꯦ ꯍꯥꯏꯕꯗꯨ ꯑꯩꯈꯣꯏ ꯌꯦꯡꯉꯁꯤꯀꯣ꯫ ꯑꯦꯅꯤ ꯑꯩꯈꯣꯏꯒꯤ it's ꯕꯣꯏ ꯍꯥꯏꯔꯁꯦꯕꯀꯣ꯫ ꯁꯤꯗ ꯑꯦꯛꯖꯥꯝꯄꯜ ꯑꯃ ꯄꯤꯔꯒꯦꯀꯣ꯫ "Each student is working hard" ꯍꯥꯏꯌꯦꯕꯀꯣ꯫ ꯏꯆ ꯁ꯭ꯇꯨꯗꯦꯟ ꯍꯥꯏꯕꯁꯦ ꯀꯩꯗꯧꯕ? ꯑꯩꯈꯣꯏꯒꯤ ꯁ꯭ꯇꯨꯗꯦꯟ ꯍꯥꯏꯕꯁꯦ ꯁꯤꯁꯦ ꯏꯟꯗꯤꯕꯤꯖꯨꯋꯦꯜ ꯑꯃꯈꯛꯅꯦꯕꯀꯣ꯫ ꯍꯥꯏꯔꯤꯕ ꯏꯟꯗꯤꯕꯤꯖꯨꯋꯦꯜꯁꯦ ꯃꯤ ꯑꯩꯈꯣꯏꯒꯤ ꯃꯥꯁꯦ ꯑꯅꯤ ꯑꯣꯏꯔꯝꯕ ꯌꯥꯏ, ꯅꯠꯇ꯭ꯔꯒ ꯑꯅꯤꯗ ꯍꯦꯜꯂꯝꯕ ꯌꯥꯏꯑꯕꯀꯣ꯫ ꯀꯣ, ꯑꯗꯨꯒ ꯐꯣꯀꯁ ꯑꯣꯟ ꯏꯟꯗꯤꯕꯤꯖꯨꯋꯦꯜ ꯍꯥꯏꯈ꯭ꯔꯦꯀꯣ, ꯑꯗꯨꯒ two or more than two ꯍꯥꯏꯈ꯭ꯔꯦ꯫ Then ꯑꯗꯒꯤꯗꯤ ꯐꯣꯂꯣꯗ ꯕꯥꯏ ꯁꯤꯡꯒꯨꯂꯔ ꯅꯥꯎꯟ ꯍꯥꯏꯀꯣ꯫ ꯁ꯭ꯇꯨꯗꯦꯟ ꯍꯥꯏꯕꯁꯤ ꯀꯩꯅꯣ ꯍꯥꯏꯕ ꯃꯇꯝꯗ, ꯁ꯭ꯇꯨꯗꯦꯟ ꯍꯥꯏꯕꯁꯦ ꯁꯤꯁꯦ ꯁꯤꯡꯒꯨꯂꯔ ꯅꯥꯎꯟꯅꯦꯕ, ꯁꯤꯡꯒꯨꯂꯔ ꯅꯥꯎꯟꯅꯤꯀꯣ꯫ ꯑꯗꯨꯒ ꯃꯊꯪꯗ ꯑꯃꯨꯛ ꯏꯁ ꯀꯣ, ꯏꯁ ꯀꯣ, ꯏꯁ ꯂꯥꯛꯑꯦ꯫ ꯏꯁꯁꯦ ꯑꯩꯈꯣꯏꯒꯤ ꯁꯤꯡꯒꯨꯂꯔ ꯚꯔꯕꯅꯦꯕ, ꯁꯤꯡꯒꯨꯂꯔ ꯚꯔꯕ ꯀꯣ꯫ ꯂꯥꯏꯛ ꯑꯩꯈꯣꯏꯒꯤ ꯁꯤ ꯂꯥꯛꯄ ꯌꯥꯏꯁꯤꯀꯣ, ꯏꯁ ꯑꯩꯈꯣꯏꯒꯤ ꯋꯥꯁ ꯀꯣ, ꯋꯥꯁ ꯂꯥꯛꯄ ꯌꯥꯏ, ꯑꯗꯒꯤꯗꯤ ꯏꯁ ꯂꯥꯛꯄ ꯌꯥꯏ, ꯍꯦꯁ ꯂꯥꯛꯄ ꯌꯥꯏꯀꯣ, ꯑꯗꯨꯃꯥꯏꯅꯀꯣ꯫ ꯃꯊꯪꯗ ꯑꯃꯨꯛ ꯌꯦꯡꯉꯁꯤꯀꯣ꯫ ꯑꯗꯨꯒ ꯑꯦꯕ꯭ꯔꯤꯒꯤ ꯑꯃꯨꯛ ꯌꯦꯡꯉꯁꯤꯀꯣ꯫ ꯑꯦꯕ꯭ꯔꯤꯗꯤ ꯀꯗꯥꯏꯗ ꯐꯣꯀꯁ ꯇꯧꯒꯦ ꯍꯥꯏꯕ ꯃꯇꯝꯗ, ꯑꯦꯕ꯭ꯔꯤꯗꯤ ꯒ꯭ꯔꯨꯞꯇ ꯐꯣꯀꯁ ꯇꯧꯋꯦꯕꯀꯣ, ꯒ꯭ꯔꯨꯞꯇ ꯐꯣꯀꯁ ꯇꯧꯏ꯫ ꯑꯗꯨꯒ use for three or more than three persons ꯍꯥꯏꯕꯅꯦꯕꯀꯣ꯫ ꯁꯤ ꯊ꯭ꯔꯤ ꯑꯣꯏꯒꯗꯕꯅꯤ꯫ Use for three or more than three persons or things ꯀꯣ꯫ ꯑꯗꯨꯒ focus on the group as a whole ꯀꯣ꯫ ꯑꯩꯈꯣꯏꯒꯤ ꯃꯥꯗꯤ ꯀꯩꯗꯧꯕ? ꯑꯩꯈꯣꯏꯒꯤ ꯒ꯭ꯔꯨꯞꯇ ꯐꯣꯀꯁ ꯇꯧꯋꯦꯕ, ꯑꯦꯁ ꯑꯦ ꯍꯣꯜ ꯀꯣ, ꯒ꯭ꯔꯨꯞ ꯑꯦꯁ ꯑꯦ ꯍꯣꯜ ꯀꯣ꯫ ꯁꯤ ꯏꯁꯤꯟꯕꯤꯍꯧꯀꯣ꯫ ꯑꯗꯒꯤꯗꯤ ꯐꯣꯂꯣꯗ ꯕꯥꯏ ꯁꯤꯡꯒꯨꯂꯔ ꯅꯥꯎꯟ, ꯃꯥꯁꯨ ꯁꯤꯡꯒꯨꯂꯔ ꯅꯥꯎꯟꯅ ꯐꯣꯂꯣ ꯇꯧꯏꯀꯣ꯫ ꯑꯗꯒꯤꯗꯤ ꯚꯔꯕꯁꯨ ꯁꯤꯡꯒꯨꯂꯔ ꯑꯣꯏꯔꯛꯀꯅꯤ꯫ ꯃꯥꯒꯤ ꯚꯔꯕꯁꯨ ꯀꯩꯗꯧꯕ? ꯃꯥꯒꯤ ꯚꯔꯕꯁꯤꯁꯨ ꯀꯩꯗꯧꯔꯦ? ꯁꯤꯡꯒꯨꯂꯔ ꯑꯣꯏꯔꯦꯀꯣ꯫ ꯌꯦꯡꯉꯁꯤꯀꯣ ꯑꯗꯨꯗꯤꯀꯣ꯫ ꯑꯦꯕ꯭ꯔꯤ ꯁ꯭ꯇꯨꯗꯦꯟ ꯀꯣ, ꯅꯠꯇ꯭ꯔꯒꯅ ꯑꯦꯕ꯭ꯔꯤ ꯕꯣꯏ ꯀꯣ, ꯍꯥꯏꯔꯤꯕꯁꯤꯡꯁꯦ ꯁ꯭ꯇꯨꯗꯦꯟꯁꯨ ꯕꯣꯏꯁꯨ ꯀꯩꯗꯧꯏ ꯍꯥꯏꯕꯁꯦ ꯁꯤꯡꯒꯨꯂꯔ ꯅꯥꯎꯟ ꯉꯥꯛꯇꯅꯤꯀꯣ꯫ ꯑꯗꯨꯒ ꯁꯤꯡꯒꯨꯂꯔ ꯅꯥꯎꯟꯁꯦ ꯚꯔꯕ ꯑꯃꯅ ꯏꯟꯅꯔꯛꯑꯦꯀꯣ꯫ ꯏꯁ ꯀꯣ, ꯁꯤꯗꯅ ꯍꯦꯁ ꯀꯣ꯫ ꯑꯗꯨꯒ ꯍꯥꯏꯔꯤꯕ ꯚꯔꯕꯁꯤꯡꯁꯦ ꯏꯁ, ꯍꯦꯁ ꯂꯥꯛꯀꯅꯤ ꯍꯥꯏꯕꯅꯤꯀꯣ꯫ ꯑꯗꯨꯒ ꯃꯥꯒꯤ ꯐꯣꯔꯃꯨꯂꯥꯁꯦ every plus singular noun plus singular verb ꯀꯣ꯫ ꯑꯗꯨꯒ ꯏꯠꯁꯀꯤꯅ it's plus singular noun ꯀꯣ, singular noun, singular noun plus singular verb, singular verb. ꯁꯤꯅ ꯀꯩꯒꯤꯅꯣ ꯍꯥꯏꯕꯗ ꯏꯠꯁꯀꯤꯅꯤꯀꯣ, ꯑꯃꯅ ꯏꯠꯁꯀꯤꯅꯤ, ꯑꯃꯅ ꯑꯦꯕ꯭ꯔꯤꯒꯤꯅꯤꯀꯣ꯫ ꯆꯞ ꯃꯥꯟꯅꯩꯀꯣ ꯑꯅꯤꯃꯛꯀꯣ, ꯑꯅꯤꯃꯛ ꯆꯞ ꯃꯥꯟꯅꯩ꯫ ꯑꯗꯨꯒ ꯑꯩꯈꯣꯏꯅ ꯀꯩꯗꯧꯕ? ꯑꯦꯕꯁꯇ꯭ꯔꯦꯛ ꯅꯥꯎꯟ ꯑꯩꯈꯣꯏꯅ ꯉꯁꯥꯏ ꯑꯩꯈꯣꯏꯅ ꯇꯧꯔꯤꯁꯤꯅ ꯁꯤꯡꯒꯨꯂꯔ ꯅꯥꯎꯟꯒꯤꯅꯤꯀꯣ, ꯁꯤꯡꯒꯨꯂꯔ ꯅꯥꯎꯟꯗꯅꯤꯀꯣ꯫ ꯑꯗꯣ when the noun is ꯀꯩꯗꯧꯔꯝꯕ? When the noun is abstract ꯅꯥꯎꯟꯒꯨꯝꯕ ꯑꯣꯏꯔꯝꯃꯕꯀꯣ, abstract noun like ꯑꯩꯈꯣꯏꯒꯤ ꯑꯦꯕꯁꯇ꯭ꯔꯦꯛ ꯅꯥꯎꯟ ꯍꯥꯏꯗꯤ, ꯑꯦꯕꯁꯇ꯭ꯔꯦꯛ ꯍꯥꯏꯗꯤ ꯀꯩꯅꯣ ꯍꯥꯏꯕ ꯃꯇꯝꯗ ꯑꯩꯈꯣꯏꯅ ꯀꯩꯗꯧꯕ? ꯊꯦꯡꯕꯁꯨ ꯌꯥꯗꯕ, ꯑꯗꯒꯤꯗꯤ ꯑꯩꯈꯣꯏꯅ ꯃꯤꯠꯅꯁꯨ ꯎꯕ ꯉꯝꯗꯕ ꯀꯣ, ꯑꯗꯒꯤꯗꯤ ꯑꯩꯈꯣꯏꯅ ꯄꯥꯏꯔꯒ ꯐꯤꯖꯤꯀꯦꯜꯂꯤ ꯑꯩꯈꯣꯏꯅ ꯄꯥꯏꯕꯁꯨ ꯌꯥꯗꯕꯀꯣ, ꯖꯁ ꯑꯩꯈꯣꯏꯅ ꯐꯤꯜ ꯇꯧꯕꯗꯤ ꯌꯥꯕꯀꯣ, ꯂꯥꯏꯛ ꯑꯩꯈꯣꯏꯒꯤ ꯀꯩꯅꯣ ꯇꯧꯕꯀꯣ, ꯂꯚ, ꯑꯗꯒꯤ ꯂꯥꯐꯇꯔ, ꯑꯗꯒꯤꯗꯤ ꯄꯣꯚꯔꯇꯤ ꯀꯣ, ꯑꯗꯒꯤ ꯔꯤꯖꯟ ꯀꯣ, ꯍꯥꯏꯔꯤꯕꯁꯤꯡꯁꯦ, ꯂꯚ, ꯅꯨꯡꯁꯤꯕꯀꯣ, ꯂꯥꯐꯇꯔ ꯀꯣ, ꯑꯗꯒꯤ ꯅꯣꯛꯄꯀꯣ, ꯑꯩꯈꯣꯏꯒꯤ ꯄꯣꯚꯔꯇꯤ ꯀꯣ, ꯂꯥꯏꯔꯕ, ꯑꯗꯒꯤ ꯔꯤꯖꯟ ꯀꯣ, ꯃꯔꯝ ꯀꯣ, ꯍꯥꯏꯔꯤꯕꯁꯤꯡꯁꯤ ꯀꯩꯗꯧꯋꯦ ꯍꯥꯏꯕ ꯃꯇꯝꯗ ꯑꯩꯈꯣꯏꯒꯤ ꯑꯦꯕꯁꯇ꯭ꯔꯦꯛ ꯅꯥꯎꯟꯒꯤ ꯑꯦꯛꯖꯥꯝꯄꯜ ꯉꯥꯛꯇꯅꯦꯕꯀꯣ꯫ ꯑꯗꯨꯒ ꯑꯦꯕꯁꯇ꯭ꯔꯦꯛ ꯅꯥꯎꯟꯁꯦ ꯑꯩꯈꯣꯏꯒꯤ ꯏꯠꯁꯇꯗꯤ ꯑꯦꯕꯁꯇ꯭ꯔꯦꯛ ꯅꯥꯎꯟ ꯂꯥꯛꯑꯣꯏꯕꯀꯣ꯫ ꯏꯠꯁ ꯍꯥꯏꯕ ꯋꯥꯍꯩꯁꯤꯗꯗꯤ ꯑꯦꯕꯁꯇ꯭ꯔꯦꯛ ꯅꯥꯎꯟ ꯂꯥꯛꯑꯣꯏ, ꯑꯗꯨꯒ ꯑꯦꯕ꯭ꯔꯤ ꯍꯥꯏꯕ ꯋꯥꯍꯩꯗꯗꯤ ꯑꯦꯕꯁꯇ꯭ꯔꯦꯛ ꯅꯥꯎꯟꯁꯦ ꯑꯦꯕ꯭ꯔꯤ ꯍꯥꯏꯕ ꯋꯥꯍꯩꯗꯗꯤ ꯁꯤꯖꯤꯟꯅꯒꯅꯦꯕꯀꯣ꯫ ꯈꯨꯗꯝ ꯑꯣꯏꯅ ꯑꯦꯛꯖꯥꯝꯄꯜ ꯑꯃ ꯌꯦꯡꯁꯤꯀꯣ꯫ "I have every reason" ꯀꯣ, "to be happy" ꯀꯣ꯫ ꯁꯤꯗꯩꯁꯤꯗ "I have its reason to be happy" ꯍꯥꯏꯕ ꯌꯥꯗꯦꯕꯀꯣ꯫ ꯍꯥꯏꯕꯗꯤ "I have its reason to be happy" ꯍꯥꯏꯕꯁꯦ, ꯑꯁꯤꯁꯦ ꯋꯥꯍꯟꯊꯣꯛ ꯌꯥꯎꯗꯦꯕꯀꯣ꯫ ꯍꯥꯏꯕꯗꯤ ꯑꯩꯈꯣꯏꯒꯤ ꯁ꯭ꯇꯦꯟꯗꯔꯠ ꯏꯪꯂꯤꯁ ꯑꯣꯏꯗꯦꯕꯀꯣ꯫ ꯑꯗꯨꯅ "I have every" ꯀꯣ, ꯑꯦꯕ꯭ꯔꯤ ꯁꯤꯖꯤꯟꯅꯔꯛꯀꯗꯕ꯫ ꯃꯔꯝꯗꯤ ꯁꯤꯗꯩꯁꯤꯗ ꯊꯪꯅꯔꯤꯕ ꯔꯤꯖꯟ ꯍꯥꯏꯕꯁꯦ, ꯔꯤꯖꯟꯁꯦ ꯀꯩꯅꯣ ꯍꯥꯏꯕ ꯃꯇꯝꯗ ꯁꯤꯁꯦ ꯑꯦꯕꯁꯇ꯭ꯔꯦꯛ ꯅꯥꯎꯟꯅꯦꯕ꯫ ꯑꯦꯕꯁꯇ꯭ꯔꯦꯛ ꯅꯥꯎꯟ ꯑꯣꯏꯕꯒꯤ ꯑꯩꯈꯣꯏꯅ ꯀꯩꯗꯧꯕ? ꯑꯩꯈꯣꯏꯅ ꯁꯤꯗꯩꯁꯤꯗ ꯑꯣꯜꯋꯦꯁ ꯏꯆ ꯑꯣꯔ ꯑꯦꯕ꯭ꯔꯤꯁꯦ ꯑꯁꯤꯗ ꯑꯩꯈꯣꯏꯅ ꯑꯦꯕ꯭ꯔꯤ ꯍꯥꯏꯕ ꯋꯥꯍꯩ ꯁꯤꯖꯤꯟꯅꯒꯅꯦꯕꯀꯣ꯫ ꯑꯗꯨꯒ ꯋꯦꯟ ꯑꯩꯈꯣꯏ ꯏꯠꯁꯦ ꯄ꯭ꯔꯅꯥꯎꯟꯗ ꯑꯩꯈꯣꯏꯅ ꯄ꯭ꯔꯅꯥꯎꯟ ꯑꯣꯏꯅ ꯁꯤꯖꯤꯟꯅꯕꯁꯨ ꯌꯥꯏ, ꯑꯩꯈꯣꯏꯒꯤ ꯑꯦꯗꯖꯦꯛꯇꯤꯞ ꯑꯣꯏꯅ ꯁꯤꯖꯤꯟꯅꯕꯁꯨ ꯌꯥꯏꯀꯣ꯫ ꯄ꯭ꯔꯅꯥꯎꯟ ꯍꯥꯏꯕꯗꯤ ꯀꯩꯅꯣ? Used to place of a noun ꯀꯣ꯫ ꯍꯥꯏꯕꯗꯤ ꯅꯥꯎꯟꯒꯤ ꯃꯍꯨꯠ ꯁꯤꯟꯕꯗ ꯑꯩꯈꯣꯏꯅ ꯀꯩꯗꯧꯋꯦ ꯍꯥꯏꯕ ꯃꯇꯝꯗ ꯑꯩꯈꯣꯏꯅ ꯄ꯭ꯔꯅꯥꯎꯟ ꯍꯥꯏꯔ ꯈꯪꯅꯩ꯫ ꯑꯦꯗꯖꯦꯛꯇꯤꯞ ꯍꯥꯏꯔꯒꯗꯤ ꯗꯦꯁꯀ꯭ꯔꯥꯏꯕ ꯑꯕꯥꯎꯠ ꯑꯦ ꯅꯥꯎꯟ ꯀꯣ꯫ ꯑꯩꯈꯣꯏꯒꯤ ꯅꯥꯎꯟꯒꯤ ꯑꯩꯈꯣꯏꯒꯤ ꯀꯩꯅꯣ ꯃꯔꯝꯗ ꯑꯩꯈꯣꯏꯒꯤ ꯇꯦꯜꯁ ꯑꯕꯥꯎꯠ ꯑꯦ ꯅꯥꯎꯟ ꯀꯣ, tell about a noun or describes about a ꯅꯥꯎꯟꯗꯣ ꯑꯗꯨꯕꯨ ꯑꯩꯈꯣꯏꯅ ꯑꯦꯗꯖꯦꯛꯇꯤꯞ ꯍꯥꯏꯔ ꯈꯪꯅꯩꯀꯣ꯫ ꯑꯗꯨꯅ ꯁꯤꯗ ꯌꯦꯡꯉꯁꯤꯀꯣ꯫ ꯑꯩꯈꯣꯏꯒꯤ ꯁꯤꯗ ꯑꯩꯈꯣꯏꯒꯤ ꯏꯠꯁꯦ ꯑꯩꯈꯣꯏꯒꯤ ꯄ꯭ꯔꯅꯥꯎꯟ ꯑꯣꯏꯔꯦꯀꯣ꯫ Of the students is working very hard ꯀꯣ꯫ ꯁꯤꯗꯩꯁꯤꯗ ꯐꯣꯔꯃꯨꯂꯥ ꯑꯃ ꯂꯩꯔꯦꯀꯣ꯫ ꯏꯆ ꯑꯣꯐ the ꯍꯥꯏꯔꯒ ꯄ꯭ꯂꯁ ꯑꯩꯈꯣꯏꯒꯤ ꯄ꯭ꯂꯨꯔꯦꯜ ꯅꯥꯎꯟ ꯂꯥꯛꯀꯅꯤꯀꯣ꯫ ꯂꯥꯏꯛ ꯁ꯭ꯇꯨꯗꯦꯟꯠꯁ ꯍꯥꯏꯕꯁꯦ ꯀꯩꯅꯣ ꯍꯥꯏꯕ ꯃꯇꯝꯗ ꯁ꯭ꯇꯨꯗꯦꯟꯠꯁ ꯍꯥꯏꯕꯁꯦ ꯄ꯭ꯂꯨꯔꯦꯜ ꯅꯥꯎꯟꯅꯦꯕ, ꯄ꯭ꯂꯨꯔꯦꯜ ꯅꯥꯎꯟꯅꯦꯕꯀꯣ꯫ ꯑꯗꯨꯒ ꯄ꯭ꯂꯁ ꯁꯤꯡꯒꯨꯂꯔ ꯚꯔꯕ ꯑꯃꯨꯛ ꯂꯥꯛꯀꯅꯤꯀꯣ꯫ ꯑꯗꯨꯒ ꯏꯚꯟ ꯑꯩꯈꯣꯏ ꯁꯤꯗꯩꯁꯤꯗꯀꯣ, ꯏꯆ ꯑꯣꯐ the employees ꯀꯥꯏ ꯍꯥꯏꯔꯒꯁꯨꯀꯣ, each of the employees is working very hard ꯍꯥꯏꯔꯒꯁꯨ, ꯏꯝꯄ꯭ꯂꯣꯌꯤꯁ ꯍꯥꯏꯇꯥꯔꯒꯁꯨ ꯁꯤꯗꯩꯁꯤꯗ ꯑꯩꯈꯣꯏꯒꯤ ꯁꯨꯃꯥꯏꯅ ꯍꯥꯏꯔꯝꯃꯤ, ꯏꯆ ꯑꯣꯐ the staffs ꯍꯥꯏꯔꯁꯨꯀꯣ, ꯏꯝꯄ꯭ꯂꯣꯌꯤꯁꯗ ꯑꯦꯁ ꯍꯥꯞꯄꯛꯀꯅꯦꯕꯀꯣ꯫ ꯏꯝꯄ꯭ꯂꯣꯌꯤꯁ ꯍꯥꯏꯔꯒ ꯁꯤꯗꯩꯁꯤꯗ ꯑꯥꯔ ꯂꯥꯛꯑꯣꯏ ꯍꯥꯏꯕ꯫ ꯁꯤꯗꯩꯁꯤꯗ ꯑꯥꯔ ꯂꯥꯛꯇꯥꯔꯒꯗꯤ ꯂꯥꯜꯂꯦꯕꯀꯣ꯫ ꯑꯗꯨꯅ ꯗ ꯀꯔꯦꯛ ꯑꯟꯁꯔ, ꯗ ꯀꯔꯦꯛ ꯑꯩꯈꯣꯏꯒꯤ ꯁ꯭ꯇ꯭ꯔꯛꯆꯔ will B ꯏꯁ ꯍꯥꯏꯕꯁꯤꯅꯦꯕꯀꯣ꯫ ꯏꯁ ꯑꯣꯏꯒꯗꯕ, ꯍꯥꯏꯕꯗꯤ ꯁꯤꯡꯒꯨꯂꯔ ꯚꯔꯕ ꯑꯣꯏꯒꯗꯕ꯫ ꯚꯔꯕ will B singular ꯀꯣ, ꯁꯤꯡꯒꯨꯂꯔ ꯚꯔꯕ ꯑꯣꯏꯒꯗꯕꯅꯦꯕ, ꯁꯤꯡꯒꯨꯂꯔ ꯚꯔꯕ ꯀꯣ꯫ ꯁꯨꯃꯥꯏꯅ, ꯑꯗꯨꯃꯥꯏꯅ ꯑꯩꯈꯣꯏ ꯋꯥꯔꯗ ꯈꯔ ꯂꯩ꯫ ꯋꯥꯔꯗꯁꯤꯡꯗꯨꯗꯤ ꯑꯩꯈꯣꯏꯒꯤ ꯏꯆ, ꯑꯦꯕ꯭ꯔꯤ, ꯏꯗꯔ, ꯅꯤꯗꯔ ꯀꯣ, ꯍꯥꯏꯔꯤꯕ ꯋꯥꯍꯩꯁꯤꯡꯁꯦ plus singular verb plus singular ꯑꯦꯗꯖꯦꯛꯇꯤꯞꯅꯦꯕꯀꯣ꯫ Singular adjective ꯍꯥꯏꯗꯤ ꯀꯩꯅꯣ ꯍꯥꯏꯕ ꯃꯇꯝꯗ, ꯑꯩꯈꯣꯏꯒꯤ ꯈꯔ ꯑꯩꯈꯣꯏ ꯍꯥꯏꯔꯛꯀꯦꯀꯣ, ꯍꯤꯁ ꯀꯣ, ꯍꯥꯔ ꯀꯣ, ꯑꯗꯨꯃꯥꯏꯅꯀꯣ꯫ ꯁꯨꯃꯥꯏꯅ ꯑꯩꯈꯣꯏꯒꯤ each student is preparing for their exam ꯍꯥꯏꯀꯣ꯫ ꯁꯤꯁꯦ ꯑꯩꯈꯣꯏꯒꯤ ꯑꯃꯦꯔꯤꯀꯟ ꯏꯪꯂꯤꯁꯀꯨꯝꯕꯗꯗꯤ ꯆꯨꯝꯃꯤꯀꯣ, ꯑꯗꯨꯕꯨ ꯑꯩꯈꯣꯏꯅ ꯁ꯭ꯇꯦꯟꯗꯔꯠ ꯏꯪꯂꯤꯁ ꯍꯥꯏꯅ ꯖꯦꯅꯔꯦꯜ ꯏꯪꯂꯤꯁ ꯍꯥꯏꯇꯥꯔꯦꯀꯣ, ꯑꯩꯈꯣꯏꯒꯤ ꯁ꯭ꯇꯦꯟꯗꯔꯠ ꯏꯪꯂꯤꯁꯇ ꯑꯩꯈꯣꯏꯒꯤ every student is preparing for their exam ꯍꯥꯏꯇꯥꯔꯒꯗꯤ ꯗꯤꯌꯔ ꯍꯥꯏꯕꯁꯦ ꯑꯁꯤꯁꯦ ꯂꯥꯜꯂꯦꯕꯀꯣ꯫ ꯑꯁꯤꯒꯤ ꯃꯍꯨꯠꯇ ꯑꯩꯈꯣꯏꯅ ꯍꯤꯁ ꯑꯣꯔ ꯍꯥꯔ ꯍꯥꯏꯕ ꯋꯥꯍꯩ ꯁꯤꯖꯤꯟꯅꯒꯗꯕꯅꯦꯕꯀꯣ꯫ ꯑꯗꯨꯅ each student is preparing for his or her exam ꯀꯣ, ꯍꯤꯁ ꯑꯦꯛꯖꯥꯝ ꯍꯥꯏꯔꯁꯤꯀꯣ꯫ Each student is preparing for her exam, his exam ꯀꯣ꯫ ꯑꯗꯨꯒ always remember the each, every, anybody, somebody, nobody, either, neither, no one ꯀꯣ꯫ ꯁꯤꯁꯦ ꯑꯩꯈꯣꯏꯒꯤ ꯁꯤꯡꯒꯨꯂꯔ ꯅꯥꯎꯟꯅ ꯏꯟꯅꯔꯛꯀꯅꯤꯀꯣ꯫ ꯁꯤꯡꯒꯨꯂꯔ ꯅꯥꯎꯟ ꯏꯟꯅꯔꯛꯀꯅꯤ, ꯄ꯭ꯂꯁ ꯁꯤꯡꯒꯨꯂꯔ ꯚꯔꯕ ꯂꯥꯛꯀꯅꯤ, ꯑꯗꯨꯒ ꯁꯤꯡꯒꯨꯂꯔ ꯄ꯭ꯔꯣꯅꯥꯎꯟ ꯑꯃ ꯂꯥꯛꯀꯅꯦꯕꯀꯣ꯫ ꯁꯝꯅ ꯍꯥꯏꯔꯀꯥꯟꯗ ꯁꯤꯗ ꯑꯣꯏꯔꯤꯁꯤꯅꯦꯕꯀꯣ꯫ ꯁꯤꯗꯩꯁꯤꯗ ꯏꯆ ꯍꯥꯏꯔꯦꯀꯣ꯫ ꯏꯆ ꯂꯩꯔꯦ꯫ ꯁ꯭ꯇꯨꯗꯦꯟꯁꯦ ꯀꯩꯅꯣ? ꯁꯤꯡꯒꯨꯂꯔ ꯀꯩꯅꯣ, ꯑꯩꯈꯣꯏꯒꯤ ꯁꯤꯡꯒꯨꯂꯔ ꯑꯩꯈꯣꯏꯒꯤ ꯅꯥꯎꯟꯅꯤꯀꯣ꯫ ꯁꯤꯡꯒꯨꯂꯔ ꯅꯥꯎꯟꯅꯤ ꯁꯤꯁꯦ꯫ ꯑꯗꯒꯤꯗꯤ ꯏꯁꯁꯨ ꯁꯤꯡꯒꯨꯂꯔ ꯚꯔꯕꯅꯤꯀꯣ꯫ ꯁꯤꯡꯒꯨꯂꯔ ꯚꯔꯕꯅꯤ ꯁꯤꯁꯨ ꯀꯣ꯫ ꯑꯗꯒꯤꯗꯤ ꯍꯤꯁ ꯑꯣꯔ ꯍꯥꯔ ꯍꯥꯏꯕꯁꯦ, ꯑꯁꯤꯗ ꯍꯤꯁꯁꯤꯅ ꯍꯥꯞꯆꯤꯜꯂꯁꯤꯀꯣ꯫ ꯍꯤꯁꯁꯦ ꯂꯧꯔꯁꯤ꯫ ꯍꯤꯁꯁꯦ ꯀꯩꯅꯣ ꯍꯥꯏꯕ ꯃꯇꯝꯗ, ꯍꯤꯁꯁꯦ ꯀꯩꯅꯣ, ꯁꯤꯡꯒꯨꯂꯔ ꯄ꯭ꯔꯣꯅꯥꯎꯟꯅꯦꯕꯀꯣ꯫ ꯁꯤꯡꯒꯨꯂꯔ ꯄ꯭ꯔꯣꯅꯥꯎꯟ ꯍꯥꯏꯇꯥꯔꯦꯀꯣ, ꯄꯤ꯫ ꯁꯤꯡꯒꯨꯂꯔ ꯄ꯭ꯔꯣꯅꯥꯎꯟꯅꯦꯕꯀꯣ꯫ ꯑꯗꯨꯅ ꯁꯤꯡꯒꯨꯂꯔ ꯄ꯭ꯔꯣꯅꯥꯎꯟ ꯍꯥꯏꯇꯥꯔꯒꯗꯤ ꯍꯤꯁ, ꯍꯥꯔ, ꯏꯠ ꯍꯥꯏꯕꯁꯦ ꯁꯤꯡꯒꯨꯂꯔ ꯄ꯭ꯔꯣꯅꯥꯎꯟꯅꯦꯕꯀꯣ꯫ ꯑꯗꯨꯅ each student is preparing for his ꯀꯣ, ꯁꯤ ꯁꯤꯖꯤꯟꯅ ꯌꯥꯕꯁꯦ ꯍꯤꯁ, ꯍꯥꯔ, ꯏꯠ ꯀꯣ, ꯑꯗꯨꯃꯥꯏꯅ ꯁꯤꯖꯤꯟꯅꯕ ꯌꯥꯏꯕ꯫ Each student is preparing for his, her ꯀꯣ, ꯍꯤꯁ ꯁꯤꯖꯤꯟꯅꯔꯁꯤꯀꯣ, ꯍꯥꯔ ꯑꯦꯛꯖꯥꯝ ꯍꯥꯏꯔꯁꯦꯕ꯫ ꯌꯥꯔꯦꯀꯣ꯫ ꯑꯗꯒꯤꯗꯤ ꯁꯨꯃꯥꯏꯅ ꯃꯣꯏ ꯄꯤꯔꯝꯕ ꯌꯥꯏꯀꯣ꯫ ꯁꯨꯃꯥꯏꯅ ꯑꯩꯈꯣꯏꯒꯤ ꯑꯦꯛꯖꯥꯝꯗꯗꯤ ꯁꯨꯃꯥꯏꯅ ꯄꯤꯔꯛꯀꯅꯤꯀꯣ꯫ ꯍꯤ ꯍꯦꯁ ꯍꯥꯏꯔꯒ ꯑꯦꯅ ꯁꯤꯗ ꯂꯥꯛꯀꯅꯤꯀꯣ꯫ ꯑꯗꯨꯒ ꯁꯣꯝꯗꯅ ꯁꯨꯃꯥꯏꯅ ꯑꯩ ꯆꯤꯟꯁꯤ ꯂꯥꯜꯂꯤꯀꯣ꯫ ꯑꯦꯗ ꯁꯨꯃꯥꯏꯅ ꯂꯥꯛꯀꯅꯤ꯫ ꯑꯦ ꯕꯨꯛ ꯍꯥꯏꯔꯦꯀꯣ꯫ ꯏꯟ ꯑꯦꯕ꯭ꯔꯤ ꯍꯦꯟ ꯍꯥꯏꯔꯦꯕꯀꯣ꯫ ꯑꯦ ꯕꯨꯛꯁꯤꯅ ꯕꯤ ꯑꯣꯏꯗꯣꯏꯅꯤ, ꯏꯟ ꯑꯦꯕ꯭ꯔꯤ ꯍꯦꯟꯁꯤꯅ ꯁꯤ ꯑꯣꯏꯗꯣꯏꯅꯦꯕꯀꯣ꯫ ꯅꯣ ꯏꯔꯔꯁꯤꯅ ꯗꯤ ꯑꯣꯏꯗꯣꯏꯅꯦꯕꯀꯣ꯫ ꯑꯗꯨ ꯂꯥꯜꯂꯤꯀꯣ꯫ ꯍꯥꯏꯕꯗꯤ ꯑꯩꯈꯣꯏꯒꯤ he has a book in every hand ꯍꯥꯏꯕꯁꯤ ꯂꯥꯜꯂꯤ꯫ He has a book in each hand ꯍꯥꯏꯒꯗꯕꯅꯦꯕꯀꯣ꯫ ꯁꯤꯗꯩꯁꯤ ꯀꯩ, ꯑꯦꯕ꯭ꯔꯤꯁꯦ ꯂꯥꯜꯂꯦꯕꯀꯣ꯫ ꯑꯗꯨꯗꯤ ꯀꯥꯏ ꯂꯥꯜꯂꯦ ꯍꯥꯏ ꯀꯥꯟꯗ, Cꯗ ꯂꯥꯜꯂꯦꯀꯣ꯫ ꯑꯟꯁꯔꯁꯦ Cꯗ ꯂꯩꯔꯦ꯫ ꯑꯟꯁꯔꯁꯦ Cꯗ ꯈꯣꯠꯄꯤꯔꯅꯤ ꯀꯣ꯫ ꯑꯗꯨꯒ ꯂꯥꯜꯂꯤꯁꯤ ꯀꯩꯒꯤꯅꯣ ꯍꯥꯏ ꯃꯇꯝꯗ, he has a book in, ꯑꯩꯈꯣꯏꯒꯤ ꯍꯦꯟ ꯍꯥꯏꯕꯁꯦ ꯈꯨꯠꯁꯦ ꯀꯌꯥ ꯄꯥꯟꯒꯦ? ꯑꯅꯤ ꯄꯥꯟꯗ꯭ꯔꯅꯦ? ꯑꯗꯨꯅ ꯑꯅꯤꯈꯛꯅꯤꯅ ꯑꯩꯈꯣꯏꯅ ꯁꯤꯗꯩꯁꯤꯗ ꯏꯠꯁ, ꯍꯥꯏꯕꯗꯤ ꯑꯦꯕ꯭ꯔꯤꯗꯤ ꯑꯍꯨꯝꯗꯩ ꯍꯧꯒꯗꯕꯅꯤ꯫ Use for three or more than three ꯍꯥꯏꯕꯅꯦꯕ꯫ ꯑꯗꯨꯅ ꯑꯦꯕ꯭ꯔꯤ ꯍꯥꯏꯕꯁꯦ ꯁꯤꯁꯦ ꯑꯦꯄ꯭ꯔꯣꯄ꯭ꯔꯤꯌꯦꯠ ꯑꯣꯏꯗꯦꯕꯀꯣ꯫ ꯑꯗꯨꯅ ꯏꯠꯁ ꯍꯥꯏꯒꯗꯕ꯫ ꯁꯤꯒꯤ ꯑꯦꯕ꯭ꯔꯤꯒꯤ ꯃꯍꯨꯠꯇ ꯀꯩꯗꯧꯒꯗꯕ? ꯏꯠꯁ ꯍꯥꯏꯕꯁꯤ ꯂꯥꯛꯀꯗꯕꯅꯦꯕꯀꯣ꯫ ꯃꯔꯝꯗꯤ, he has a book in each hand ꯍꯥꯏꯕꯗꯤ ꯉꯁꯥꯏ ꯑꯩꯅ ꯍꯥꯏꯈ꯭ꯔꯦꯀꯣ, ꯃꯥꯏ ꯃꯈꯨꯠꯇꯨꯗ, ꯑꯅꯤꯃꯛꯇꯨꯗ ꯑꯩꯈꯣꯏꯒꯤ ꯂꯥꯏꯔꯤꯛ ꯑꯃꯃꯝ ꯄꯥꯏ ꯍꯥꯏꯕꯅꯦꯕꯀꯣ꯫ ꯑꯩꯈꯣꯏꯒꯤ ꯔꯨꯜ ꯅꯝꯕꯔ 2ꯗ ꯍꯥꯏꯇꯥꯔꯦꯀꯣ, ꯔꯨꯜ ꯅꯝꯕꯔ 2ꯁꯦ ꯃꯔꯨ ꯌꯥꯝ ꯑꯣꯏꯀꯣ꯫ ꯕꯣꯠ ꯍꯥꯏꯕꯒ ꯑꯦꯟ ꯍꯥꯏꯕ ꯑꯩꯈꯣꯏ ꯁꯤꯗꯩꯁꯤꯗ ꯑꯩꯈꯣꯏ ꯀꯟꯁꯦꯞ ꯑꯍꯨꯝ, ꯀꯟꯁꯦꯞ ꯑꯅꯤ ꯑꯍꯨꯝꯃꯨꯛ ꯅꯩꯅꯒꯅꯤꯀꯣ꯫ ꯁꯤꯗꯩꯁꯤꯗ ꯑꯩꯈꯣꯏꯒꯤ ꯕꯣꯠ ꯍꯥꯏꯔꯦꯀꯣ, ꯕꯣꯠ ꯍꯥꯏꯕꯁꯤꯒ ꯑꯦꯟ ꯀꯣ, ꯕꯣꯠꯀ ꯑꯦꯟꯒ ꯀꯣ, ꯑꯦꯁ ꯋꯦꯜ ꯑꯦꯁꯁꯦ ꯑꯁꯤ ꯍꯥꯞꯄ ꯌꯥꯗꯦꯀꯣ꯫ ꯑꯦꯁ ꯋꯦꯜ ꯑꯦꯁ ꯍꯥꯏꯕꯁꯦ ꯃꯁꯤ ꯂꯥꯜꯂꯤꯀꯣ, ꯃꯁꯤ ꯑꯦꯟ ꯁꯤꯖꯤꯟꯅꯒꯗꯕꯅꯤ꯫ ꯕꯣꯠ ꯍꯥꯏꯅ ꯂꯥꯛꯇꯥꯔꯒꯗꯤ ꯑꯦꯟ ꯂꯥꯛꯀꯗꯣꯏꯅꯤ꯫ ꯈꯨꯗꯝ ꯑꯣꯏꯅ ꯑꯦꯛꯖꯥꯝꯄꯜ ꯌꯦꯡꯁꯤꯀꯣ, both Ram as well as ꯍꯥꯏꯔꯤꯁꯦ, as well as Shyam, both Ram as well as Shyam ꯀꯣ, ꯒꯣꯠ ꯄꯅꯤꯁ ꯍꯥꯏꯔꯁꯨ ꯍꯥꯏꯗꯤ ꯂꯥꯜꯂꯦꯕ ꯑꯗꯨꯗꯣꯀꯣ꯫ ꯀꯩ ꯍꯥꯏꯒꯗꯕ? ꯕꯣꯠ ꯔꯥꯝ ꯑꯦꯟ ꯁ꯭ꯌꯥꯝ ꯀꯣ, ꯑꯩꯈꯣꯏꯒꯤ ꯒꯦꯠ ꯁꯦꯂꯦꯛꯇꯦꯠ ꯍꯥꯏꯔꯁꯦꯕꯀꯣ꯫ ꯑꯗꯨꯃꯥꯏꯅ ꯑꯩꯈꯣꯏꯒꯤ ꯑꯗꯨ ꯑꯣꯏꯔꯒꯗꯤ ꯆꯨꯝꯃꯦꯕꯀꯣ꯫ ꯑꯗꯨꯒ ꯍꯥꯏꯕꯗꯤ ꯕꯣꯠ ꯍꯥꯏꯔꯒ ꯑꯦꯟ ꯂꯥꯛꯀꯗꯕꯅꯦꯕꯀꯣ꯫ ꯑꯗꯒꯤꯗꯤ ꯑꯅꯤꯁꯨꯕꯗ ꯑꯩꯈꯣꯏꯅ ꯅꯩꯅꯗꯣꯏꯁꯦ ꯀꯩꯅꯣ ꯍꯥꯏꯕ ꯃꯇꯝꯗ, ꯁꯨꯃꯥꯏꯅ ꯑꯩꯈꯣꯏꯒꯤ ꯃꯌꯥꯝ ꯂꯩꯔꯦꯀꯣ꯫ ꯑꯩꯈꯣꯏꯒꯤ ꯕꯣꯠ ꯀꯩꯅꯣ, ꯑꯩꯈꯣꯏꯒꯤ ꯁꯤꯗꯩ ꯑꯩ ꯀꯩꯅꯣ ꯁꯤꯟꯒꯅꯤꯀꯣ, ꯌꯦꯡꯉꯦꯀꯣ꯫ ꯄ꯭ꯔꯦꯛꯇꯤꯁꯁꯦ ꯃꯌꯥꯝ ꯇꯧꯒꯗꯕꯅꯦ꯫ ꯑꯗꯨꯗꯣ ꯑꯩ ꯇꯧꯖꯔꯛꯀꯦ ꯍꯥꯏꯀꯣ꯫ ꯑꯩꯈꯣꯏꯒꯤ ꯕꯣꯠ ꯍꯥꯏꯔꯒꯀꯣ, ꯑꯩꯈꯣꯏꯒꯤ ꯕꯣꯠꯁꯦ, ꯕꯣꯠ ꯀꯦꯃꯦꯁꯇ꯭ꯔꯤ ꯑꯦꯟ ꯐꯤꯖꯤꯛꯁ ꯀꯥꯏꯅ ꯍꯥꯏꯕ ꯌꯥꯏꯀꯣ꯫ ꯑꯩꯈꯣꯏꯒꯤ ꯀꯥꯏ ꯍꯥꯞꯁꯤꯒꯦ? ꯁꯤꯗꯩꯁꯤꯗ ꯍꯥꯞꯄꯒꯦꯕꯀꯣ꯫ ꯑꯦꯛꯖꯥꯝꯄꯜ ꯑꯃ ꯑꯣꯏꯍꯜꯂꯒꯦ꯫ Both chemistry Chemistry and physics. Physics ꯍꯥꯏꯕ ꯌꯥꯏꯕꯀꯣ꯫ ꯅꯠꯇꯕꯤꯗ both chemistry as well as physics ꯍꯥꯏꯕꯗꯤ ꯌꯥꯗꯦꯕꯀꯣ꯫ ꯁꯤꯗꯤ ꯆꯨꯝꯃꯦꯕꯀꯣ꯫ ꯑꯗꯨꯒ ꯑꯦꯁ ꯋꯦꯜ ꯑꯦꯁ ꯍꯥꯞꯄ ꯌꯥꯗꯦꯕꯀꯣ꯫ ꯑꯗꯨꯅ ꯕꯣꯠ ꯍꯥꯏꯕꯁꯤꯒ ꯀꯩꯗꯧꯕ? ꯕꯣꯠ ꯍꯥꯏꯕꯁꯤꯒ ꯑꯦꯟ ꯍꯥꯏꯕꯁꯤꯒ ꯆꯠꯃꯤꯟꯅꯒꯗꯕꯅꯤ ꯍꯥꯏꯕꯅꯤꯗ ꯀꯣ꯫ ꯁꯤꯃ ꯈꯪꯖꯤꯟꯕꯤꯔꯣ꯫ ꯁꯦꯀꯦꯟꯗ, ꯕꯣꯠ ꯍꯥꯏꯕꯁꯦ ꯑꯁꯤꯒ ꯅꯣꯠꯁꯤꯒ ꯑꯅꯤꯁꯦ ꯀꯩꯅꯣ ꯄꯥꯕ ꯌꯥꯗꯦꯀꯣ꯫ ꯕꯣꯠ ꯁ꯭ꯌꯥꯝ ꯑꯦꯟ ꯔꯥꯝ ꯍꯥꯏꯕꯁꯤꯃ ꯆꯨꯝꯃꯦꯀꯣ꯫ ꯃꯔꯝꯗꯤ ꯕꯣꯠ ꯁ꯭ꯌꯥꯝ ꯑꯦꯟ ꯔꯥꯝ ꯍꯥꯏꯕꯁꯤ ꯋꯥꯍꯩ ꯁ꯭ꯋꯥꯏꯕꯨꯗꯤ ꯆꯨꯝꯃꯦꯕꯀꯣ꯫ ꯑꯥꯔ ꯅꯣꯠ ꯍꯥꯏꯕꯁꯦ ꯕꯣꯠꯀ ꯀꯩꯗꯧꯕ? ꯕꯣꯠ ꯍꯥꯏꯕ ꯋꯥꯍꯩꯁꯤꯒ ꯕꯣꯠꯀꯤ ꯃꯅꯤꯡꯗꯀꯣ ꯅꯣꯠ ꯍꯥꯏꯕ ꯋꯥꯍꯩꯁꯦ, ꯍꯥꯏꯔꯤꯕ ꯋꯥꯍꯩꯁꯦ ꯀꯩꯗꯧꯕ? ꯂꯥꯛꯄ ꯌꯥꯗꯦꯕ ꯀꯣ꯫ ꯑꯗꯨꯅ ꯁꯨꯃꯥꯏꯅ ꯂꯥꯛꯇꯥꯔꯒꯗꯤ ꯑꯩꯈꯣꯏꯅ ꯀꯩꯗꯧꯅꯤ ꯍꯥꯏꯕ ꯃꯇꯝꯗ ꯅꯤꯗꯔ ꯅꯣꯔ ꯁꯤꯖꯤꯟꯅꯒꯅꯦꯕ꯫ ꯅꯤꯗꯔ ꯅꯣꯔ ꯍꯥꯏꯔꯤꯕ ꯋꯥꯍꯩ ꯑꯅꯤꯁꯦ ꯁꯤꯖꯤꯟꯅꯒꯅꯦꯕꯀꯣ꯫ ꯌꯦꯡꯉꯁꯤꯀꯣ ꯑꯗꯨꯗꯤꯀꯣ꯫ Both Shyam and Ram are not coming ꯀꯣ, ꯑꯥꯔ ꯅꯣꯠ ꯀꯃꯤꯡ ꯀꯣ, ꯑꯥꯔ ꯅꯣꯠ ꯀꯃꯤꯡ ꯇꯨꯗꯦ ꯍꯥꯏ, ꯑꯥꯔ ꯅꯣꯠ ꯀꯃꯤꯡ ꯀꯩꯅꯣ ꯍꯥꯏꯁꯤꯀꯣ꯫ Both Shyam and Ram are not coming ꯍꯥꯏꯔꯦꯀꯣ꯫ Eight today's function ꯀꯣ꯫ ꯑꯗꯒꯤꯗꯤ ꯑꯁꯤꯁꯦ ꯂꯥꯜꯂꯤꯀꯣ, ꯂꯥꯜꯂꯤ, ꯂꯥꯜꯂꯦꯕꯀꯣ꯫ ꯅꯣꯠ ꯍꯥꯏꯕꯁꯦ ꯁꯤꯖꯤꯟꯅꯕ ꯌꯥꯗꯦꯕ꯫ ꯅꯣꯠꯁꯦ ꯂꯥꯛꯇꯥꯔꯒꯗꯤ ꯀꯩꯗꯧꯅꯤ ꯍꯥꯏꯕ ꯃꯇꯝꯗ ꯑꯩꯈꯣꯏꯅ ꯅꯤꯗꯔ, ꯑꯩꯈꯣꯏꯒꯤ neither Shyam nor Ram is coming ꯍꯥꯏꯒꯗꯕ꯫ ꯀꯩꯗꯧꯕ? ꯅꯤꯗꯔ, ꯅꯣꯠꯁꯤ ꯄꯜꯂꯝ ꯇꯥꯔꯒꯗꯤ ꯑꯩꯈꯣꯏꯅ ꯁꯤꯗ ꯁꯨꯃꯥꯏꯅ ꯍꯥꯏꯕ ꯌꯥꯏꯀꯣ꯫ Neither Shyam nor Ram is coming. Is coming ꯀꯣ, ꯁꯤꯗꯤ ꯆꯨꯝꯃꯦꯕꯀꯣ꯫ ꯑꯗꯨꯒ ꯑꯩꯈꯣꯏꯒꯤ ꯕꯣꯠ ꯁ꯭ꯌꯥꯝ ꯑꯦꯟ ꯔꯥꯝ ꯍꯥꯏꯕ ꯁ꯭ꯋꯥꯏꯕꯨꯗꯤ ꯆꯨꯝꯃꯝꯃꯤꯀꯣ꯫ ꯑꯥꯔ ꯅꯣꯠ ꯀꯃꯤꯡ ꯍꯥꯏꯕꯁꯦ, ꯑꯁꯤꯁꯦ ꯀꯩꯗꯧꯕ? ꯁ꯭ꯇꯦꯟꯗꯔꯠ ꯏꯪꯂꯤꯁꯇ ꯂꯥꯜꯂꯦꯕꯀꯣ꯫ ꯁꯤꯁꯦ ꯑꯩꯈꯣꯏꯒꯤ ꯕ꯭ꯔꯣꯀꯟ ꯏꯪꯂꯤꯁꯀꯨꯝꯕꯗ, ꯀꯩꯅꯣꯒꯨꯝꯕꯗꯗꯤ ꯑꯗꯨꯝ ꯁꯤꯖꯤꯟꯅꯕ ꯌꯥꯏ꯫ ꯑꯗꯨꯒ ꯑꯩꯈꯣꯏꯒꯤ ꯊꯑꯣꯏꯅ ꯑꯩꯈꯣꯏꯒꯤ ꯑꯦꯛꯖꯥꯝꯗꯗꯤ ꯑꯗꯨꯗ ꯑꯩꯈꯣꯏ ꯕ꯭ꯔꯣꯀꯟ ꯏꯪꯂꯤꯁꯇꯤ ꯌꯥꯗꯦꯕꯀꯣ꯫ ꯑꯗꯨꯅ ꯑꯩꯈꯣꯏꯒꯤ ꯁ꯭ꯇꯦꯟꯗꯔꯠ ꯏꯪꯂꯤꯁꯇ, ꯍꯥꯏꯗꯤ, ꯃꯤꯟꯁ, ꯏꯟ ꯗ ꯁꯦꯟꯁ, ꯑꯩꯈꯣꯏꯒꯤ ꯁ꯭ꯇꯦꯟꯗꯔꯠ ꯏꯪꯂꯤꯁ ꯀꯣ, ꯃꯔꯨꯑꯣꯏꯅ ꯑꯩꯈꯣꯏꯒꯤ ꯕ꯭ꯔꯤꯇꯤꯁ ꯏꯪꯂꯤꯁꯇ ꯑꯩꯈꯣꯏ ꯐꯣꯀꯁ ꯇꯧꯏꯀꯣ, ꯑꯩꯈꯣꯏ ꯏꯟꯗꯤꯌꯥꯒꯤꯗꯤꯀꯣ꯫ ꯑꯗꯨꯅ ꯀꯩꯗꯧꯒꯦ ꯍꯥꯏꯕ ꯃꯇꯝꯗ ꯑꯩꯈꯣꯏꯅ ꯑꯥꯔ ꯅꯣꯠ ꯍꯥꯏꯕꯁꯤ ꯃꯥ ꯌꯥꯗ꯭ꯔꯦꯀꯣ꯫ ꯁꯤꯗ ꯁꯤ ꯏꯕꯤꯔꯣ, ꯕꯣꯠ ꯍꯥꯏꯕꯁꯤꯒꯤ ꯃꯇꯨꯡꯗ ꯅꯣꯠ ꯍꯥꯏꯕꯁꯤ ꯂꯥꯛꯄ ꯌꯥꯗꯦ꯫ ꯅꯣꯠ ꯂꯥꯛꯇꯥꯔꯒꯗꯤ ꯑꯩꯈꯣꯏꯅ ꯀꯩ ꯁꯤꯖꯤꯟꯅꯒꯅꯤ ꯍꯥꯏꯕ ꯃꯇꯝꯗ ꯅꯤꯗꯔ ꯅꯣꯔ ꯁꯤꯖꯤꯟꯅꯔꯛꯀꯅꯦꯕꯀꯣ꯫ ꯁꯤꯃ ꯈꯪꯉꯦꯀꯣ꯫ ꯑꯗꯒꯤꯗꯤ ꯃꯊꯪꯗ ꯕꯣꯠ ꯍꯥꯏꯕꯁꯤꯒ ꯑꯃꯨꯛ ꯑꯩꯈꯣꯏꯒꯤ ꯄꯣꯁꯦꯁꯤꯞ ꯑꯦꯗꯖꯦꯛꯇꯤꯞ ꯀꯣ꯫ ꯑꯩꯈꯣꯏꯒꯤ ꯄꯣꯁꯦꯁꯤꯞ ꯑꯦꯗꯖꯦꯛꯇꯤꯞ ꯍꯥꯏꯕꯗꯤ ꯀꯩꯅꯣ ꯍꯥꯏꯕ ꯃꯇꯝꯗ, ꯑꯩꯈꯣꯏꯒꯤ it is a word that shows who owns something or something belongs to ꯀꯣ, and it comes before a noun ꯀꯣ꯫ ꯍꯥꯏꯕꯗꯤ it is a word that shows who owns something ꯍꯥꯏꯕ꯫ ꯑꯣꯟꯁ ꯍꯥꯏꯗꯤ ꯀꯅꯥꯅ ꯃꯄꯨ ꯑꯣꯏ, ꯀꯅꯥꯅ ꯃꯄꯨ, ꯍꯥꯏꯕꯗꯤ ꯑꯩꯈꯣꯏꯒꯤ ꯀꯩꯅꯣ ꯇꯥꯛꯄꯗꯨꯅꯦꯕꯀꯣ꯫ ꯄꯣꯁꯦꯁꯤꯞ ꯑꯦꯗꯖꯦꯛꯇꯤꯞ ꯍꯥꯏꯔꯒꯗꯤ ꯑꯩꯒꯤꯅꯤ, ꯑꯩꯒꯤ ꯄꯣꯠꯅꯤ, ꯅꯠꯇ꯭ꯔꯒꯅ ꯍꯥꯏꯔꯤꯕ ꯄꯣꯠꯇꯣ ꯀꯅꯥꯅꯣ, ꯑꯩꯈꯣꯏꯒꯤ ꯁꯝꯊꯤꯡ ꯕꯤꯂꯣꯡꯁ ꯇꯨ ꯀꯣ, ꯀꯅꯥꯒꯨꯝꯕ ꯑꯃꯒꯤ ꯄꯣꯠꯅꯤ ꯍꯥꯏꯕꯗꯣ ꯑꯗꯨ ꯇꯥꯛꯄꯗꯨꯅꯦꯕꯀꯣ꯫ ꯂꯥꯏꯛ ꯀꯣ, "This is my book" ꯍꯥꯏꯕ ꯁꯤꯒꯤ, "This is my pencil" ꯀꯣ, "This is my pencil" ꯍꯥꯏꯕꯁꯦ, ꯃꯥꯏꯁꯦ, "This is my pencil" ꯀꯣ, ꯁꯤ ꯍꯤꯌꯔ ꯃꯥꯏ ꯄꯦꯟꯁꯤꯜ ꯍꯥꯏꯕꯁꯦ, ꯃꯥꯏꯁꯦ ꯀꯩꯅꯣ ꯍꯥꯏꯕ ꯃꯇꯝꯗ, ꯃꯥꯏꯁꯦ ꯄꯣꯁꯦꯁꯤꯞ ꯑꯦꯗꯖꯦꯛꯇꯤꯞꯅꯦꯕꯀꯣ꯫ ꯑꯗꯨꯒ then ꯑꯗꯒꯤꯗꯤ that is ꯀꯣ, "That is his car" ꯀꯣ, ꯅꯠꯇ꯭ꯔꯒꯅ ꯁꯦ ꯑꯩꯈꯣꯏꯒꯤ "That is his eraser" ꯀꯣ, ꯃꯥꯏ ꯏꯔꯦꯖꯔꯅꯦ ꯍꯥꯏꯅꯦꯕꯀꯣ꯫ ꯑꯗꯣ ꯍꯤꯁ ꯍꯥꯏꯕ ꯋꯥꯍꯩꯁꯦ ꯉꯁꯥꯏꯒꯤ ꯑꯩꯈꯣꯏꯒꯤ ꯃꯥꯒꯤꯅꯤ ꯍꯥꯏꯕꯗꯨ ꯇꯥꯛꯏꯅꯦꯕ꯫ ꯑꯗꯒꯤ "This is my book" ꯍꯥꯏꯕꯁꯦ ꯑꯩꯒꯤꯅꯤ, ꯁꯤꯒꯤ ꯄꯦꯟꯁꯤꯜ, ꯍꯥꯏꯔꯤꯕ ꯄꯦꯟꯁꯤꯜꯁꯦ ꯑꯩꯒꯤꯅꯤ ꯍꯥꯏꯕꯁꯦ ꯇꯥꯛꯏꯅꯦꯕꯀꯣ꯫ ꯃꯥꯏ ꯍꯥꯏꯕꯁꯦ ꯑꯁꯤꯕꯨꯁꯨ ꯑꯩꯈꯣꯏꯅ ꯄꯣꯁꯦꯁꯤꯞ ꯑꯦꯗꯖꯦꯛꯇꯤꯞ ꯍꯥꯏꯔ ꯈꯟꯅꯅꯦꯕꯀꯣ꯫ ꯃꯥꯏꯒꯨꯝꯕ, ꯌꯣꯔꯒꯨꯝꯕ, ꯑꯗꯒꯤꯗꯤ ꯍꯤꯁ ꯅꯠꯇ꯭ꯔꯒꯅ ꯍꯥꯔ ꯀꯣ, ꯑꯋꯔ, ꯑꯗꯒꯤ ꯗꯤꯌꯔ ꯀꯣ, ꯑꯁꯤꯗ ꯄꯤ ꯂꯩꯔꯦꯀꯣ꯫ ꯄꯣꯁꯦꯁꯤꯞ ꯑꯦꯗꯖꯦꯛꯇꯤꯞꯀꯤ ꯀꯩꯅꯣ ꯑꯩꯈꯣꯏꯒꯤ ꯑꯦꯛꯖꯥꯝꯄꯜ ꯈꯔꯗꯤ ꯌꯦꯡꯁꯤꯀꯣ꯫ ꯃꯥꯏ, your, his or her ꯀꯣ, ꯑꯗꯒꯤꯗꯤ our, their ꯀꯣ, ꯑꯗꯒꯤꯗꯤ ꯑꯦꯛꯁꯦꯇ꯭ꯔꯥ ꯀꯣ, ꯍꯥꯏꯔꯤꯕꯁꯤ ꯁꯤꯖꯤꯟꯅꯩꯕꯀꯣ꯫ ꯑꯗꯨꯒ ꯁꯤꯗꯩꯁꯤꯗ ꯑꯩꯅ ꯂꯥꯛꯆꯅꯤꯡꯉꯤꯁꯤ ꯀꯩꯅꯣ ꯍꯥꯏꯕ ꯃꯇꯝꯗ, ꯑꯩꯈꯣꯏꯒꯤ both my student, both my both student ꯍꯥꯏꯕ ꯌꯥꯗꯦꯕꯀꯣ꯫ ꯌꯦꯡꯉꯨꯀꯣ꯫ ꯕꯣꯠ ꯃꯥꯏ ꯁ꯭ꯇꯨꯗꯦꯟ ꯍꯥꯏꯕꯁꯦ ꯂꯥꯜꯂꯤꯀꯣ꯫ ꯕꯣꯠ, ꯁꯨꯡꯂꯩ ꯂꯩꯔꯦ꯫ ꯕꯣꯠ ꯃꯥꯏ ꯁ꯭ꯇꯨꯗꯦꯟ ꯍꯥꯏꯕꯁꯦ ꯑꯗꯨꯝ ꯁꯤꯖꯤꯟꯅꯕ ꯍꯥꯏꯇꯥꯔꯦꯀꯣ꯫ Both my student, both my student ꯍꯥꯏꯕꯁꯦ, ꯕꯣꯠ ꯃꯥꯏ ꯁ꯭ꯇꯨꯗꯦꯟ ꯍꯥꯏꯕꯁꯦ ꯑꯩꯈꯣꯏꯒꯤ ꯒ꯭ꯔꯥꯃꯥꯇꯤꯀꯦꯜꯂꯤ ꯑꯩꯈꯣꯏ ꯁꯤꯁꯦ ꯏꯟꯀꯔꯦꯛ, ꯑꯩꯈꯣꯏꯒꯤ ꯃꯤꯁꯇꯦꯛ, ꯑꯩꯈꯣꯏꯒꯤ ꯀꯩꯅꯣꯅꯦꯕꯀꯣ, ꯒ꯭ꯔꯥꯃꯥꯇꯤꯀꯦꯜꯂꯤ ꯂꯥꯜꯂꯦꯕꯀꯣ, ꯔꯣꯡ ꯑꯣꯏꯌꯦꯕꯀꯣ꯫ ꯕꯣꯠ ꯃꯥꯏ ꯁ꯭ꯇꯨꯗꯦꯟ ꯍꯥꯏꯒꯗꯕ ꯅꯠꯇꯦ, ꯁꯣꯔꯤ, ꯕꯣꯠ ꯃꯥꯏ ꯁ꯭ꯇꯨꯗꯦꯟ ꯍꯥꯏꯕꯁꯤ ꯆꯨꯝꯃꯦ ꯍꯥꯏꯅꯦ ꯍꯥꯏꯁꯦ꯫ ꯃꯥꯏ ꯕꯣꯠ ꯁ꯭ꯇꯨꯗꯦꯟ ꯍꯥꯏꯕꯗꯤ ꯂꯥꯜꯂꯦ ꯍꯥꯏꯕ꯫ ꯃꯥꯏ ꯕꯣꯠ ꯁ꯭ꯇꯨꯗꯦꯟ ꯍꯥꯏꯕꯁꯦ ꯌꯥꯝ ꯇꯥꯛꯑꯦꯕꯀꯣ꯫ ꯃꯥꯏ ꯕꯣꯠ ꯁ꯭ꯇꯨꯗꯦꯟ ꯍꯥꯏꯕꯁꯦ ꯌꯥꯝ ꯇꯥꯛꯑꯦ꯫ ꯁꯤꯁꯦ ꯂꯥꯜꯂꯦ ꯍꯥꯏꯕ꯫ ꯑꯗꯨꯅ ꯀꯩ ꯍꯥꯏꯒꯗꯕ? ꯁꯣꯔꯤ, ꯑꯩ ꯉꯁꯥꯏ ꯁꯣꯏꯈꯤꯕꯅꯤꯀꯣ ꯍꯧꯖꯤꯛꯀꯤꯗꯣ꯫ ꯕꯣꯠ ꯃꯥꯏ ꯁ꯭ꯇꯨꯗꯦꯟ ꯍꯥꯏꯒꯗꯕꯅꯦꯕꯀꯣ꯫ ꯑꯗꯨꯅ ꯀꯩꯒꯨꯝꯕ ꯊꯦꯡꯅꯔꯛꯀꯅꯦꯕ ꯅꯣꯏꯀꯣ, ꯑꯩꯈꯣꯏꯒꯤ ꯐꯥꯏꯟ ꯏꯔꯔꯁ ꯀꯣ, ꯐꯥꯏꯟ ꯏꯔꯔꯁ ꯀꯣ, ꯁꯤꯗꯩꯁꯤꯗ ꯌꯥꯝ ꯌꯥꯎꯕꯅꯤꯀꯣ꯫ ꯑꯩꯈꯣꯏꯒꯤ this is a war ꯀꯣ, ꯕꯣꯠ ꯁꯥꯏꯠꯁ ꯀꯦꯅꯣꯠ ꯋꯤꯟ ꯍꯥꯏꯕꯁꯦ, ꯑꯁꯤ ꯉꯁꯥꯏ ꯍꯥꯏꯈ꯭ꯔꯦ, ꯕꯣꯠꯀ ꯑꯩꯈꯣꯏꯒꯤ ꯅꯣꯠ, ꯀꯦꯅꯣꯠꯀꯨꯝꯕ, ꯑꯩꯈꯣꯏꯒꯤ ꯅꯣꯠꯀꯨꯝꯕꯁꯦ, ꯁꯤꯗꯩꯁꯤꯗ ꯕꯣꯠꯀ ꯌꯥꯅꯗ꯭ꯔꯤꯁꯦ ꯅꯣꯠ ꯍꯥꯞꯄ ꯌꯥꯗꯦ ꯃꯅꯤꯡꯗꯀꯣ, ꯑꯗꯩ ꯀꯦꯅꯣꯠ ꯍꯥꯏꯕꯀꯣ, ꯍꯥꯏꯔꯤꯕ ꯋꯥꯍꯩꯁꯤꯡꯁꯦ ꯂꯥꯛꯄ ꯌꯥꯗꯦꯕ꯫ ꯁꯤꯒꯤ ꯃꯍꯨꯠꯇ ꯍꯥꯏꯈ꯭ꯔꯦ, ꯅꯤꯗꯔ ꯅꯣꯔ, ꯑꯩ ꯄꯜꯂꯝꯕ, ꯅꯣꯠ ꯀꯦꯅꯣꯠ ꯀꯣ, ꯁꯤ ꯂꯥꯛꯄ ꯌꯥꯗꯦ꯫ ꯑꯗꯨꯅ ꯃꯥꯏ ꯃꯍꯨꯠꯇ ꯅꯤꯗꯔ ꯅꯣꯔ ꯂꯥꯛꯀꯅꯦꯕꯀꯣ꯫ ꯑꯗꯨꯅ ꯁꯨꯃꯥꯏꯅ ꯍꯥꯏꯒꯗꯕꯅꯦꯕꯀꯣ, "This is a war both sides cannot win" ꯍꯥꯏꯕꯁꯤ ꯂꯥꯜꯂꯦ ꯍꯥꯏꯈ꯭ꯔꯦ꯫ ꯑꯗꯨꯅ ꯑꯗꯨꯒꯤ ꯃꯍꯨꯠꯇ ꯀꯩ ꯍꯥꯏꯒꯅꯤ? "This is a war, this is a war" ꯀꯣ, "neither can win" ꯀꯦꯟ ꯋꯤꯟ ꯍꯥꯏꯇꯥꯔꯒꯗꯤ ꯆꯨꯝꯃꯦꯕꯀꯣ꯫ ꯁꯨꯃꯥꯏꯅ ꯍꯥꯏꯒꯗꯕꯅꯦꯕꯀꯣ꯫ ꯑꯗꯒꯤꯗꯤ ꯁꯤꯗꯩꯁꯤꯗ ꯄ꯭ꯔꯦꯛꯇꯤꯁꯄꯨꯗꯤ ꯃꯌꯥꯝ ꯂꯩꯀꯣ꯫ ꯁꯤꯁꯦ ꯑꯃꯨꯛꯇ ꯇꯧ ꯂꯩꯈꯤꯁꯤꯔꯥ ꯌꯦꯡꯁꯤꯀꯣ꯫ ꯑꯗꯒꯤꯗꯤ ꯑꯩꯈꯣꯏꯒꯤ ꯀꯩꯅꯣꯀꯣ, ꯕꯣꯠ ꯔꯥꯝ ꯑꯦꯟ, ꯑꯗꯨꯒꯤꯗꯤ ꯍꯥꯏꯔꯦꯀꯣ꯫ ꯕꯣꯠ ꯔꯥꯝ ꯑꯦꯟ ꯀꯩꯅꯣ ꯑꯩꯈꯣꯏꯒꯤꯀꯣ, both Shyam and Ram are not comingꯒꯤꯗꯤ ꯍꯥꯏꯔꯦꯀꯣ꯫ Neither Shyam nor Ram is coming ꯍꯥꯏꯅ ꯍꯥꯏꯔꯦꯀꯣ ꯁꯤꯗ꯫ ꯁꯤꯗ ꯍꯥꯏꯔꯦ, neither Shyam nor Ram is coming ꯍꯥꯏꯔꯦ꯫ ꯀꯩꯒꯨꯝꯕ ꯅꯣꯠ ꯂꯥꯛꯇꯔꯒꯗꯤ, ꯀꯦꯅꯣꯠ ꯂꯥꯛꯇꯔꯒꯅ, this is a war ꯀꯣ, ꯑꯩꯈꯣꯏꯒꯤ ꯅꯤꯗꯔ ꯀꯦꯟ ꯋꯤꯟ ꯀꯣ, ꯍꯥꯏꯕꯗꯤ this is a war, both, sorry, both sides cannot win ꯍꯥꯏꯕꯅꯦꯕ꯫ ꯑꯗꯨꯗꯣ ꯀꯩ ꯑꯣꯟꯒꯗꯕ? This is a war, neither can win ꯍꯥꯏꯒꯗꯕ꯫ ꯑꯩꯈꯣꯏꯒꯤ ꯔꯨꯜ ꯅꯝꯕꯔ 3ꯗ ꯍꯨ ꯍꯥꯏꯕ, ꯍꯨꯝ ꯍꯥꯏꯕꯒꯁꯦ ꯑꯅꯤꯁꯦ ꯑꯃ ꯌꯦꯡꯁꯦꯕ꯫ ꯍꯨ ꯍꯥꯏꯕꯒ ꯍꯨꯝ ꯍꯥꯏꯕꯒꯁꯦ ꯑꯁꯤꯁꯦ ꯑꯩꯈꯣꯏꯅ ꯀꯩꯅꯣꯗ ꯁꯤꯖꯤꯟꯅꯩꯀꯣ꯫ ꯏꯁꯄꯤꯁꯦꯜꯂꯤ ꯃꯣꯏꯁꯦ ꯑꯩ ꯇꯨꯡ ꯇꯥꯔꯛꯄꯗ ꯌꯥꯎꯕꯨꯗꯤ ꯌꯥꯎꯔꯛꯈꯤꯅꯤꯀꯣ꯫ ꯑꯗꯣ ꯑꯩꯈꯣꯏ ꯃꯣꯏꯁꯦ ꯑꯩꯈꯣꯏꯒꯤ ꯂꯤꯕꯤꯡ ꯊꯤꯡꯁꯇꯣ, ꯂꯤꯕꯤꯡ ꯑꯩꯈꯣꯏꯒꯤ ꯍ꯭ꯌꯨꯃꯦꯟ, ꯃꯦꯟ ꯀꯣ, ꯃꯦꯟ ꯍꯥꯏꯕꯗꯤ ꯍ꯭ꯌꯨꯃꯦꯟ ꯕꯤꯡꯁ ꯀꯣ, ꯑꯗꯒꯤꯗꯤ ꯑꯣꯔ ꯑꯩꯈꯣꯏꯒꯤ ꯑꯦꯅꯤꯃꯦꯜꯁ ꯀꯣ, ꯀꯔꯝꯕ ꯑꯦꯅꯤꯃꯦꯜꯁ? ꯑꯩꯈꯣꯏꯒꯤ ꯗꯣꯃꯦꯁꯇꯤꯀꯦꯇꯦꯠ ꯑꯦꯅꯤꯃꯦꯜꯁ ꯀꯣ, ꯍꯥꯏꯕꯗꯤ animals that are domesticated ꯀꯣ, ꯍꯥꯏꯕꯗꯤ ꯗꯣꯃꯦꯁꯇꯤꯛ ꯑꯦꯅꯤꯃꯦꯜꯁ ꯀꯣ, ꯑꯩꯈꯣꯏꯅ ꯄꯦꯠꯁ, ꯃꯔꯨꯑꯣꯏꯅ ꯄꯦꯠꯁꯀꯨꯝꯕꯗ ꯁꯤꯖꯤꯟꯅꯩꯌꯦꯕꯀꯣ, ꯍꯨꯁꯦ, ꯍꯨ ꯍꯥꯏꯕ ꯋꯥꯍꯩꯁꯦꯀꯣ꯫ ꯑꯗꯨꯅ ꯍꯨ ꯀꯣ, ꯍꯨ ꯍꯨꯝꯁꯦ ꯁꯤ ꯑꯃꯨꯛ ꯌꯦꯡꯁꯤꯀꯣ꯫ ꯍꯨ ꯍꯨꯝ ꯍꯥꯏꯕꯁꯦ, ꯍꯨꯁꯤꯅ ꯀꯩꯅꯣ ꯍꯥꯏꯕ ꯃꯇꯝꯗ ꯁꯕꯖꯦꯛꯇꯤꯞꯅꯦꯕꯀꯣ, ꯑꯗꯨꯒ ꯍꯨꯝꯁꯤꯅ ꯑꯣꯕꯖꯦꯛꯇꯤꯞꯅꯦꯕꯀꯣ꯫ ꯑꯗꯨꯒ ꯁꯕꯖꯦꯛꯇꯤꯞ ꯍꯥꯏꯕꯗꯤ ꯀꯩꯅꯣ ꯍꯥꯏꯕ ꯃꯇꯝꯗ ꯑꯩꯈꯣꯏꯒꯤ ꯄꯔꯐꯣꯔꯝꯁ ꯗ ꯑꯦꯛꯁꯟ ꯀꯣ, ꯑꯩꯈꯣꯏꯒꯤ ꯑꯦꯛꯁꯟꯗꯨ ꯄꯥꯡꯊꯣꯛꯄꯗꯣꯀꯣ, ꯑꯦꯛꯁꯟ ꯄꯥꯡꯊꯣꯛꯄꯗꯣ ꯑꯩꯈꯣꯏꯒꯤ ꯀꯩꯅꯣ ꯑꯩꯈꯣꯏꯀꯣ, ꯁꯕꯖꯦꯛꯇꯤꯞ ꯍꯥꯏꯅꯤꯀꯣ꯫ ꯑꯗꯨꯒ ꯉꯁꯥꯏꯒꯤ ꯑꯣꯕꯖꯦꯛꯇꯤꯞ ꯍꯥꯏꯔꯒꯗꯤ ꯑꯦꯛꯁꯟꯗꯨꯕꯨ ꯔꯤꯁꯤꯞ ꯇꯧꯔꯤꯗꯣ, ꯑꯣꯏꯗꯣ, ꯍꯥꯏꯗꯤ ꯑꯩꯈꯣꯏꯒꯤ ꯊꯧ ꯑꯃꯗ, ꯑꯩꯈꯣꯏꯒꯤ ꯊꯕꯛ ꯑꯃ ꯑꯩꯈꯣꯏꯅ ꯄꯥꯡꯊꯣꯛꯄꯗꯨꯕꯨ ꯁꯕꯖꯦꯛꯇꯤꯞ ꯀꯧꯋꯦ ꯍꯥꯏꯈ꯭ꯔꯦ꯫ ꯑꯩꯈꯣꯏꯒꯤ ꯊꯕꯛꯇꯨꯕꯨ, ꯑꯩꯈꯣꯏꯒꯤ ꯍꯥꯏꯔꯤꯕ ꯊꯕꯛꯇꯣ ꯑꯗꯨꯗꯣ ꯑꯩꯈꯣꯏꯒꯤ ꯔꯤꯁꯤꯞ ꯇꯧꯕ, ꯑꯩꯈꯣꯏꯒꯤ ꯂꯧꯁꯤꯟꯕꯗꯣ, ꯑꯗꯨꯅ ꯑꯣꯕꯖꯦꯛꯇꯤꯞ ꯀꯧꯋꯦꯕꯀꯣ꯫ ꯑꯗꯨꯅ ꯈꯔ ꯌꯦꯡꯁꯤꯗ ꯌꯦꯡꯃꯤꯟꯅꯁꯤꯀꯣ꯫ ꯍꯥꯏꯕꯗꯤ "Who call you?" ꯀꯣ, ꯅꯪ, "Who call you?" ꯀꯣ, "He call me." "ꯍꯤ" ꯍꯥꯏꯕ ꯋꯥꯍꯩꯁꯦ, ꯑꯁꯤꯁꯦ ꯀꯩꯅꯣ ꯍꯥꯏꯕ ꯃꯇꯝꯗ ꯁꯕꯖꯦꯛꯇꯤꯞꯅꯦꯕꯀꯣ꯫ "ꯍꯤ" ꯍꯥꯏꯕꯁꯤ ꯀꯩꯅꯣ ꯍꯥꯏꯕ ꯃꯇꯝꯗ ꯁꯕꯖꯦꯛꯇꯤꯞꯅꯦꯕꯀꯣ꯫ ꯑꯗꯒꯤꯗꯤ ꯁꯤꯁꯤꯗ "ꯃꯤ" ꯍꯥꯏꯁꯤꯅꯀꯣ, "ꯃꯤ" ꯍꯥꯏꯁꯤꯅ ꯀꯩꯅꯣ ꯍꯥꯏꯕ ꯃꯇꯝꯗ ꯁꯤꯅ ꯑꯣꯕꯖꯦꯛꯇꯤꯞ ꯀꯣ꯫ ꯑꯗꯒꯤꯗꯤ ꯌꯦꯡꯉꯁꯤꯀꯣ ꯁꯤꯗ ꯑꯃꯨꯛ꯫ "ꯍꯨꯝꯁꯦ" ꯑꯩꯈꯣꯏꯅ ꯑꯣꯕꯖꯦꯛꯇꯤꯞ ꯁꯤꯖꯤꯟꯅꯩꯕꯀꯣ꯫ ꯔꯤꯁꯤꯞꯁ ꯗ ꯑꯦꯛꯁꯟ ꯀꯣ꯫ ꯃꯥꯅ ꯑꯩꯈꯣꯏ "ꯍꯨꯝ" ꯍꯥꯏꯕꯁꯦ, ꯑꯁꯤꯁꯦ ꯃꯥꯁꯦ ꯑꯣꯕꯖꯦꯛꯇꯤꯞꯇ ꯁꯤꯖꯤꯟꯅꯩ, ꯑꯗꯨꯒ ꯑꯣꯕꯖꯦꯛꯇꯤꯞ ꯍꯥꯏꯕꯗꯤ ꯔꯤꯁꯤꯞꯁ ꯗ ꯑꯦꯛꯁꯟ ꯍꯥꯏꯕꯅꯤꯀꯣ꯫ ꯑꯦꯛꯖꯥꯝꯄꯜꯗ, "Whom did you call?" ꯀꯣ, ꯅꯪꯅ ꯀꯣꯜ ꯇꯧꯔꯤꯗꯣ ꯀꯅꯥꯗꯅꯣ ꯍꯥꯏꯕꯅꯦꯕꯀꯣ꯫ "I call him" ꯀꯣ꯫ ꯁꯤꯁꯤꯗ "ꯍꯤꯝ" ꯍꯥꯏꯕꯁꯦ, "ꯑꯥꯏꯁꯤꯅ" ꯀꯩꯅꯣ ꯍꯥꯏꯕ ꯃꯇꯝꯗ, "ꯑꯥꯏꯁꯤꯅ" ꯑꯩꯈꯣꯏꯒꯤ ꯁꯕꯖꯦꯛꯇꯤꯞꯅꯤꯀꯣ, ꯁꯕꯖꯦꯛꯇꯤꯞ꯫ ꯃꯕꯥꯅꯤꯁꯦ ꯑꯩꯈꯣꯏꯒꯤ ꯚꯔꯕ ꯑꯃꯅ, ꯃꯕꯥꯅꯤꯒꯤ ꯃꯔꯛꯇ ꯚꯔꯕ ꯑꯃ ꯂꯩꯒꯅꯤꯀꯣ꯫ ꯚꯔꯕ, "ꯀꯣꯜ" ꯍꯥꯏꯕꯁꯦ ꯚꯔꯕꯅꯤꯀꯣ꯫ ꯚꯔꯕ ꯑꯃ ꯂꯩꯒꯅꯤ꯫ ꯚꯔꯕꯁꯤꯒꯤ ꯁꯣꯝ ꯅꯥꯀꯟꯗꯅ ꯀꯩꯗꯧꯅꯤ? ꯁꯣꯝ ꯅꯥꯀꯟꯗꯅ ꯑꯩꯈꯣꯏꯒꯤ ꯁꯣꯝ ꯁꯥꯏꯠꯇꯅ ꯀꯩꯕ? ꯁꯕꯖꯦꯛꯇꯤꯞ ꯂꯩꯒꯅꯤ, ꯑꯗꯨꯒ ꯑꯩꯈꯣꯏꯒꯤ ꯌꯦꯠꯂꯣꯝꯗꯅ ꯑꯣꯕꯖꯦꯛꯇꯤꯞ ꯂꯩꯒꯅꯦꯕꯀꯣ꯫ ꯂꯥꯏꯛ "ꯍꯤꯝ" ꯍꯥꯏꯁꯦ, ꯑꯁꯤꯅ ꯑꯣꯕꯖꯦꯛꯇꯤꯞꯅꯦꯕꯀꯣ꯫ ꯑꯗꯨꯅ ꯁꯤꯗ ꯑꯝꯇꯪ ꯌꯦꯡꯃꯤꯟꯅꯁꯤꯀꯣ꯫ "ꯍꯤ" ꯍꯥꯏꯕꯁꯤꯒꯤ ꯁꯤꯗꯩꯁꯤꯗ ꯚꯔꯕ ꯑꯃ ꯁꯣꯏꯒꯤ ꯂꯥꯛꯀꯅꯤꯀꯣ꯫ ꯚꯔꯕꯁꯤꯅ ꯈꯥꯏꯗꯣꯛꯀꯗꯣꯏꯅꯤꯀꯣ꯫ ꯚꯔꯕꯁꯤꯒꯤ ꯁꯣꯝ ꯅꯥꯀꯟꯗ ꯂꯩꯕ ꯀꯣ, ꯁꯤꯅ ꯚꯔꯕꯀꯤ ꯌꯦꯠꯂꯣꯝꯗ ꯂꯩꯕꯁꯤꯅ ꯀꯩꯅꯣ ꯍꯥꯏꯕ ꯃꯇꯝꯗ ꯑꯣꯕꯖꯦꯛꯇꯤꯞꯅꯤ ꯀꯣ꯫ ꯔꯥꯏꯠ? ꯑꯗꯨꯅ ꯍꯥꯏꯔꯤꯕ ꯑꯣꯕꯖꯦꯛꯇꯤꯞꯁꯦ, ꯑꯁꯤꯁꯦ "ꯋꯨꯝ" ꯍꯥꯏꯕ ꯋꯥꯍꯩꯁꯦ, ꯑꯁꯤꯅ ꯁꯤꯖꯤꯟꯅꯔꯛꯀꯅꯦꯕꯀꯣ꯫ ꯑꯗꯒꯤꯗꯤ ꯚꯔꯕꯁꯤꯒꯤ ꯑꯣꯏꯅꯥꯔꯣꯝꯗ ꯂꯩꯔꯤꯁꯤꯅ, ꯁꯤꯅ ꯑꯩꯈꯣꯏꯒꯤ ꯁꯕꯖꯦꯛꯇꯤꯞ ꯀꯧꯋꯦꯕꯀꯣ꯫ ꯁꯕꯖꯦꯛꯇꯤꯞ ꯀꯧꯏ꯫ ꯑꯗꯨꯒ ꯃꯥꯁꯦ ꯑꯩꯈꯣꯏꯒꯤ "ꯍꯨ" ꯍꯥꯏꯕ ꯋꯥꯍꯩꯁꯤꯅ ꯁꯤꯖꯤꯟꯅꯔꯛꯀꯅꯦꯕꯀꯣ꯫ ꯂꯥꯏꯛ ꯌꯦꯡꯉꯁꯤꯀꯣ꯫ ꯑꯗꯨꯗꯤ "ꯍꯤ" ꯍꯥꯏꯕꯁꯦ ꯃꯥꯒꯤ ꯑꯣꯕꯖꯦꯛꯇꯤꯞꯁꯤ ꯀꯩꯅꯣ ꯍꯥꯏꯕ ꯃꯇꯝꯗ ꯍꯤꯝꯅꯤꯀꯣ꯫ ꯁꯤꯒꯤꯗꯤ, ꯁꯤꯒꯤ ꯑꯣꯕꯖꯦꯛꯇꯤꯞ, ꯁꯤꯁꯦ ꯁꯕꯖꯦꯛ, ꯃꯥꯁꯦ ꯁꯕꯖꯦꯛꯇꯤꯞꯅꯤ, ꯃꯥꯒꯤ ꯑꯣꯕꯖꯦꯛꯇꯤꯞꯅ ꯍꯥꯔ ꯀꯣ꯫ ꯏꯠꯇꯤ ꯏꯠ ꯂꯩꯔꯦ, ꯑꯗꯒꯤ ꯗꯦ ꯍꯥꯏꯔꯒꯅ ꯗꯦꯝ ꯀꯣ, ꯌꯨꯁꯨ ꯌꯨ ꯂꯩꯔꯦ, ꯑꯗꯒꯤꯗꯤ ꯑꯥꯏꯒꯤꯗꯤꯀꯣ, ꯑꯥꯏꯒꯤꯗꯤ ꯁꯤꯗꯩꯁꯤꯗ ꯋꯤ ꯀꯣ, ꯑꯣꯔ ꯑꯩꯈꯣꯏꯒꯤ ꯑꯥꯏ ꯀꯣ, ꯋꯤ ꯂꯩꯔꯦꯀꯣ, ꯑꯗꯒꯤꯗꯤ ꯋꯤꯒꯤꯗꯤ ꯑꯃꯨꯛ ꯑꯁ ꯀꯣ, ꯁꯨꯃꯥꯏꯅ ꯏꯁꯤꯟꯕꯤꯌꯨꯀꯣ꯫ ꯍꯤꯒꯤꯅ ꯍꯤꯝ, ꯁꯤꯒꯤꯅ ꯍꯥꯔ, ꯏꯠꯀꯤꯅ ꯏꯠ ꯀꯣ, ꯗꯦꯒꯤꯅ ꯗꯦꯝ, ꯌꯨꯒꯤꯅ ꯌꯨ ꯀꯣ, ꯑꯥꯏꯒꯤꯅ ꯋꯤ, ꯋꯤꯒꯤꯅ ꯁꯣꯝꯗ ꯋꯤ ꯑꯃꯨꯛ ꯂꯥꯛꯇꯥꯔꯒꯗꯤ ꯑꯁ ꯂꯥꯛꯀꯅꯦꯕꯀꯣ꯫ ꯁꯤ ꯑꯃ ꯈꯪꯖꯤꯟꯕꯤꯔꯣꯀꯣ꯫ ꯃꯔꯝꯗꯤ ꯁꯤꯁꯦ ꯑꯩ ꯂꯥꯛꯆꯔꯛꯑꯒꯦꯕꯀꯣ꯫ ꯍꯥꯏꯕꯗꯤ ꯀꯔꯤꯗꯃꯛꯇ ꯁꯤꯁꯦ, ꯍꯥꯏꯔꯤꯕ ꯍꯨ ꯍꯨꯝꯁꯦ ꯀꯥꯟꯅꯔꯛꯀꯗꯒꯦꯗꯣ ꯑꯁ ꯃꯈꯥ ꯇꯥꯕꯗ ꯍꯥꯏꯖꯔꯛꯑꯒꯦꯀꯣ꯫ ꯑꯣꯀꯦ, ꯍꯨꯒ ꯍꯨꯝꯒꯁꯦ ꯑꯁꯤꯒꯤ ꯀꯩꯅꯣꯁꯦ ꯂꯥꯛꯆꯔꯛꯑꯦꯀꯣ꯫ ꯑꯦꯛꯖꯥꯝꯄꯜ ꯑꯃ ꯄꯤꯔꯛꯀꯦ꯫ ꯁꯤ ꯃꯦꯠ ꯗ ꯄꯔꯁꯟ ꯀꯣ, ꯑꯩꯈꯣꯏꯒꯤ ꯁꯤꯁꯦ ꯍꯥꯟꯅ ꯎꯍꯟꯈꯤꯔꯣꯏꯀꯣ꯫ She met the person says that I am God ꯍꯥꯏꯕꯅꯦꯕꯀꯣ꯫ ꯁꯤꯁꯤꯗ that I am God ꯍꯥꯏꯕꯅꯦꯕꯀꯣ꯫ ꯁꯤ ꯃꯦꯠ ꯗ ꯄꯔꯁꯟ ꯀꯣ, ꯁꯤ ꯃꯦꯠ ꯗ ꯄꯔꯁꯟ ꯀꯣ, ꯁꯤ ꯃꯦꯠ ꯗ ꯄꯔꯁꯟ ꯁꯤꯗꯩꯁꯤꯗ ꯍꯨ ꯃꯦꯟꯒꯗ꯭ꯔꯥ ꯍꯨꯝ ꯃꯦꯟꯒꯗ꯭ꯔꯥ ꯍꯥꯏꯕꯗꯨꯅꯦꯕ ꯑꯩꯈꯣꯏꯅ ꯌꯦꯡꯗꯣꯏꯁꯤꯀꯣ꯫ She met the person say that I am God ꯍꯥꯏꯕꯅꯦꯕ, I am God ꯍꯥꯏꯕꯅꯦꯕ꯫ ꯑꯗꯨ ꯑꯣꯏꯔꯒꯗꯤ I am God ꯍꯥꯏꯇꯥꯔꯒꯗꯤ ꯍꯤ ꯑꯣꯔ ꯍꯤꯝꯁꯦ ꯀꯔꯝꯕ ꯁꯤꯖꯤꯟꯅꯒꯅꯤ? ꯍꯤꯝꯗꯤ ꯅꯠꯇ꯭ꯔꯦꯗꯅ, I am God ꯍꯥꯏꯇꯥꯔꯒꯗꯤ ꯍꯤꯁꯤꯅꯦꯕꯀꯣ, ꯍꯤ ꯁꯤꯖꯤꯟꯅꯔꯛꯀꯅꯦꯕ꯫ ꯍꯤꯁꯤ ꯁꯤꯖꯤꯟꯅ ꯇꯥꯔꯒꯗꯤ ꯁꯤꯁꯦ ꯍꯤꯗꯤ ꯀꯩꯅꯣ? ꯍꯤ ꯍꯥꯏꯕꯗꯤ ꯀꯩꯅꯣ? ꯑꯩꯈꯣꯏꯒꯤ ꯁꯕꯖꯦꯛꯇꯤꯞꯅꯤꯀꯣ꯫ ꯑꯗꯨꯅ ꯁꯤꯗꯩꯁꯤꯗ ꯍꯨ ꯍꯥꯏꯕ ꯋꯥꯍꯩꯁꯤ ꯂꯥꯛꯀꯅꯦꯕ꯫ She met the person who say that I am God ꯍꯥꯏꯅꯀꯣ꯫ ꯑꯗꯒꯤꯗꯤ ꯍꯨꯝ ꯍꯥꯏꯕꯅ ꯀꯔꯝ ꯀꯥꯟꯗ ꯂꯥꯛꯀꯅꯤ ꯍꯥꯏꯕ ꯃꯇꯝꯗ, ꯁꯤ ꯃꯦꯠ ꯗ ꯄꯔꯁꯟ ꯀꯣ, ꯒꯣꯗ ꯂꯥꯏꯛꯁ ꯀꯣ, ꯍꯥꯏꯕꯗꯤ ꯁꯤꯗꯩꯁꯤꯗ ꯑꯩꯈꯣꯏꯒꯤ ꯒꯣꯗ ꯂꯥꯏꯛꯁ ꯍꯥꯏꯕꯅꯦꯕꯀꯣ, ꯀꯩꯝ ꯄꯤꯔꯝꯗꯦ꯫ ꯑꯗꯨꯅ ꯁꯤ ꯃꯦꯠ ꯗ ꯄꯔꯁꯟ ꯀꯣ, ꯑꯩꯈꯣꯏꯒꯤ ꯍꯤꯝꯅꯦꯕ ꯁꯤꯗ ꯊꯦꯡꯅꯗꯣꯏꯁꯤꯀꯣ, ꯒꯣꯗ ꯂꯥꯏꯛꯁ ꯍꯥꯏꯕꯗꯤꯀꯣ꯫ ꯑꯗꯨꯅ ꯁꯤꯗꯩꯁꯤꯗ ꯑꯩꯈꯣꯏ ꯍꯤꯝ ꯍꯥꯏꯕꯁꯤꯅꯦꯕ꯫ ꯍꯤꯝꯁꯤꯗꯤ ꯀꯩꯅꯣ? ꯍꯤꯝꯁꯤꯗꯤ ꯑꯩꯈꯣꯏꯒꯤ ꯑꯣꯕꯖꯦꯛꯇꯤꯞꯅꯦꯕꯀꯣ꯫ ꯑꯣꯕꯖꯦꯛꯇꯤꯞ ꯑꯣꯏꯕ ꯇꯥꯔꯒꯗꯤ ꯍꯨꯝꯁꯦ ꯂꯥꯛꯀꯅꯤ ꯍꯥꯏꯕꯅꯤꯗ ꯀꯣ꯫ ꯁꯤꯒꯤ ꯑꯦꯛꯖꯥꯝꯄꯜꯁꯦ ꯈꯤꯇꯪ ꯄꯤꯈꯤꯁꯤꯔꯥ? ꯀꯩꯅꯣ ꯇꯧꯔꯒ ꯑꯃꯨꯛ ꯒ꯭ꯌꯥꯟ ꯇꯥꯅꯕ꯫ ꯍꯣꯏ, ꯑꯩ ꯃꯈꯥ ꯇꯥꯕ ꯈꯔ ꯄꯤꯖꯔꯛꯈꯤꯒꯦꯀꯣ꯫ ꯁꯤꯗ ꯑꯩ ꯄꯤꯔꯛꯑꯒꯦꯀꯣ꯫ ꯑꯗꯒꯤꯗꯤ ꯁꯤ ꯃꯦꯠ ꯍꯤꯝ ꯀꯣ꯫ ꯑꯩ ꯂꯣꯏ ꯉꯁꯥꯏ ꯚꯤꯗꯤꯑꯣ ꯁꯦꯝꯃꯨꯔꯕꯅꯦ꯫ ꯚꯤꯗꯤꯑꯣ ꯁꯦꯝꯃꯨꯔꯒ ꯌꯥꯝ ꯁꯥꯡꯃꯟꯕꯗꯒꯤ ꯑꯩꯅ ꯀꯩꯅꯣ ꯇꯧꯋꯦꯕꯀꯣ꯫ ꯌꯥꯝ ꯁꯥꯡꯉꯗꯤ ꯄꯨꯡ 1 ꯍꯦꯟꯈ꯭ꯔꯒꯗꯤ ꯀꯩꯅꯣ ꯇꯧꯕ ꯌꯥꯗꯦꯕꯀꯣ꯫ ꯍꯥꯏꯕꯗꯤ ꯑꯩꯒꯤꯗ ꯁ꯭ꯇꯣꯔꯦꯖ ꯂꯩꯇꯦꯕꯀꯣ꯫ ꯑꯗꯨꯅ ꯂꯥꯏꯚ ꯑꯣꯏꯅ ꯊꯥꯔꯛꯄꯅꯦꯕꯀꯣ꯫ ꯁꯤ ꯃꯦꯠ ꯍꯤꯝ ꯀꯣ꯫ She met him, I think, was arrested yesterday ꯀꯣ꯫ ꯑꯁꯤꯗ ꯉꯁꯥꯏ ꯑꯩꯅ ꯍꯥꯏꯔꯦꯀꯣ, that I am got, I am got ꯍꯥꯏꯕꯅꯦꯕꯀꯣ꯫ ꯑꯗꯨꯅ I think was arrested yesterday ꯍꯥꯏꯕꯗꯤ ꯀꯅꯥꯅꯣ ꯍꯥꯏꯕ ꯃꯇꯝꯗ ꯍꯤꯁꯤꯅꯦꯕ꯫ ꯁꯤ ꯃꯦꯠ ꯑꯩꯈꯣꯏꯒꯤ ꯁꯤꯗꯩꯁꯤꯗ ꯍꯨꯁꯦ ꯉꯥꯛꯇꯪ ꯌꯦꯡꯉꯨꯒꯤꯅꯦꯀꯣ꯫ ꯁꯤꯗ ꯗꯦꯁ ꯂꯩꯌꯦ ꯈꯜꯂꯣꯕ꯫ ꯁꯤ ꯃꯦꯠ ꯍꯤꯝ ꯀꯣ, I think was arrested yesterday ꯀꯣ꯫ ꯁꯤꯗ ꯑꯥꯏꯅ ꯑꯃ ꯌꯥꯎꯔꯤꯀꯣ, I think ꯍꯥꯏꯅ ꯍꯥꯏꯔꯤꯀꯣ꯫ ꯑꯥꯏ ꯍꯥꯏꯇꯥꯔꯒꯗꯤ, I think was arrested yesterday ꯍꯥꯏꯇꯥꯔꯒꯗꯤ, ꯃꯥꯅ ꯊꯦꯡꯅꯩꯗꯣ ꯁꯤ ꯃꯦꯠ ꯍꯤꯝ ꯀꯣ, ꯅꯨꯄꯥ ꯑꯃꯅꯦ ꯃꯥꯅ ꯊꯦꯡꯅꯩꯁꯤꯀꯣ꯫ ꯃꯤ ꯑꯩꯈꯣꯏꯒꯤ ꯅꯨꯄꯥ ꯑꯃꯅꯤ, ꯑꯗꯨꯒ I think was arrested, who I think was arrested yesterday ꯍꯥꯏꯕꯅꯦꯕꯀꯣ꯫ ꯑꯩ ꯑꯗꯨꯗꯣ ꯁꯤꯗꯩꯁꯤꯗ I think was arrested yesterday ꯍꯥꯏꯇꯥꯔꯒꯗꯤ ꯍꯤꯁꯦ ꯂꯥꯛꯀꯅꯦꯕ ꯀꯣ꯫ ꯀꯅꯥꯅꯣ ꯐꯥꯔꯤꯁꯦ? ꯀꯅꯥꯅꯣ ꯐꯥꯔꯤꯁꯦ ꯍꯥꯏ ꯀꯥꯟꯗ ꯑꯩꯈꯣꯏꯒꯤ ꯉꯁꯥꯏ ꯗ ꯄꯨꯂꯤꯁꯅ ꯑꯩꯈꯣꯏꯒꯤ ꯑꯦꯔꯦꯁ ꯇꯧꯔꯤꯗꯣ ꯀꯅꯥꯅꯣ ꯍꯥꯏ ꯀꯥꯟꯗ ꯁꯤꯗꯩ ꯁꯤꯒꯤ ꯀꯩꯅꯣꯁꯦ ꯑꯣꯏꯅꯗꯤ I think was arrested yesterday ꯍꯤꯗꯨꯅꯦꯕ, ꯅꯠꯇ꯭ꯔꯣ? She met him, dash, I think was arrested yesterday ꯀꯣ꯫ ꯍꯤꯝ ꯅꯠꯇꯦꯕ, ꯍꯤꯗꯨꯅꯦꯕꯀꯣ꯫ ꯉꯁꯥꯏꯒꯤ ꯅꯨꯄꯥꯗꯨꯅꯦꯕ, ꯍꯤꯗꯨꯅꯦꯕ꯫ ꯍꯤꯝꯗꯤ ꯁꯤ ꯃꯦꯠ ꯍꯤꯝ ꯍꯥꯏꯈ꯭ꯔꯦꯕꯀꯣ꯫ ꯑꯗꯨꯒ ꯁꯤꯗꯩꯁꯤꯗ ꯑꯩꯈꯣꯏꯒꯤ ꯍꯤꯁꯤ ꯂꯥꯛꯀꯅꯦꯕ꯫ ꯍꯤꯗꯤ ꯀꯩꯅꯣ? ꯍꯤꯗꯤ ꯑꯩꯈꯣꯏꯒꯤ ꯀꯩꯅꯣꯅꯤꯅ, ꯑꯩꯈꯣꯏꯒꯤ ꯁꯕꯖꯦꯛꯇꯤꯞ ꯑꯣꯏꯕꯅꯤꯅ ꯍꯤꯒꯤ ꯃꯍꯨꯠꯇ ꯍꯨꯁꯦ ꯂꯥꯛꯀꯅꯤ ꯍꯥꯏꯕꯅꯤꯗ꯫ ꯑꯗꯒꯤ then ꯁꯤ ꯃꯦꯠ ꯍꯤꯝ ꯀꯣ, ꯗꯦꯁ ꯀꯣ, ꯗ ꯄꯨꯂꯤꯁ ꯑꯦꯔꯦꯁꯇꯦꯠ ꯀꯣ꯫ ꯁꯤꯗꯗꯤ I think ꯀꯩꯅꯣ ꯑꯥꯏ ꯌꯥꯎꯔꯝꯗ꯭ꯔꯦꯀꯣ꯫ ꯑꯗꯨꯅ she met him, the police arrested ꯍꯥꯏꯕꯅꯦꯕ꯫ ꯁꯤ ꯗ ꯄꯨꯂꯤꯁ ꯑꯦꯔꯦꯁꯇꯦꯠ ꯍꯤꯝ ꯍꯥꯏꯕꯅꯦꯕꯀꯣ꯫ ꯁꯝꯅ ꯍꯥꯏꯔꯀꯥꯟꯗꯀꯣ, ꯌꯦꯡꯁꯦꯕ꯫ She met him, the police arrested ꯀꯣ꯫ ꯀꯅꯥꯅꯣ ꯑꯦꯔꯦꯁ ꯇꯧꯔꯤꯁꯦ? ꯗ ꯄꯨꯂꯤꯁ ꯑꯦꯔꯦꯁꯇꯦꯠ ꯀꯅꯥꯅꯣ? ꯍꯤꯝꯅꯦꯕ꯫ ꯍꯤꯝ ꯑꯣꯏꯇꯥꯔꯒꯗꯤ ꯍꯤꯝꯁꯤꯗꯤ ꯑꯣꯕꯖꯦꯛꯇꯤꯞꯅꯦꯕꯀꯣ꯫ ꯑꯣꯕꯖꯦꯛꯇꯤꯞ ꯑꯣꯏꯇꯥꯔꯒꯗꯤ ꯍꯤꯝꯁꯤꯗꯤ ꯀꯩꯅꯣ ꯍꯥꯏꯕ ꯃꯇꯝꯗ ꯑꯣꯕꯖꯦꯛꯇꯤꯞꯅꯦꯕ꯫ ꯉꯁꯥꯏ ꯑꯩꯈꯣꯏꯅ ꯇꯝꯈꯤꯕꯗꯣ꯫ ꯁꯕꯖꯦꯛꯇꯤꯞ ꯍꯥꯏꯇꯥꯔꯒꯗꯤ ꯑꯩꯈꯣꯏ ꯍꯤꯒꯨꯝꯕꯁꯤꯅꯤ꯫ ꯍꯤꯒꯤ ꯀꯩꯅꯣꯗꯤ, ꯍꯤꯁꯦ ꯁꯕꯖꯦꯛꯇꯤꯞꯅꯤꯀꯣ꯫ ꯍꯤꯒꯤ ꯃꯥꯒꯤ ꯑꯣꯕꯖꯦꯛꯇꯤꯞ ꯍꯥꯏꯇꯥꯔꯒꯗꯤ ꯍꯤꯝꯁꯤꯅꯦꯕꯀꯣ꯫ ꯑꯗꯨꯅ ꯉꯁꯥꯏꯒꯤ ꯗ ꯄꯨꯂꯤꯁ ꯑꯦꯔꯦꯁꯇꯦꯠ ꯍꯥꯏꯁꯦ ꯀꯅꯥꯅꯣ ꯍꯥꯏꯕ ꯀꯥꯟꯗ ꯗ ꯄꯨꯂꯤꯁ ꯑꯦꯔꯦꯁꯇꯦꯠ ꯍꯤꯝ ꯍꯥꯏꯕꯒꯨꯝꯕꯅꯦꯕꯀꯣ꯫ ꯁꯤꯁꯦ ꯑꯩꯅ ꯇꯣꯉꯥꯟꯅ ꯀꯩꯅꯣ ꯁꯨꯝ ꯌꯦꯡꯕꯅꯦꯕꯀꯣ, ꯍꯥꯏ ꯇꯥꯛꯅꯕꯀꯣ꯫ ꯁꯦꯟꯇꯦꯟꯁꯇꯤ ꯁꯤꯕꯨ ꯈꯛꯇꯅꯦꯕ, ꯗ ꯄꯨꯂꯤꯁ ꯑꯦꯔꯦꯁꯇꯦꯠ ꯁꯤꯕꯨ ꯈꯛꯇꯅꯦꯕꯀꯣ꯫ ꯑꯗ ꯗ ꯄꯨꯂꯤꯁ ꯑꯦꯔꯦꯁꯇꯦꯠ ꯍꯤꯝ ꯍꯥꯏꯕꯒ ꯆꯞ ꯃꯥꯟꯅꯗ꯭ꯔꯣ? ꯁꯤ ꯃꯦꯠ ꯍꯤꯝ ꯀꯣ, ꯋꯨꯝ ꯗ ꯄꯨꯂꯤꯁ, ꯑꯩꯈꯣꯏ ꯋꯨꯝꯁꯦ ꯍꯥꯏꯔꯝꯗꯦꯀꯣ, ꯗ ꯄꯨꯂꯤꯁ ꯑꯦꯔꯦꯁꯇꯦꯠ ꯀꯣ, ꯍꯥꯏꯕꯗꯤ ꯗ ꯄꯨꯂꯤꯁ ꯑꯦꯔꯦꯁꯇꯦꯠ ꯉꯁꯥꯏꯒꯤ ꯁꯤ ꯃꯦꯠ ꯍꯤꯝ ꯍꯥꯏꯕꯅꯤꯅ ꯗ ꯄꯨꯂꯤꯁ ꯑꯦꯔꯦꯁꯇꯦꯠ ꯍꯤꯝ ꯍꯥꯏꯕꯒꯨꯝꯕ ꯆꯞ ꯃꯥꯟꯅꯩ ꯍꯥꯏꯕꯅꯤꯗ꯫ ꯑꯗꯨꯅ ꯍꯤꯝꯁꯦ ꯑꯩꯈꯣꯏꯅ ꯈꯜꯂꯅꯤ, ꯍꯤꯝꯁꯦ ꯀꯩꯅꯣ? ꯑꯣꯕꯖꯦꯛꯇꯤꯞ, ꯃꯥꯁꯤ ꯑꯣꯕꯖꯦꯛꯇꯤꯞꯅꯤ꯫ ꯑꯣꯕꯖꯦꯛꯇꯤꯞ ꯑꯣꯏꯇꯥꯔꯒꯗꯤ ꯑꯩꯈꯣꯏꯅ ꯋꯨꯝꯁꯦ ꯁꯤꯖꯤꯟꯅꯒꯅꯦꯕ꯫ ꯀꯩꯒꯨꯝꯕ ꯑꯩꯈꯣꯏꯒꯤ ꯁꯕꯖꯦꯛꯇꯤꯞ ꯑꯣꯏꯔꯝ ꯇꯥꯔꯒꯗꯤ, ꯍꯤꯒꯨꯝꯕ ꯑꯣꯏꯔꯝ ꯇꯥꯔꯒꯗꯤ, ꯁꯕꯖꯦꯛꯇꯤꯞ ꯑꯣꯏꯔꯝ ꯇꯥꯔꯒꯗꯤ ꯍꯨ ꯍꯥꯏꯕꯁꯦ ꯋꯥꯍꯩ ꯁꯤꯖꯤꯟꯅꯔꯛꯀꯅꯦꯕꯀꯣ꯫ ꯌꯥꯔꯦꯀꯣ? ꯔꯨꯜ ꯅꯝꯕꯔ 4ꯗ ꯌꯨꯖꯦꯁ ꯑꯣꯐ ꯑꯩꯈꯣꯏꯒꯤ ꯔꯤꯂꯦꯇꯤꯞ ꯄ꯭ꯔꯣꯅꯥꯎꯟ ꯀꯣ꯫ ꯑꯩꯈꯣꯏꯒꯤ ꯌꯨꯖꯦꯁ ꯑꯣꯐ ꯔꯤꯂꯦꯇꯤꯞ ꯄ꯭ꯔꯣꯅꯥꯎꯟ ꯀꯣ꯫ ꯔꯤꯂꯦꯇꯤꯞ ꯄ꯭ꯔꯣꯅꯥꯎꯟ ꯍꯥꯏꯕꯗꯤ ꯅꯥꯇꯣꯟꯁꯦ ꯌꯥꯝ ꯐꯨꯟꯕ ꯍꯧꯔꯦ꯫ ꯍꯨ ꯀꯣ, who, whom, which and that ꯍꯥꯏꯕꯁꯤꯅꯦꯕ ꯀꯣ꯫ ꯑꯗꯨꯒ ꯍꯨ ꯍꯥꯏꯕꯁꯤꯗꯤ ꯑꯩ ꯉꯁꯥꯏ ꯀꯩꯅꯣ ꯍꯥꯏꯐꯦꯠ ꯄꯟꯈ꯭ꯔꯦꯀꯣ꯫ ꯍꯨ, ꯍꯨꯝ ꯍꯥꯏꯕꯁꯤꯗꯤꯀꯣ, ꯑꯩꯈꯣꯏꯒꯤ ꯀꯔꯝ ꯀꯥꯟꯗ ꯁꯤꯖꯤꯟꯅꯒꯅꯤ ꯍꯥꯏꯕ ꯃꯇꯝꯗ, ꯏꯗꯤ ꯃꯥꯜꯂꯦꯀꯣ꯫ ꯍꯨꯒ ꯍꯨꯝꯒꯁꯤꯗꯤ, ꯍꯨ ꯍꯥꯏꯕ ꯑꯗꯒꯤꯗꯤ ꯍꯨꯝ ꯍꯥꯏꯕꯁꯤꯗꯤ ꯀꯩ ꯁꯤꯖꯤꯟꯅꯒꯦ ꯍꯥꯏ ꯀꯥꯟꯗꯀꯣ, ꯑꯩꯈꯣꯏꯒꯤ ꯍ꯭ꯌꯨꯃꯦꯟ ꯕꯤꯡꯁ, ꯁꯣꯔꯤ, ꯁꯣꯔꯤ, BINGS, Human beings and animals ꯀꯣ, ꯑꯦꯅꯤꯃꯦꯜꯁ ꯀꯣ, ꯀꯔꯝꯕ ꯑꯦꯅꯤꯃꯦꯜꯁꯅꯣ ꯍꯥꯏ ꯇꯥꯔꯒꯗꯤ ꯗꯣꯃꯦꯁꯇꯤꯀꯦꯇꯦꯠ ꯀꯣ, ꯗꯣꯃꯦꯁꯇꯤꯀꯦꯇꯦꯠ ꯑꯣꯔ ꯁꯨꯃꯥꯏꯅ ꯍꯥꯏꯔꯁꯨ ꯌꯥꯏꯀꯣ, ꯍ꯭ꯌꯨꯃꯦꯟ ꯕꯤꯡꯁ ꯀꯣ ꯑꯦꯟ ꯗꯣꯃꯦꯁꯇꯤꯛ ꯑꯦꯅꯤꯃꯦꯜꯁ ꯀꯣ꯫ Domestic animals. ꯑꯗꯨꯒ ꯍꯨ ꯍꯥꯏꯕ ꯋꯥꯍꯩꯁꯦ, WHO, ꯍꯨ ꯍꯥꯏꯕ ꯋꯥꯍꯩꯁꯦ, ꯑꯁꯤꯅ ꯃꯔꯨ ꯑꯣꯏꯅ ꯁꯤꯖꯤꯟꯅꯔꯛꯀꯗꯣꯏꯁꯦ ꯀꯔꯝ ꯀꯥꯟꯗ ꯁꯤꯖꯤꯟꯅꯔꯛꯀꯅꯤ ꯍꯥꯏꯕ ꯃꯇꯝꯗꯅꯦ, ꯑꯩꯈꯣꯏꯒꯤ ꯄꯦꯠꯇ ꯍꯥꯏꯇꯥꯔꯦꯀꯣ, ꯄꯦꯠꯇ ꯑꯩꯈꯣꯏꯒꯤ ꯍꯨꯏꯒꯨꯝꯕꯀꯣ, ꯑꯗꯨ ꯑꯣꯏꯔꯒ ꯍꯨꯏ ꯍꯧꯗꯣꯡꯒꯨꯝꯕꯗꯀꯣ ꯄꯦꯠꯇ ꯁꯤꯖꯤꯟꯅꯩ꯫ ꯑꯗꯨꯒ ꯃꯥꯅ ꯄꯦꯠ ꯑꯣꯏꯇꯥꯔꯒꯁꯨ ꯃꯥꯅ ꯃꯁꯥꯃꯛꯀꯤ ꯑꯩꯈꯣꯏꯒꯤ ꯐꯦꯃꯤꯂꯤ ꯃꯦꯝꯕꯔꯃꯛꯅꯤ ꯈꯟꯕꯗꯣ, ꯑꯩꯈꯣꯏꯒꯤ ꯗꯣꯒ ꯑꯣꯏꯕ ꯌꯥꯏꯀꯣ, ꯀꯦꯠ ꯑꯣꯏꯕ ꯌꯥꯏꯀꯣ, ꯑꯗꯩ ꯃꯥꯅ ꯐꯦꯃꯤꯂꯤ ꯃꯦꯝꯕꯔꯃꯛꯅꯤ ꯈꯟꯕꯗꯣ, ꯑꯗꯨꯗ ꯑꯩꯈꯣꯏꯅ ꯍꯨ ꯍꯥꯏꯕ ꯋꯥꯍꯩ ꯁꯤꯖꯤꯟꯅꯔꯛꯀꯅꯦꯕꯀꯣ꯫ ꯑꯗꯨꯒ ꯑꯗꯒꯤ then ꯋꯤꯠꯁ ꯂꯥꯛꯑꯦꯀꯣ꯫ ꯋꯤꯠꯁ ꯍꯥꯏꯕꯁꯤ ꯀꯩꯅꯣ ꯍꯥꯏꯕ ꯃꯇꯝꯗ, ꯋꯤꯠꯁꯦ ꯀꯔꯝ ꯀꯥꯟꯗ ꯁꯤꯖꯤꯟꯅꯔꯛꯀꯅꯤ ꯍꯥꯏꯕ ꯃꯇꯝꯗ ꯑꯩꯈꯣꯏꯒꯤ ꯑꯦꯅꯤꯃꯦꯜꯁ ꯀꯣ, ꯁꯤꯅ ꯑꯦꯅꯤꯃꯦꯜꯁ ꯀꯣ, ꯀꯔꯝꯕ ꯑꯦꯅꯤꯃꯦꯜꯁꯅꯣ ꯍꯥꯏ ꯇꯥꯔꯒꯗꯤ ꯅꯟ ꯗꯣꯃꯦꯁꯇꯤꯀꯦꯇꯦꯠ ꯀꯣ, ꯍꯥꯏꯕꯗꯤ ꯑꯩꯈꯣꯏꯅ ꯌꯨꯝꯗ ꯂꯣꯏꯗꯕ ꯁꯥ ꯍꯥꯏꯇꯥꯔꯦꯀꯣ, ꯍꯥꯏꯕꯗꯤ ꯋꯥꯏꯜ ꯑꯦꯅꯤꯃꯦꯜꯁ ꯍꯥꯏꯖꯔꯦꯀꯣ, ꯑꯩꯈꯣꯏꯒꯤ ꯋꯥꯏꯜ ꯑꯦꯅꯤꯃꯦꯜꯁ, ꯋꯥꯏꯜ ꯑꯦꯅꯤꯃꯦꯜꯁ ꯍꯥꯏꯔꯁꯨ ꯌꯥꯔꯦ, ꯑꯣꯔ ꯅꯟ ꯂꯤꯕꯤꯡ ꯊꯤꯡꯁꯇ, ꯑꯣꯔ ꯑꯩ ꯁꯤ ꯍꯥꯏꯂꯥꯏꯇꯔ ꯑꯝꯇ ꯂꯩꯒꯦ ꯇꯧꯕꯅꯤꯅꯦ, ꯅꯟ ꯂꯤꯕꯤꯡ ꯊꯤꯡꯁꯇ ꯁꯤꯖꯤꯟꯅꯔꯛꯀꯅꯤ ꯋꯤꯠꯁꯦꯀꯣ꯫ ꯑꯗꯨꯒ ꯗꯦꯠ ꯍꯥꯏꯕꯁꯤꯗꯤꯀꯣ, ꯗꯦꯠ ꯍꯥꯏꯕꯁꯤꯗꯤ ꯀꯩꯗꯧꯒꯅꯤ ꯍꯥꯏꯕ ꯃꯇꯝꯗ, ꯗꯦꯠ ꯍꯥꯏꯕꯁꯤꯗꯤ ꯃꯥꯗꯤ ꯁꯤ ꯂꯣꯏꯅꯃꯛ ꯁꯤꯖꯤꯟꯅꯕ ꯌꯥꯏꯌꯦꯕꯀꯣ꯫ ꯗꯦꯠꯁꯤꯗꯤ ꯑꯩꯈꯣꯏꯒꯤ ꯄꯔꯁꯟꯗꯁꯨꯀꯣ, ꯍꯥꯏꯕꯗꯤ ꯄꯔꯁꯟ ꯍꯥꯏꯕꯗꯤ ꯍ꯭ꯌꯨꯃꯦꯟ ꯕꯤꯡꯁꯇꯁꯨ ꯗꯦꯠ ꯍꯥꯏꯕ ꯋꯥꯍꯩꯁꯦ, ꯗꯦꯠ ꯍꯥꯏꯕ ꯋꯥꯍꯩꯁꯤꯅ ꯃꯥꯗꯤ ꯅꯣ ꯔꯦꯁꯇ꯭ꯔꯤꯛꯁꯟ ꯍꯥꯏꯕꯀꯣ, ꯃꯥꯗꯤ ꯑꯊꯤꯡꯕ ꯂꯩꯇꯦꯕ꯫ ꯍꯥꯏꯕꯗꯤ ꯗꯦꯠꯁꯤꯗꯤ ꯑꯣꯏꯀꯣ, ꯗꯦꯠꯁꯤꯗꯤ ꯑꯩꯈꯣꯏꯅ ꯍ꯭ꯌꯨꯃꯦꯟ ꯕꯤꯡꯁꯇꯁꯨ ꯁꯤꯖꯤꯟꯅꯩ, ꯍ꯭ꯌꯨꯃꯦꯟ ꯕꯤꯡꯁ ꯀꯣ, ꯑꯗꯨꯁꯨ ꯁꯤꯖꯤꯟꯅꯩꯀꯣ꯫ ꯑꯗꯒꯤꯗꯤ ꯁꯦ ꯗꯣꯃꯦꯁꯇꯤꯛ ꯑꯦꯅꯤꯃꯦꯜꯁꯇꯁꯨ ꯁꯤꯖꯤꯟꯅꯩ, ꯗꯣꯃꯦꯁꯇꯤꯛ ꯑꯦꯅꯤꯃꯦꯜꯁꯇꯁꯨ ꯁꯤꯖꯤꯟꯅꯩꯀꯣ꯫ ꯑꯗꯒꯤꯗꯤ ꯂꯤꯕꯤꯡ ꯊꯤꯡꯁꯇꯁꯨ ꯁꯤꯖꯤꯟꯅꯩ, ꯂꯤꯕꯤꯡ ꯊꯤꯡꯁ꯫ ꯑꯗꯒꯤꯗꯤ ꯅꯟ ꯂꯤꯕꯤꯡ ꯊꯤꯡꯁꯇꯁꯨ ꯁꯤꯖꯤꯟꯅꯩꯀꯣ, ꯅꯟ ꯂꯤꯕꯤꯡ ꯊꯤꯡꯁ ꯀꯣ꯫ ꯑꯗꯒꯤꯗꯤ ꯑꯦꯟ ꯑꯩꯈꯣꯏꯒꯤ animals that are not domesticated ꯀꯣ, ꯍꯥꯏꯕꯗꯤ ꯋꯥꯏꯜ ꯂꯥꯏꯐ ꯀꯣ, ꯋꯥꯏꯜ ꯑꯦꯅꯤꯃꯦꯜꯁ ꯀꯣ, ꯂꯥꯏꯐ, ꯁꯣꯔꯤ, ꯋꯥꯏꯜ ꯑꯦꯅꯤꯃꯦꯜꯁ ꯀꯣ, means animals which are not domesticated ꯀꯣ꯫ ꯏꯔꯝꯁꯤꯔ? ꯏꯔꯝꯃꯔꯣꯏꯁꯤꯀꯣ꯫ ꯁꯨꯃꯥꯏꯅ ꯂꯥꯛꯑꯒꯦꯀꯣ꯫ Marina visited the park with a dog ꯀꯣ, which likes to chase squirrels ꯀꯣ, which like to chase ꯍꯥꯏꯕ, which likes to chase squirrels ꯍꯥꯏꯌꯦ꯫ ꯃꯦꯔꯤꯅꯥ ꯀꯣ, visited the park with a dog ꯀꯣ, which likes ꯀꯣ, ꯂꯥꯏꯛꯁ ꯍꯥꯏꯗꯤ ꯑꯩꯈꯣꯏ ꯄꯥꯝꯕꯗꯣ ꯀꯣ, ꯂꯥꯏꯛ ꯇꯧꯕꯒꯤ, ꯂꯥꯏꯛꯁ ꯇꯨ ꯆꯦꯁ ꯁ꯭ꯀ꯭ꯋꯤꯔꯦꯜꯁ ꯀꯣ꯫ ꯃꯦꯔꯤꯅꯥꯁꯤꯅ ꯑꯩꯈꯣꯏꯒꯤ ꯀꯩꯅꯣ ꯀꯩꯗꯧꯕ, ꯑꯩꯈꯣꯏꯅ ꯄꯥꯔꯛꯇ ꯃꯥꯅ ꯍꯨꯏ ꯑꯃ ꯄꯨꯔ ꯂꯥꯛꯑꯦ ꯍꯥꯏꯀꯣ꯫ ꯍꯨꯏꯁꯦ, ꯍꯥꯏꯔꯤꯕ ꯍꯨꯏꯁꯦ ꯀꯩꯗꯧꯕ, ꯃꯥꯅ ꯄꯥꯝꯖꯕꯁꯦ ꯀꯩꯅꯣ ꯍꯥꯏꯕ ꯃꯇꯝꯗꯅꯦ, ꯑꯩꯈꯣꯏꯒꯤ ꯁ꯭ꯀ꯭ꯋꯤꯔꯦꯜꯒꯨꯝꯕ, ꯑꯩꯈꯣꯏꯒꯤ ꯁ꯭ꯀ꯭ꯋꯤꯔꯦꯜꯁꯦ ꯑꯩꯈꯣꯏꯒꯤ ꯇꯥꯟꯅꯕ ꯌꯥꯝ ꯄꯥꯝꯕ ꯍꯥꯏꯇꯥꯔꯦꯀꯣ꯫ ꯁ꯭ꯀ꯭ꯋꯤꯔꯦꯜꯁꯦ ꯀꯩꯅꯣꯝ ꯍꯥꯏꯕꯅꯤ ꯃꯅꯤꯄꯨꯔꯗ꯫ ꯍꯥꯏꯗꯤ ꯑꯗꯨꯗꯣ ꯀꯣ, ꯀꯥꯎꯈ꯭ꯔꯦꯅꯦ꯫ ꯑꯩꯈꯣꯏꯒꯤ ꯍꯥꯏꯔꯤꯕ ꯃꯥꯒꯤ ꯍꯨꯏꯁꯦ ꯀꯩꯗꯧꯕ, ꯍꯨ ꯂꯥꯏꯛꯁ ꯇꯨ ꯀꯩꯅꯣ ꯀꯣ, who likes to or that likes to ꯀꯣ, ꯋꯤꯆ ꯍꯥꯏꯗꯤ ꯌꯥꯗꯦꯕ, ꯋꯤꯆ ꯍꯥꯏꯗꯤ ꯌꯥꯗꯦ꯫ ꯋꯤꯆ ꯍꯥꯏꯗꯤ ꯀꯩ, ꯋꯤꯆꯇꯤ ꯍꯥꯏꯔꯤꯕ ꯗꯣꯒꯁꯦ ꯀꯩꯅꯣ, ꯂꯤꯕꯤꯡ ꯊꯤꯡꯁ ꯑꯃꯅꯦꯕꯀꯣ, ꯂꯤꯕꯤꯡ ꯊꯤꯡꯁ ꯑꯃꯅꯤ, ꯑꯦꯅꯤꯃꯦꯜꯁ, ꯑꯗꯨꯒ ꯂꯤꯕꯤꯡ ꯊꯤꯡꯁ ꯑꯃꯁꯨꯅꯤ꯫ ꯑꯗꯨꯒ ꯃꯥꯁꯦ ꯀꯩꯅꯣ, ꯑꯦꯅꯤꯃꯦꯜꯁ ꯀꯣ, ꯗꯣꯃꯦꯁꯇꯤꯛ ꯑꯦꯅꯤꯃꯦꯜꯁ ꯑꯣꯔ ꯄꯦꯠꯁꯅꯦꯕ, ꯗꯣꯃꯦꯁꯇꯤꯛ ꯑꯦꯅꯤꯃꯦꯜꯁꯅꯦꯕꯀꯣ, ꯑꯣꯔ ꯄꯦꯠꯅꯦꯕꯀꯣ꯫ ꯑꯗꯣ ꯁꯤꯗꯩꯁꯤꯗ ꯍꯨ ꯅꯠꯇ꯭ꯔꯒꯅ ꯗꯦꯠ ꯁꯤꯖꯤꯟꯅꯕ ꯌꯥꯅꯦꯕꯀꯣ꯫ ꯍꯨ ꯁꯤꯖꯤꯟꯅꯕ ꯌꯥꯅꯤ, ꯑꯗꯨꯒ ꯗꯦꯠ ꯁꯤꯖꯤꯟꯅꯕ ꯌꯥꯅꯦꯕꯀꯣ꯫ ꯑꯅꯤꯁꯤ ꯌꯥꯒꯅꯦꯕꯀꯣ꯫ ꯒ꯭ꯌꯥꯟ ꯇꯥꯔꯅꯤꯀꯣ꯫ ꯁꯤꯗꯩꯁꯤꯗ ꯍꯨ, ꯍꯨꯝꯗꯨꯁꯨ ꯑꯗꯨꯝ ꯁꯤꯖꯤꯟꯅꯕ ꯌꯥꯏꯀꯣ꯫ ꯀꯩꯅꯣꯒꯤ ꯃꯈꯥ ꯄꯣꯜꯂꯤꯀꯣ꯫ ꯑꯗꯨꯕꯨ ꯈ꯭ꯋꯥꯏꯗꯒꯤ ꯆꯥꯟꯅꯕꯗꯤ ꯀꯅꯥ ꯆꯥꯟꯅꯒꯦ ꯍꯥꯏꯕꯗ ꯍꯨ ꯀꯣ, ꯗꯦꯠ ꯀꯣ꯫ ꯑꯗꯨ ꯋꯤꯁꯇꯤ ꯌꯥꯗꯦ꯫ ꯋꯤꯁꯇꯤ ꯀꯩꯅꯣ ꯍꯥꯏꯕꯗ ꯉꯁꯥꯏ ꯍꯥꯏꯔꯦꯀꯣ, ꯋꯤꯁꯇꯤ ꯑꯩꯈꯣꯏꯒꯤ ꯑꯦꯅꯤꯃꯦꯜꯁ ꯀꯣ, ꯑꯩꯈꯣꯏꯒꯤ which are note ꯗꯣꯃꯦꯁꯇꯤꯀꯦꯇꯦꯠ ꯀꯣ, ꯍꯥꯏꯕꯗꯤ ꯌꯨꯝꯗ ꯂꯣꯏꯗꯕ ꯁꯥꯗ ꯁꯤꯖꯤꯟꯅꯩꯌꯦꯕꯀꯣ, ꯑꯗꯨꯒ ꯅꯟ ꯂꯤꯕꯤꯡ ꯊꯤꯡꯁꯀꯗ ꯁꯤꯖꯤꯟꯅꯩꯌꯦꯕꯀꯣ꯫ ꯑꯗꯨꯒ ꯍꯥꯏꯔꯤꯕ ꯗꯣꯒ ꯍꯥꯏꯕꯁꯤꯗꯤ ꯀꯩꯅꯣ ꯍꯥꯏꯕꯗ ꯗꯣꯃꯦꯁꯇꯤꯛ ꯑꯦꯅꯤꯃꯦꯜꯁꯅꯤ, ꯃꯥꯗꯤ ꯄꯦꯠꯅꯦꯕꯀꯣ, ꯄꯦꯠꯁꯅꯦ꯫ ꯑꯗꯨ ꯄꯦꯠꯁꯀꯤꯗ ꯆꯤꯡꯕꯅꯤꯅ ꯃꯥꯗꯤ ꯑꯩꯈꯣꯏꯒꯤ ꯋꯤꯁ ꯍꯥꯏꯕ ꯋꯥꯍꯩꯁꯤꯗꯤ ꯁꯤꯖꯤꯟꯅꯕꯗ ꯂꯥꯜꯂꯤ꯫ ꯁꯤ ꯃꯍꯨꯠꯇ ꯍꯨ ꯍꯥꯏꯕ, ꯍꯨꯁꯤ ꯁꯤꯖꯤꯟꯅꯕ ꯌꯥꯏ, ꯗꯦꯠ ꯁꯤꯖꯤꯟꯅꯕ ꯌꯥꯏꯀꯣ, ꯑꯗꯒꯤꯗꯤ ꯍꯨꯝꯁꯤꯁꯨ ꯌꯥꯏꯀꯣ꯫ ꯑꯗꯒꯤꯗꯤ the bomb ꯀꯣ, which killed 15 people was the worst of a series of terrorist attack outrage ꯍꯥꯏꯀꯣ꯫ ꯍꯥꯏꯕꯗꯤ ꯇꯦꯔꯣꯔꯤꯁ ꯑꯦꯇꯦꯛ ꯀꯣ, ꯑꯩꯈꯣꯏ ꯑꯥꯎꯠꯔꯦꯖ ꯍꯥꯏꯕꯁꯦ ꯀꯩꯅꯣ ꯍꯥꯏꯕ ꯃꯇꯝꯗ, ꯑꯥꯎꯠꯔꯦꯖ ꯍꯥꯏꯕꯗꯤ ꯀꯩꯅꯣ ꯍꯥꯏ ꯇꯥꯔꯒꯗꯤ, ꯑꯁꯤꯁꯨ ꯈꯪꯖꯤꯟꯕ ꯑꯃ ꯗꯔꯀꯥꯔ ꯂꯩꯀꯣ꯫ ꯀꯩꯅꯣ, ꯈꯅꯥꯎꯁꯦ ꯀꯩꯅꯣ ꯇꯧꯋꯦꯕ꯫ ꯀꯥꯏ ꯌꯧꯔꯦ? Okay. Okay. The bomb ꯀꯣ, which killed 15 people ꯀꯣ, ꯑꯩꯈꯣꯏꯒꯤ ꯗ ꯕꯣꯝ ꯍꯥꯏꯕꯁꯦ, ꯗ ꯕꯣꯝꯁꯦ, ꯕꯣꯝꯁꯦ ꯀꯩꯅꯣ? ꯅꯟ ꯂꯤꯕꯤꯡ ꯊꯤꯡꯁꯅꯦꯕꯀꯣ, ꯅꯟ ꯂꯤꯕꯤꯡ ꯊꯤꯡꯁꯅꯦꯕꯀꯣ꯫ ꯋꯤꯁ ꯀꯤꯜ ꯀꯣ, ꯋꯤꯁ ꯀꯤꯜ 15 ꯄꯤꯄꯜ ꯀꯣ, ꯃꯤ ꯀꯌꯥ ꯍꯥꯠꯂꯤꯅꯣ? ꯍꯥꯏꯔꯤꯕ ꯕꯣꯝꯁꯤꯅ ꯃꯤ ꯀꯌꯥ ꯍꯥꯠꯂꯤꯅꯣ ꯍꯥꯏ ꯀꯥꯟꯗ, ꯑꯩꯈꯣꯏꯒꯤ ꯃꯤ 15ꯅꯦ ꯍꯥꯠꯂꯤꯁꯦꯀꯣ꯫ ꯑꯁꯤꯁꯦ was the worst of a series of terrorist attack outrage ꯀꯣ꯫ ꯑꯩꯈꯣꯏꯒꯤ ꯇꯦꯔꯣꯔꯤꯁꯀꯤ ꯀꯩꯗꯧꯕ ꯑꯦꯇꯦꯛꯀꯤ ꯑꯩꯈꯣꯏꯒꯤ ꯁꯦꯔꯤꯁ ꯑꯃꯗ, ꯑꯩꯈꯣꯏꯒꯤ ꯃꯣꯏꯅ ꯑꯩꯈꯣꯏꯒꯤ ꯆꯠꯊꯔꯛꯄ ꯁꯦꯔꯤꯁꯀꯤ ꯑꯗꯨꯝꯕ ꯀꯩꯅꯣ, ꯑꯥꯎꯠꯔꯦꯖ ꯍꯥꯏꯕꯗꯤ ꯀꯩꯅꯣꯅꯤꯀꯣ, ꯑꯩꯈꯣꯏꯒꯤ ꯑꯥꯎꯠꯔꯦꯖ ꯀ ꯍꯥꯏꯇꯥꯔꯒꯗꯤ, ꯑꯩꯈꯣꯏꯒꯤ ꯇꯨ ꯀꯣꯁ, ꯑꯩꯈꯣꯏꯒꯤ ꯂꯥꯏꯛ, ꯑꯩꯈꯣꯏꯒꯤ someone to feel very angry ꯀꯣ, ꯑꯩꯈꯣꯏ ꯑꯁꯥꯎꯕ ꯅꯠꯇ꯭ꯔꯒꯅ ꯁꯣꯛ ꯑꯣꯏꯕ ꯅꯠꯇ꯭ꯔꯒꯅ ꯑꯩꯈꯣꯏꯒꯤ ꯌꯥꯝꯅ ꯑꯞꯁꯦꯠ ꯑꯣꯏꯕ ꯍꯥꯏꯇꯥꯔꯦ ꯀꯣ, ꯑꯗꯨꯝꯕ ꯇꯦꯔꯣꯔꯤꯁꯀꯤ ꯑꯦꯇꯦꯛꯇ ꯀꯩꯗꯧꯕ, ꯃꯤ 15 ꯁꯤꯕ, ꯃꯤ 15ꯁꯦ ꯀꯩꯅ ꯁꯤꯕꯅꯣ ꯍꯥꯏꯕ ꯃꯇꯝꯗ ꯕꯣꯝꯅ ꯁꯤꯕꯅꯦꯕꯀꯣ꯫ ꯕꯣꯝꯁꯦ ꯀꯩꯅꯣ? ꯅꯟ ꯂꯤꯕꯤꯡ ꯊꯤꯡꯁꯅꯦꯕ꯫ ꯑꯗꯨ ꯑꯣꯏꯔꯒꯗꯤ ꯋꯤꯁ ꯍꯥꯏꯕꯁꯦ ꯁꯤꯖꯤꯟꯅꯕ ꯌꯥꯕ꯭ꯔꯥ ꯁꯤꯅꯦꯕ ꯑꯩꯈꯣꯏꯅ ꯍꯪꯉꯤꯕ ꯋꯥꯍꯪꯗꯤꯀꯣ꯫ ꯋꯤꯁ ꯍꯥꯏꯕ ꯋꯥꯍꯩ ꯁꯤꯖꯤꯟꯅꯕ ꯌꯥꯕ꯭ꯔꯥ ꯍꯥꯏꯔꯒꯗꯤ ꯌꯥꯏꯌꯦꯕꯀꯣ꯫ ꯌꯦꯁ, ꯌꯥꯏꯌꯦꯕꯀꯣ꯫ ꯃꯔꯝꯗꯤ ꯋꯤꯁ ꯍꯥꯏꯕꯁꯦ ꯀꯩꯅꯣ? ꯅꯟ ꯂꯤꯕꯤꯡ ꯊꯤꯡꯁꯇ, ꯅꯟ ꯂꯤꯕꯤꯡ ꯊꯤꯡꯁꯇ ꯑꯩꯈꯣꯏꯅ ꯋꯤꯁ ꯍꯥꯏꯕꯁꯦ ꯁꯤꯖꯤꯟꯅꯩꯌꯦꯕꯀꯣ꯫ ꯑꯗꯨꯒ ꯗꯦꯠ ꯍꯥꯏꯕꯗꯤ, ꯗꯦꯠꯁꯤꯗꯤ ꯃꯥꯗꯤ ꯑꯦꯅꯤ ꯀꯣ, ꯑꯦꯅꯤ ꯇꯥꯏꯝ ꯁꯤꯖꯤꯟꯅꯕ ꯌꯥꯏꯀꯣ, ꯗꯦꯠꯁꯤꯗꯤꯀꯣ꯫ ꯁꯨꯃꯥꯏꯅ ꯃꯈꯥ ꯇꯥꯔꯛꯈꯤꯀꯣ꯫ ꯑꯗꯒꯤꯗꯤ ꯑꯗꯒꯤ ꯗꯦꯠꯀꯤ ꯈꯔ ꯌꯦꯡꯁꯤꯀꯣ꯫ ꯏꯔꯛꯀꯦ ꯁꯤꯗ꯫ ꯎꯒꯗ꯭ꯔꯥ ꯈꯪꯗꯦ ꯑꯝꯇ꯫ ꯄꯨꯡ 1 ꯍꯦꯟꯖꯜꯂꯛꯑꯦ ꯑꯗꯨꯁꯦ꯫ ꯁꯤꯗ ꯑꯦꯛꯖꯥꯝꯄꯜ ꯈꯤꯇꯪ ꯌꯦꯡꯁꯤꯀꯣ꯫ ꯑꯩꯈꯣꯏꯒꯤ ꯉꯁꯥꯏꯒꯤ ꯗꯦꯠꯁꯤꯒꯤꯀꯣ, ꯗꯦꯠꯁꯦ ꯀꯩꯗꯧꯕ? ꯁꯤꯁꯦ ꯃꯥꯒꯤꯗꯤ ꯑꯣꯜꯅꯦꯕ, ꯍꯥꯏꯕꯗꯤ ꯃꯤꯟꯁ ꯅꯣ ꯔꯤꯁꯇ꯭ꯔꯤꯛꯁꯟꯁ꯫ ꯃꯥ ꯉꯁꯥꯏꯒꯤ ꯋꯤꯁꯇꯤ ꯀꯩꯗꯧꯋꯤ? ꯋꯤꯁꯇꯤ ꯅꯟ ꯂꯤꯕꯤꯡ ꯊꯤꯡꯁꯀ ꯑꯗꯒꯤꯗꯤ ꯑꯦꯅꯤꯃꯦꯜꯁ ꯀꯣ, ꯑꯩꯈꯣꯏꯒꯤ ꯅꯟ ꯗꯣꯃꯦꯁꯇꯤꯀꯦꯇꯦꯠ ꯍꯥꯏꯇꯥꯔꯦ, ꯍꯥꯏꯕꯗꯤ ꯌꯨꯝꯗ ꯂꯣꯏꯗꯕ ꯋꯥꯏꯜ ꯑꯦꯅꯤꯃꯦꯜꯁ ꯀꯣ, ꯑꯗꯨꯝꯕꯗ ꯁꯤꯖꯤꯟꯅꯩ ꯍꯥꯏꯈ꯭ꯔꯦ ꯀꯣ꯫ ꯑꯗꯨꯅ ꯗꯦꯠ ꯍꯥꯏꯕꯁꯤꯗꯤ, ꯑꯗꯒꯤꯗꯤ ꯍꯨ, ꯍꯨꯝꯁꯤꯅ ꯑꯃꯨꯛ ꯑꯩꯈꯣꯏꯒꯤ ꯍꯨ ꯀꯣ, ꯑꯣꯔ ꯍꯨꯝꯁꯤꯅ ꯑꯩꯈꯣꯏꯒꯤ ꯂꯤꯕꯤꯡ ꯊꯤꯡꯁ ꯑꯦꯟ ꯑꯩꯈꯣꯏꯒꯤ ꯍ꯭ꯌꯨꯃꯦꯟ, ꯍꯥꯏꯗꯤ ꯍ꯭ꯌꯨꯃꯦꯟ ꯕꯤꯌꯤꯡꯁ ꯑꯦꯟ ꯑꯩꯈꯣꯏꯒꯤ, ꯁꯣꯔꯤ, ꯅꯟ ꯅꯠꯇꯦꯀꯣ, ꯍ꯭ꯌꯨꯃꯦꯟ, ꯑꯩꯈꯣꯏꯒꯤ ꯍꯨꯒ ꯍꯨꯝꯒꯁꯤꯗꯤ human beings or living things ꯀꯣ, ꯑꯗꯒꯤꯗꯤ ꯑꯦꯅꯤꯃꯦꯜꯁ ꯀꯣ, ꯑꯦꯅꯤꯃꯦꯜꯁ ꯀꯣ, ꯗꯦꯠ ꯑꯥꯔ ꯗꯣꯃꯦꯁꯇꯤꯀꯦꯇꯦꯠ ꯀꯣ, ꯍꯥꯏꯕꯗꯤ ꯑꯩꯈꯣꯏꯒꯤ ꯗꯣꯃꯦꯁꯇꯤꯛ ꯑꯦꯅꯤꯃꯦꯜꯁꯀꯨꯝꯕꯗ ꯑꯩꯈꯣꯏꯒꯤ ꯍꯨꯁꯤꯅ ꯁꯤꯖꯤꯟꯅꯩꯁꯤꯕꯨꯕ, ꯍꯥꯏꯕꯗꯤ ꯍ꯭ꯌꯨꯃꯦꯟ ꯕꯤꯡꯁꯇ ꯁꯤꯖꯤꯟꯅꯩ, ꯑꯗꯒꯤꯗꯤ ꯑꯦꯅꯤꯃꯦꯜꯁ ꯀꯣ, ꯑꯩꯈꯣꯏꯅ ꯌꯨꯝꯗ ꯂꯣꯏꯕ ꯁꯥ, ꯗꯣꯃꯦꯁꯇꯤꯛ ꯑꯦꯅꯤꯃꯦꯜꯁ ꯀꯣ, ꯑꯗ ꯁꯤꯖꯤꯟꯅꯩ, ꯑꯗꯨꯝꯕꯗ ꯁꯤꯖꯤꯟꯅꯩ, ꯑꯗꯨꯒ ꯂꯤꯕꯤꯡ ꯊꯤꯡꯁ ꯀꯣ, ꯑꯗꯨ ꯁꯤꯖꯤꯟꯅꯩꯕꯀꯣ꯫ ꯑꯗꯨꯒ ꯍꯥꯏꯁꯦ ꯗꯦꯠꯇꯗꯤ ꯑꯗꯨꯒꯨꯝꯕ ꯂꯣꯏꯅꯃꯛꯇ ꯃꯥꯗꯤ ꯁꯤꯖꯤꯟꯅꯕ ꯌꯥꯏꯑꯕꯀꯣ꯫ ꯈꯨꯗꯝ ꯑꯣꯏꯅ, ꯑꯦꯛꯖꯥꯝꯄꯜ ꯑꯃ, ꯑꯩꯈꯣꯏ ꯑꯦꯛꯖꯥꯝꯄꯜ 1ꯗ ꯌꯦꯡꯉꯁꯤꯀꯣ꯫ The car ꯀꯣ, the car that Jaspreet ꯀꯣ, bought runs on electricity and gas. Electricity and gas ꯀꯣ꯫ ꯁꯤꯗꯩꯁꯤꯗ ꯖꯦꯁꯄ꯭ꯔꯤꯠ ꯍꯥꯏꯕꯁꯤ ꯀꯩꯅꯣ? ꯍ꯭ꯌꯨꯃꯦꯟ ꯕꯤꯡ ꯑꯃꯅꯦꯕ, ꯄꯔꯁꯟ ꯑꯃꯅꯦꯕꯀꯣ꯫ ꯑꯗꯨꯅ ꯁꯤꯗꯩꯁꯤꯗ ꯗꯦꯠ ꯁꯤꯖꯤꯟꯅꯕꯁꯦ, ꯁꯤꯁꯦ ꯆꯨꯝꯃꯦꯕꯀꯣ꯫ ꯌꯥꯔꯦꯀꯣ꯫ ꯑꯗꯒꯤꯗꯤ ꯑꯦꯛꯖꯥꯝꯄꯜ ꯅꯝꯕꯔ 2ꯗ ꯑꯃꯨꯛ ꯌꯦꯡꯉꯁꯤꯀꯣ꯫ 2ꯗ ꯌꯦꯡꯁꯤ, 2ꯗ ꯈꯤꯇꯪ ꯌꯦꯡꯁꯤꯀꯣ꯫ ꯁꯤ ꯖꯦꯁꯄ꯭ꯔꯤꯠ ꯍꯥꯏꯕꯁꯤ ꯀꯩꯅꯣ ꯍꯥꯏꯕ ꯃꯇꯝꯗ, ꯑꯩꯈꯣꯏꯒꯤ ꯖꯦꯁꯄ꯭ꯔꯤꯠ ꯍꯥꯏꯕꯁꯦ ꯑꯩꯈꯣꯏꯒꯤ ꯀꯩꯅꯣꯅꯦꯕꯀꯣ, ꯍ꯭ꯌꯨꯃꯦꯟ ꯕꯤꯡ ꯑꯃꯅꯦꯕꯀꯣ꯫ ꯌꯨꯁ ꯍ꯭ꯌꯨꯃꯦꯟ ꯕꯤꯡ ꯀꯣ, ꯁꯨꯃꯥꯏꯅ ꯍꯥꯏꯔꯁꯦꯕꯀꯣ꯫ ꯑꯗꯨꯒ ꯃꯊꯪꯗꯅ the musician, the musician ꯀꯣ, the musician who, the musician ꯀꯣ, ꯗꯦꯠ ꯋꯥꯟ ꯀꯣ, ꯍꯨꯁꯨ ꯌꯥꯏ, ꯗꯦꯠ ꯁꯤꯅ ꯍꯦꯟꯅ ꯀꯩꯅꯣ ꯇꯧꯋꯦ ꯍꯥꯏꯕ ꯋꯥꯅꯦꯕꯀꯣ꯫ That won the, that won the, ꯀꯩ ꯍꯥꯏꯁꯤꯒꯦ? Won the award. ꯁꯤ A ꯃꯆꯥꯅꯤꯀꯣ ꯁꯦ꯫ Award is Indian ꯀꯣ꯫ ꯁꯤꯗ ꯗ ꯃ꯭ꯌꯨꯖꯤꯁꯤꯌꯟ ꯍꯥꯏꯕꯁꯤ ꯀꯩꯅꯣ? ꯁꯤꯗ ꯄꯔꯁꯟ ꯑꯃꯅꯦꯕꯀꯣ, ꯄꯔꯁꯟꯅꯦꯕꯀꯣ, ꯄꯔꯁꯟ ꯑꯃꯈꯛꯅꯤ꯫ ꯑꯗꯨꯅ ꯁꯤꯒꯤ ꯗꯦꯠꯁꯦ ꯁꯤꯖꯤꯟꯅꯕꯁꯦ ꯌꯥꯏꯌꯦꯕꯀꯣ꯫ ꯌꯥꯕꯈꯩꯅꯦ ꯍꯥꯏꯔꯤꯁꯤꯀꯣ꯫ ꯌꯥꯗꯕꯈꯩꯁꯨ ꯃꯌꯥꯝ ꯑꯩ ꯀꯩꯅꯣ ꯇꯧꯔꯀꯥꯟꯗ, ꯃꯇꯝ ꯂꯩꯔꯒꯗꯤ ꯑꯩ ꯀꯩꯅꯣ ꯇꯧ, ꯑꯩꯈꯣꯏꯒꯤ ꯀꯩꯅꯣ ꯃꯌꯥꯝ ꯁꯦꯝꯒꯦ ꯇꯧꯕꯅꯦꯕ, ꯑꯗꯨꯕꯨ ꯐꯪꯗ꯭ꯔꯦꯀꯣ꯫ ꯑꯗꯒꯤꯗꯤ ꯁꯤꯗꯩꯁꯤꯗ ꯑꯩ ꯑꯃ ꯄꯤꯔꯛꯀꯦꯀꯣ꯫ ꯑꯩꯈꯣꯏꯒꯤ "That can be used" ꯀꯣ, "everywhere" ꯀꯣ, "there is no restrictions" ꯀꯣ꯫ ꯑꯗꯨꯅ ꯁꯤꯗꯩꯁꯤꯗ ꯑꯃ ꯄꯤꯒꯦꯕꯀꯣ, "I saw" ꯀꯣ, "I saw the man, I saw the man and the box, and the box" ꯀꯣ, ꯁꯤꯗ "dash" ꯀꯣ, "you were talking of, you were talking of." ꯁꯤꯗꯩꯁꯤꯗ ꯀꯩ ꯁꯤꯖꯤꯟꯅꯒꯅꯤ? "I saw the man and the box" ꯀꯣ꯫ ꯁꯤꯗꯩꯁꯤꯗ who ꯁꯤꯖꯤꯟꯅꯒꯗ꯭ꯔꯥ, which ꯁꯤꯖꯤꯟꯅꯒꯗ꯭ꯔꯥ, ꯅꯠꯇ꯭ꯔꯒ ꯀꯩ ꯁꯤꯖꯤꯟꯅꯒꯗꯒꯦ ꯌꯦꯡꯉꯨꯀꯣ꯫ "I saw" ꯀꯣ, "the man" ꯑꯅ ꯁꯤꯗ man ꯑꯅ ꯄꯜꯂꯝꯃꯦꯀꯣ꯫ Manꯁꯦ ꯀꯩꯅꯣ ꯍꯥꯏꯕ ꯃꯇꯝꯗ ꯍ꯭ꯌꯨꯃꯦꯟ ꯕꯤꯡꯅꯤꯀꯣ꯫ ꯃꯥꯁꯦ ꯄꯔꯁꯟ ꯑꯃꯈꯛꯅꯤ꯫ ꯑꯗꯒꯤꯗꯤ ꯁꯤꯗꯩꯁꯤꯗ who ꯁꯤꯖꯤꯟꯅꯒꯦ ꯍꯥꯏꯇꯥꯔꯒꯁꯨ, whoꯁꯦ ꯀꯩꯗꯧꯒꯦ ꯍꯥꯏꯕ, who ꯁꯤꯖꯤꯟꯅꯔꯒꯦꯕ, man ꯍꯥꯏꯔꯕꯅꯤꯅꯀꯣ꯫ ꯑꯗꯨꯕꯨ ꯁꯤꯗꯩꯁꯤꯗ box ꯍꯥꯏꯅ ꯋꯥꯍꯩ ꯑꯃ ꯌꯥꯎꯔꯤꯕꯀꯣ, "and the box" ꯍꯥꯏꯅ ꯍꯥꯏꯕꯀꯣ꯫ Box ꯍꯥꯏꯅ ꯋꯥꯍꯩ ꯑꯃ ꯌꯥꯎꯕꯅꯤꯅ ꯑꯩꯈꯣꯏ ꯀꯩꯅꯣ ꯁꯤꯖꯤꯟꯅꯕ ꯌꯥꯔꯔꯣꯏꯕ꯫ ꯃꯔꯝꯗꯤ box ꯍꯥꯏꯕꯁꯤ ꯀꯩꯅꯣ? ꯅꯟ ꯂꯤꯚꯤꯡ ꯊꯤꯡꯁꯅꯦꯕꯀꯣ꯫ ꯅꯟ ꯂꯤꯚꯤꯡ ꯊꯤꯡꯁꯅꯤ, ꯅꯟ ꯂꯤꯚꯤꯡ ꯊꯤꯡ꯫ ꯅꯟ ꯂꯤꯚꯤꯡ ꯊꯤꯡꯅꯦꯕꯀꯣ꯫ ꯑꯗꯨꯅ "you were talking of" ꯀꯣ꯫ ꯑꯗꯨꯅ ꯀꯩ ꯁꯤꯖꯤꯟꯅꯒꯅꯤ? Who ꯁꯤꯖꯤꯟꯅꯕ ꯌꯥꯔꯣꯏ꯫ ꯑꯗꯒꯤꯗꯤ which ꯍꯥꯏꯕꯁꯤ ꯁꯤꯖꯤꯟꯅꯕ ꯌꯥꯔꯣꯏꯕ꯫ Which ꯍꯥꯏꯕꯁꯤ ꯀꯩꯅꯣ? ꯁꯤꯁꯦ ꯅꯟ ꯂꯤꯚꯤꯡ ꯊꯤꯡꯅꯦ, ꯑꯗꯨ ꯑꯣꯏꯔꯒ ꯁꯣꯝꯗ man ꯍꯥꯏꯕ ꯋꯥꯍꯩ ꯑꯃ ꯌꯥꯎꯔꯤꯕ꯫ Manꯁꯦ ꯀꯩꯅꯣ? ꯍ꯭ꯌꯨꯃꯦꯟ ꯕꯤꯡꯅꯦꯕꯀꯣ, or human being or personꯅꯦꯕꯀꯣ꯫ Human being or personꯅꯦ꯫ ꯑꯗꯨꯅ ꯁꯤꯁꯦ ꯈ꯭ꯋꯥꯏ ꯆꯥꯟꯅꯕꯁꯦ that ꯍꯥꯏꯕꯁꯦ ꯁꯤꯖꯤꯟꯅꯒꯅꯦꯕꯀꯣ꯫ ꯑꯗꯒꯤꯗꯤ ꯑꯩꯈꯣꯏꯅ ꯑꯦꯛꯖꯥꯃꯤꯅꯔꯀꯣ, ꯈ꯭ꯋꯥꯏꯗꯒꯤ ꯀꯩꯅꯣ, ꯑꯦꯛꯖꯥꯃꯤꯅꯔꯁꯤꯡꯅ ꯈ꯭ꯋꯥꯏꯗꯒꯤ ꯍꯪꯕ ꯑꯩꯈꯣꯏꯒꯤ ꯀꯣꯏꯁꯟꯁ ꯈꯔ ꯀꯣ, ꯁꯤꯁꯦ ꯃꯔꯨ ꯌꯥꯝ ꯑꯣꯏꯕꯅꯤꯀꯣ꯫ ꯁꯤ ꯏꯁꯤꯜꯂꯣ, ꯑꯗꯨꯒ ꯉꯁꯤꯒꯤ ꯑꯃꯒ ꯄꯥꯏꯔ ꯂꯣꯏꯁꯤꯜꯂꯒꯦ꯫ ꯅꯣꯠ ꯍꯥꯏꯅ ꯁꯨꯃꯥꯏꯅ ꯏꯕꯤꯔꯣꯀꯣ, ꯅꯣꯠ ꯍꯥꯏꯅ ꯁꯨꯃꯥꯏꯅ ꯏꯕꯤꯔꯣꯀꯣ꯫ ꯑꯦꯛꯖꯥꯃꯤꯅꯔꯅ ꯈ꯭ꯋꯥꯏꯗꯩ ꯄꯥꯝꯕ, ꯑꯗꯨꯒ ꯍꯥꯏꯔꯤꯕ ꯁꯤꯒꯤ ꯋꯥꯍꯩꯁꯤꯡꯁꯦ, ꯑꯁꯤꯗꯒꯤ ꯑꯩꯈꯣꯏꯒꯤ ꯀꯣꯏꯁꯟꯁꯦ ꯑꯩꯈꯣꯏꯒꯤ 100 100 ꯑꯩꯈꯣꯏꯒꯤ ꯊꯣꯛꯂꯛꯄ ꯌꯥꯕ ꯑꯗꯨꯒꯨꯝꯕ ꯀꯣꯏꯁꯟꯅꯦꯕꯀꯣ꯫ ꯔꯥꯏꯠ, ꯑꯣꯜ ꯀꯣ, ꯑꯗꯒꯤꯗꯤ ꯑꯦꯅꯤ, ꯑꯦꯅꯤ ꯀꯣ, ꯑꯦꯅꯤ, ꯑꯗꯒꯤꯗꯤ ꯗ ꯑꯣꯟꯂꯤ ꯀꯣ, ꯗ ꯑꯣꯟꯂꯤ, ꯗ ꯁꯦꯝ꯫ ꯁꯤ ꯏꯁꯤꯟꯕꯤꯌꯨꯀꯣ, ꯗ ꯁꯦꯝ꯫ ꯑꯦꯛꯖꯥꯃꯤꯅꯔꯅ ꯈ꯭ꯋꯥꯏꯗꯒꯤ ꯄꯥꯝꯕ ꯀꯩꯅꯣꯁꯦ, ꯁꯤ ꯀꯩꯅꯣꯁꯤꯅꯦꯕꯀꯣ, ꯅꯟ꯫ ꯑꯗꯒꯤꯗꯤ ꯑꯩꯈꯣꯏꯒꯤ ꯃꯆ, ꯅꯣ ꯀꯣ, ꯗ ꯂꯤꯇꯜ, ꯗ ꯐ꯭ꯌꯨ ꯀꯣ, ꯑꯗꯒꯤꯗꯤ ꯁꯝꯊꯤꯡ, ꯁꯝꯊꯤꯡ, ꯑꯗꯒꯤꯗꯤ ꯅꯊꯤꯡ꯫ ꯑꯦꯟ ꯁꯨꯄꯔꯂꯦꯇꯤꯞ ꯗꯤꯒ꯭ꯔꯤ ꯀꯣ꯫ ꯁꯨꯄꯔꯂꯦꯇꯤꯞ ꯗꯤꯒ꯭ꯔꯤ ꯍꯥꯏꯕꯗꯤ ꯀꯩꯅꯣ ꯍꯥꯏꯕ ꯃꯇꯝꯗ, ꯁꯨꯄꯔꯂꯦꯇꯤꯞ ꯗꯤꯒ꯭ꯔꯤ ꯍꯥꯏꯕꯗꯤ ꯑꯩꯈꯣꯏꯒꯤ it is use ꯀꯣ, ꯋꯦꯟ we compare ꯑꯩꯈꯣꯏꯒꯤ more than two people or things ꯀꯣ꯫ ꯁꯨꯄꯔꯂꯦꯇꯤꯞ ꯗꯤꯒ꯭ꯔꯤ ꯍꯥꯏꯗꯤ ꯑꯗꯨꯅꯤꯀꯣ, ꯁꯨꯄꯔꯂꯦꯇꯤꯞ ꯗꯤꯒ꯭ꯔꯤ ꯍꯥꯏꯕꯗꯤ ꯀꯝꯄꯤꯌꯔ ꯇꯧꯕꯗꯣꯀꯣ, ꯑꯩꯈꯣꯏꯒꯤ ꯃꯣꯔ ꯗꯦꯟ ꯑꯩꯈꯣꯏꯒꯤ ꯇꯨ ꯄꯤꯄꯜ ꯑꯣꯔ ꯊꯤꯡꯁ ꯀꯣ, ꯑꯩꯈꯣꯏꯒꯤ ꯃꯤ ꯑꯅꯤ ꯅꯠꯇ꯭ꯔꯒꯅ ꯑꯅꯤꯗꯒꯤ ꯍꯦꯟꯕꯀꯣ, ꯑꯗꯨꯗꯣ ꯑꯩꯈꯣꯏ ꯀꯝꯄꯤꯌꯔ ꯇꯧꯕ ꯃꯇꯝꯗ ꯁꯤꯖꯤꯟꯅꯕꯗꯣ, ꯂꯥꯏꯛ ꯑꯩꯈꯣꯏꯒꯤ ꯑꯦꯛꯖꯥꯝꯄꯜ ꯑꯣꯏꯅ ꯃꯣꯁ ꯕ꯭ꯌꯨꯇꯤꯐꯨꯜ ꯀꯥꯏ ꯍꯥꯏꯕꯁꯦꯀꯣ, ꯑꯦꯟ ꯁꯨꯄꯔꯂꯦꯇꯤꯞ ꯗꯤꯒ꯭ꯔꯤ ꯀꯣ, ꯑꯗꯒꯤꯗꯤ ꯑꯥꯔ are all are all followed by that ꯍꯥꯏꯕꯁꯤꯅꯦꯕꯀꯣ꯫ Date ꯍꯥꯏꯕ ꯋꯥꯍꯩꯁꯤꯅ ꯂꯣꯏꯅꯃꯛ ꯃꯍꯨꯠ ꯁꯤꯜꯂꯛꯀꯅꯦꯕꯀꯣ꯫ ꯃꯥꯏ ꯃꯅꯤꯡꯗ ꯗꯦꯠ ꯍꯥꯏꯕ ꯋꯥꯍꯩꯁꯤ ꯂꯣꯏ ꯂꯥꯛꯀꯅꯦꯕꯀꯣ꯫ ꯁꯤꯒꯤꯁꯤ ꯂꯧꯀꯣ, ꯌꯥꯝꯅ ꯑꯦꯛꯖꯥꯃꯤꯅꯔꯅ ꯈ꯭ꯋꯥꯏꯗꯒꯤ ꯄꯥꯝꯕ, ꯈ꯭ꯋꯥꯏꯗꯒꯤ ꯑꯦꯛꯖꯥꯃꯤꯅꯔꯅ ꯑꯩꯈꯣꯏꯒꯤ ꯌꯥꯝꯅ ꯄꯥꯝꯕ ꯍꯥꯏꯇꯥꯔꯒꯗꯤꯀꯣ, ꯑꯩꯈꯣꯏꯒꯤ ꯑꯦꯛꯖꯥꯃꯤꯅꯔꯅ ꯈ꯭ꯋꯥꯏꯗꯒꯤ ꯄꯥꯝꯅ ꯍꯪꯕ ꯑꯩꯈꯣꯏꯒꯤ ꯀꯩꯅꯣꯁꯤꯡꯁꯦ ꯁꯤꯗꯒꯤ ꯂꯣꯏ ꯑꯣꯏꯌꯦꯕꯀꯣ꯫ ꯁꯤꯁꯦ ꯀꯩꯅꯣ ꯑꯩꯈꯣꯏꯒꯤ ꯏꯪꯂꯤꯁꯀꯤ ꯑꯦꯛꯁꯄꯥꯔꯠ ꯑꯃꯗꯒꯤ ꯐꯪꯕꯅꯤꯀꯣ, ꯑꯩꯅ ꯍꯥꯏꯕ ꯅꯠꯇꯦꯀꯣ꯫ ꯑꯗꯒꯤ ꯑꯣꯏꯁꯨ ꯑꯣꯏꯀꯣ꯫ ꯑꯩꯅ ꯀꯣꯏꯁꯟ ꯈꯔ ꯀꯩꯅꯣ ꯈꯤꯇꯪ ꯑꯦꯅꯥꯂꯥꯏꯁ ꯇꯧꯕ ꯃꯇꯝꯗ ꯑꯗꯨꯝ ꯆꯨꯝꯃꯦꯕꯀꯣ꯫ ꯑꯗꯒꯤꯗꯤ are followed by that only ꯀꯣ, ꯋꯤꯆꯀꯨꯝꯕ, ꯑꯗꯒꯤꯗꯤ then ꯍꯨ, ꯍꯨꯝ ꯀꯅꯥꯝ ꯁꯤꯖꯤꯟꯅꯔꯣꯏꯀꯣ꯫ ꯑꯣꯟꯂꯤ ꯀꯅꯥꯅ? ꯗꯦꯠ ꯍꯥꯏꯕ ꯋꯥꯍꯩꯁꯦ, ꯑꯁꯤꯁꯤꯅ ꯍꯥꯏꯔꯤꯕ ꯋꯥꯔꯗ ꯃꯌꯥꯝꯁꯦ, all, any, the only ꯀꯣ, the same, none, much, no, the little, the few, something, nothing and superlative degree ꯀꯣ꯫ ꯁꯨꯄꯔꯂꯦꯇꯤꯚ ꯗꯤꯒ꯭ꯔꯤ ꯍꯥꯏꯇꯥꯔꯒꯗꯤ ꯀꯩꯅꯣ ꯍꯥꯏꯕ ꯃꯇꯝꯗ, ꯑꯩꯈꯣꯏꯒꯤ ꯀꯝꯄꯦꯔꯤꯖꯟ ꯇꯧꯕꯗꯀꯣ, ꯁꯨꯄꯔꯂꯦꯇꯤꯚ ꯗꯤꯒ꯭ꯔꯤ ꯍꯥꯏꯇꯥꯔꯒꯗꯤ, ꯑꯩ ꯃꯈꯥ ꯇꯥꯅ ꯍꯥꯏꯖꯔꯛꯀꯦꯀꯣ꯫ ꯍꯥꯏꯔꯤꯕ ꯋꯥꯍꯩꯁꯤꯡꯁꯦ, ꯑꯁꯤꯁꯦ ꯗꯦꯠ ꯍꯥꯏꯕ ꯋꯥꯍꯩꯁꯤꯅ ꯑꯗꯨꯝ ꯐꯣꯂꯣ ꯇꯧꯔꯛꯀꯅꯦꯕꯀꯣ꯫ ꯁꯤꯃ ꯌꯥꯝ ꯃꯔꯨ ꯑꯣꯏꯅ ꯏꯁꯤꯟꯕꯤꯌꯨꯀꯣ꯫ ꯑꯩꯈꯣꯏꯒꯤ, ꯑꯗꯨꯒ they cannot be followed by, they cannot be followed by which, which ꯀꯣ, who, whom ꯍꯥꯏꯕ ꯑꯩꯈꯣꯏꯒꯤ ꯔꯤꯂꯦꯇꯤꯚ ꯄ꯭ꯔꯣꯅꯥꯎꯟꯁꯤꯡꯁꯦ ꯑꯝꯇꯅ ꯀꯩꯅꯣ ꯇꯧꯔꯣꯏꯕꯀꯣ꯫ ꯍꯥꯏꯔꯤꯕ ꯋꯥꯔꯗꯁꯤꯡꯁꯦ ꯁꯤꯒ ꯂꯥꯛꯄ ꯃꯇꯝꯗ ꯗꯦꯠ ꯍꯥꯏꯕ ꯋꯥꯍꯩꯁꯦ, ꯗꯦꯠ ꯍꯥꯏꯕ ꯋꯥꯍꯩꯁꯦ ꯑꯁꯤꯁꯤꯅ ꯀꯩꯗꯧꯒꯅꯤ ꯍꯥꯏꯅ ꯐꯣꯂꯣ ꯇꯧꯔꯛꯀꯅꯦꯕꯀꯣ꯫ ꯑꯩꯈꯣꯏꯒꯤ ꯑꯣꯔ ꯍꯨꯝ ꯍꯥꯏꯔꯦꯀꯣ꯫ ꯑꯦꯛꯖꯥꯝꯄꯜ ꯈꯔ ꯌꯦꯡꯁꯤꯀꯣ꯫ ꯑꯦꯛꯖꯥꯝꯄꯜꯗꯨꯗꯤ ꯑꯩꯈꯣꯏꯒꯤ ꯑꯦꯛꯖꯥꯝꯄꯜ ꯅꯝꯕꯔ 1ꯗ ꯀꯣ, all the people, all the people ꯀꯣ, ꯁꯤꯗꯩꯁꯤꯗ DS ꯊꯝꯃꯁꯦꯕꯀꯣ꯫ All the people attended the seminar, attended the seminar, receive certificate ꯀꯣ, receive certificates, certificate ꯀꯣ, ꯁꯔꯇꯤꯐꯤꯀꯦꯠꯁ ꯀꯣ꯫ ꯁꯤꯗꯩꯁꯤꯗ ꯀꯩ ꯂꯥꯛꯀꯗꯒꯦꯕ? ꯍꯣꯏ, ꯁꯤꯗꯩꯁꯤꯗ ꯄꯤꯄꯜ ꯍꯥꯏꯀꯣ, ꯁꯤꯗꯩꯁꯤꯗ ꯄꯤꯄꯜ ꯍꯥꯏꯅ ꯑꯃꯗꯤ ꯍꯥꯏꯀꯣ꯫ ꯄꯤꯄꯜ ꯍꯥꯏꯇꯥꯔꯒꯗꯤ ꯍꯨ ꯁꯤꯖꯤꯟꯅꯔꯛꯀꯅꯤ ꯍꯥꯏꯀꯣ꯫ ꯑꯗꯨꯒ ꯍꯨꯁꯦ ꯁꯤꯖꯤꯟꯅꯕ ꯌꯥꯏꯑꯕꯀꯣ꯫ ꯑꯗꯨꯒ ꯍꯨ ꯁꯤꯖꯤꯟꯅꯕ ꯌꯥꯏ, ꯑꯗꯨꯕꯨ ꯑꯩꯈꯣꯏꯒꯤ ꯁ꯭ꯇꯦꯟꯗꯔꯠ ꯏꯪꯂꯤꯁꯇ ꯌꯦꯡꯕ ꯃꯇꯝꯗꯗꯤ ꯂꯥꯜꯂꯦꯕꯀꯣ꯫ ꯑꯗꯨꯅꯅꯦ ꯊꯑꯣꯏꯅ ꯑꯩꯅ ꯁꯤꯗꯩꯁꯤꯗ ꯍꯨ ꯑꯣꯏꯅ ꯁꯤꯖꯤꯟꯅꯕ ꯌꯥꯏ, ꯑꯗꯨꯕꯨ ꯀꯩꯁꯨ ꯀꯥꯏꯗꯦꯀꯣ꯫ All the people who attended the seminar received certificates ꯍꯥꯏꯁꯦ, ꯁꯤꯁꯤꯗ ꯍꯨ ꯍꯥꯏꯕ ꯋꯥꯍꯩꯁꯦ ꯁꯤꯖꯤꯟꯅꯕ ꯌꯥꯏꯑꯕꯀꯣ, ꯑꯗꯨꯕꯨ ꯁꯤꯖꯤꯟꯅꯔꯣꯏꯕꯀꯣ꯫ ꯗꯦꯠ ꯍꯥꯏꯕ ꯋꯥꯍꯩ ꯁꯤꯖꯤꯟꯅꯅꯤ꯫ ꯀꯩꯒꯤꯅꯣ ꯍꯥꯏ ꯇꯥꯔꯒꯗꯤ ꯁꯤꯗ ꯑꯣꯜ ꯍꯥꯏꯕ ꯋꯥꯍꯩꯁꯦ ꯌꯥꯎꯔꯤꯁꯦ ꯎꯕ꯭ꯔꯥ? ꯁꯤꯗ ꯑꯣꯜ ꯍꯥꯏꯕ ꯋꯥꯍꯩ ꯑꯃ ꯌꯥꯎꯔꯤꯕꯀꯣ꯫ ꯉꯁꯥꯏ ꯑꯩꯈꯣꯏꯅ ꯍꯥꯏꯔꯦꯀꯣ, ꯁꯤꯗ ꯑꯣꯜ ꯍꯥꯏꯅ ꯁꯤ ꯂꯩꯔꯦꯀꯣ꯫ ꯑꯣꯜ ꯍꯥꯏꯕ ꯋꯥꯍꯩꯁꯦ, ꯑꯣꯜ ꯍꯥꯏꯕ ꯋꯥꯍꯩꯁꯤ ꯂꯥꯛꯄꯅꯤꯅ ꯁꯤꯗꯩꯁꯤꯗ ꯗꯦꯠ ꯍꯥꯏꯕ ꯋꯥꯍꯩ ꯁꯤꯖꯤꯟꯅꯔꯛꯀꯅꯦꯕꯀꯣ꯫ ꯁꯤꯅꯤꯀꯣ꯫ ꯑꯗꯒꯤꯗꯤ ꯋꯥꯏ ꯗꯦꯠ ꯏꯁ ꯃꯣꯔ ꯑꯩꯈꯣꯏꯒꯤ ꯑꯦꯄ꯭ꯔꯣꯄ꯭ꯔꯤꯌꯦꯠ ꯍꯥꯏꯇꯥꯔꯒꯗꯤꯅꯦꯀꯣ, ꯑꯩꯈꯣꯏꯒꯤ ꯋꯦꯟ ꯑꯩꯈꯣꯏꯒꯤ ꯑꯣꯜ ꯑꯗꯒꯤꯗꯤ ꯀꯣ, ꯁꯤꯗꯩꯁꯤꯗ ꯏꯔꯝꯁꯤꯔꯅꯦ ꯁꯤꯕꯣ꯫ ꯋꯥꯏ ꯗꯦꯠ ꯏꯁ, ꯑꯁꯤꯗꯩꯁꯤꯗꯀꯣ, ꯑꯩꯈꯣꯏꯒꯤ ꯍꯪꯕ ꯌꯥꯕ ꯀꯣꯏꯁꯟꯁꯦꯀꯣ꯫ ꯋꯥꯏ, ꯀꯩꯒꯤꯗꯃꯛꯇ ꯑꯩꯈꯣꯏꯒꯤ ꯗꯦꯠ ꯁꯤꯖꯤꯟꯅꯩꯅꯣ ꯍꯥꯏꯕꯁꯦ, ꯑꯁꯤꯁꯦ꯫ ꯋꯥꯏ ꯗꯦꯠ Why that is more appropriate, is more appropriate. Appropriate here ꯀꯣ꯫ ꯃꯔꯝꯗꯤ ꯀꯩꯒꯤꯅꯣ ꯍꯥꯏꯕ ꯃꯇꯝꯗ, when referring to a group ꯀꯣ, ꯄꯤꯄꯜ ꯍꯥꯏꯕꯁꯦ ꯀꯩꯅꯣꯅꯤꯀꯣ, ꯒ꯭ꯔꯨꯞꯅꯤꯀꯣ꯫ ꯁꯤꯗꯩꯁꯤꯗ ꯑꯟꯁꯔꯗ when referring to a group, to a group ꯀꯣ, ꯁꯤꯗꯩꯁꯤ ꯈꯔ ꯍꯥꯞꯆꯤꯜꯂꯛꯀꯦꯀꯣ꯫ ꯂꯥꯏꯛ ꯀꯣ, ꯂꯥꯏꯛ ꯑꯣꯜ ꯀꯣ, ꯑꯣꯜ꯫ ꯑꯗꯒꯤꯗꯤ ꯉꯁꯥꯏ ꯑꯩꯅ ꯄꯜꯍꯧꯗꯕ ꯈꯔ ꯌꯥꯎꯔꯦꯀꯣ ꯁꯤꯗ꯫ ꯗꯣꯁ ꯍꯥꯏꯕ ꯋꯥꯍꯩꯁꯤꯁꯨꯅꯤꯀꯣ꯫ ꯗꯣꯁ, ꯑꯦꯕ꯭ꯔꯤꯋꯥꯟ, ꯑꯦꯕ꯭ꯔꯤꯋꯥꯟ, ꯑꯗꯨꯒ ꯑꯦꯕ꯭ꯔꯤꯋꯥꯟ ꯀꯣ, ꯑꯗꯒꯤꯗꯤ ꯑꯣꯜ, ꯗꯣꯁ, ꯑꯦꯕ꯭ꯔꯤꯋꯥꯟ ꯀꯣ, ꯑꯗꯒꯤꯗꯤ It's 8:50. ꯑꯗꯨꯒ ꯑꯃꯅ ꯑꯦꯕ꯭ꯔꯤꯋꯥꯟ ꯀꯣ, ꯑꯗꯒꯤꯗꯤ ꯄꯤꯄꯜ, ꯑꯗꯨꯒ ꯁꯨꯄꯔꯂꯦꯇꯤꯞ ꯗꯤꯒ꯭ꯔꯤ ꯀꯣ꯫ ꯁꯤꯈꯩꯁꯦ ꯁꯤꯖꯤꯟꯅꯕ ꯃꯇꯝꯗ ꯁꯨꯄꯔꯂꯦꯇꯤꯞ ꯗꯤꯒ꯭ꯔꯤ ꯀꯣ, ꯑꯁꯤꯗꯤ ꯄꯟꯗꯤ ꯄꯟꯈ꯭ꯔꯦꯀꯣ꯫ ꯁꯤꯗ ꯄꯟꯗꯕ ꯍꯥꯏꯁꯦ ꯗꯣꯁꯀ, ꯗꯣꯁ ꯈꯤꯇꯪ ꯑꯣꯏꯔꯝꯒꯅꯤꯀꯣ꯫ ꯄꯤꯄꯜꯒ, ꯗꯣꯁꯀ ꯄꯤꯄꯜꯒ ꯑꯅꯤꯁꯦ ꯍꯥꯞꯆꯤꯜꯂꯣꯀꯣ ꯁꯤꯗꯀꯣ꯫ ꯁꯤꯗꯩꯁꯤꯗ ꯗꯣꯁꯀ ꯄꯤꯄꯜꯒ ꯍꯥꯞꯆꯤꯜꯂꯣ ꯀꯣ꯫ ꯑꯁꯤꯗꯩꯁꯤꯗ ꯗꯦꯠ ꯀꯣ, ꯗꯦꯠ ꯍꯥꯏꯕꯁꯦ ꯑꯁꯤꯅ ꯈ꯭ꯋꯥꯏꯗꯒꯤ ꯆꯠꯅꯩꯌꯦꯕꯀꯣ꯫ That is generally ꯍꯨꯗꯒꯤ ꯀꯩꯅꯣ, ꯗꯦꯠꯁꯤꯅ ꯀꯩꯒꯤ ꯍꯦꯟꯅ ꯆꯥꯅꯩꯅꯣ ꯍꯥꯏꯕꯗꯣ ꯑꯗꯨꯒꯤ ꯃꯔꯝꯅꯤꯀꯣ ꯁꯤꯁꯦ꯫ Generally prefer ꯀꯣ, ꯑꯩꯈꯣꯏꯒꯤ ꯑꯣꯚꯔ ꯍꯨ꯫ ꯀꯩꯗꯧꯕ? ꯗꯦꯠꯁꯤꯅ ꯍꯦꯟꯅ ꯄ꯭ꯔꯤꯐꯔ, ꯑꯩꯈꯣꯏꯒꯤ ꯖꯦꯅꯔꯦꯂꯤ ꯄ꯭ꯔꯤꯐꯔ ꯇꯧꯋꯦꯕ꯫ ꯀꯅꯥꯗꯒꯤ? ꯍꯨ ꯍꯥꯏꯕ ꯋꯥꯍꯩꯁꯤꯗꯒꯤ꯫ ꯍꯨ ꯍꯥꯏꯕ ꯋꯥꯍꯩꯁꯤꯗꯒꯤ ꯗꯦꯠꯁꯤꯅ ꯍꯦꯟꯅ ꯑꯦꯄ꯭ꯔꯣꯄ꯭ꯔꯤꯌꯦꯠ ꯑꯣꯏꯌꯦꯕꯀꯣ, ꯏꯟ ꯁ꯭ꯇꯦꯟꯗꯔꯗ ꯏꯪꯂꯤꯁ ꯀꯣ꯫ ꯑꯣꯔ ꯍꯨꯝ ꯀꯣ, ꯍꯨ ꯑꯣꯔ ꯍꯨꯝ in Standard English. ꯑꯩꯈꯣꯏꯁꯤꯗꯤ ꯌꯥꯗ꯭ꯔꯦ꯫ ꯁꯤꯁꯦ ꯑꯩꯈꯣꯏꯅ, ꯑꯩꯈꯣꯏ ꯑꯣꯜ ꯄꯤꯄꯜ ꯀ ꯑꯩꯈꯣꯏꯅ ꯁ꯭ꯄꯣꯀꯟ ꯑꯣꯏꯅ ꯁꯤꯖꯤꯟꯅꯕꯗꯗꯤ ꯌꯥꯏꯀꯣ꯫ "All the people who attended the seminar received the certificate" ꯍꯥꯏꯗꯤ ꯂꯥꯜꯂꯦ ꯍꯥꯏꯕ ꯌꯥꯗꯦꯕ, ꯆꯨꯝꯃꯦꯕꯀꯣ꯫ ꯑꯗꯨꯒ ꯁ꯭ꯇꯦꯟꯗꯔꯗ ꯏꯪꯂꯤꯁꯇꯗꯤ ꯁꯤꯁꯦ ꯂꯥꯜꯂꯦ ꯍꯥꯏꯕꯅꯤꯗ ꯀꯣ꯫ ꯑꯗꯨꯒ ꯑꯗꯒꯤꯗꯤ ꯑꯩꯈꯣꯏꯒꯤ ꯑꯇꯩꯗ ꯁꯤꯖꯤꯟꯅꯕ ꯑꯃꯈꯛ ꯌꯦꯡꯁꯤꯀꯣ꯫ ꯑꯦꯛꯖꯥꯝꯄꯜ ꯈꯔ ꯄꯤꯒꯦꯀꯣ꯫ ꯑꯗꯒꯤꯗꯤ This is the, ꯌꯥꯝ ꯃꯔꯨ ꯑꯣꯏꯕꯩꯅꯤꯀꯣ, ꯁꯤ ꯑꯣꯏꯅ ꯀꯩꯅꯣ ꯇꯧꯔꯤꯁꯤꯀꯣ꯫ Same, this is the same book ꯀꯣ꯫ ꯁꯤꯗꯩꯁꯤꯗ which you were reading. ꯑꯁꯦꯡꯕꯒꯤꯗꯤ ꯁꯤꯁꯦ, ꯁꯤꯗ ꯕꯨꯛ ꯍꯥꯏꯕꯅꯤꯀꯣ꯫ ꯁꯤꯁꯦ ꯀꯩꯅꯣ? ꯕꯨꯛ ꯍꯥꯏꯕꯅꯤ ꯀꯣ꯫ ꯕꯨꯛ ꯍꯥꯏꯕꯅꯤꯅ ꯁꯤꯗ ꯋꯤꯆ ꯁꯤꯖꯤꯟꯅꯕꯁꯦ ꯌꯥꯏꯌꯦꯕꯀꯣ꯫ ꯁꯤꯗꯩꯁꯤꯗ ꯋꯤꯆ ꯁꯤꯖꯤꯟꯅꯕꯁꯦ ꯃꯔꯝꯗꯤ ꯅꯟ ꯂꯤꯕꯤꯡ ꯊꯤꯡꯁꯅꯦꯕꯀꯣ꯫ ꯕꯠ ꯑꯗꯨꯕꯨ ꯑꯩ ꯉꯁꯥꯏ ꯍꯥꯏꯕꯗꯣ, ꯃꯔꯝꯗꯤ ꯁꯤꯗꯩꯁꯤꯗ ꯁꯦꯝ ꯍꯥꯏꯅ ꯋꯥꯍꯩ ꯑꯃ ꯌꯥꯎꯔꯝꯃꯦꯕ꯫ ꯁꯦꯝ ꯍꯥꯏꯕꯁꯦ ꯀꯥꯏ ꯌꯥꯎꯏ? ꯉꯁꯥꯏ ꯁꯤꯗꯁꯨ ꯌꯥꯎꯈꯤꯕꯅꯦ꯫ ꯗ ꯁꯦꯝ ꯍꯥꯏꯁꯦ, ꯗ ꯁꯦꯝ ꯍꯥꯏꯕꯁꯤꯗꯤ ꯌꯥꯎ ꯂꯩꯔꯦꯕꯀꯣ꯫ ꯗ ꯁꯦꯝ ꯍꯥꯏꯕꯁꯤ ꯌꯥꯎꯔꯦ꯫ ꯑꯗꯨꯅ ꯀꯩ, ꯁꯤꯁꯦ, ꯋꯤꯆ ꯍꯥꯏꯕꯁꯦ, ꯁꯤꯁꯦ ꯑꯩꯈꯣꯏꯒꯤ ꯁ꯭ꯇꯦꯟꯗꯔꯗ ꯏꯪꯂꯤꯁꯇ ꯂꯥꯜꯂꯦꯕꯀꯣ꯫ ꯑꯗꯨꯅ ꯁꯤ ꯃꯍꯨꯠꯇ, ꯋꯤꯆꯀꯤ ꯃꯍꯨꯠꯇ ꯀꯩ ꯑꯣꯏꯔꯒꯅꯤ ꯍꯥꯏꯕ ꯃꯇꯝꯗ, ꯗꯦꯠ ꯍꯥꯏꯕ ꯋꯥꯍꯩꯁꯤ ꯂꯥꯛꯀꯅꯦꯕ꯫ ꯌꯥꯔꯦꯀꯣ? ꯑꯗꯒꯤꯗꯤ ꯁꯨꯄꯔꯂꯦꯇꯤꯞꯀꯤꯗ ꯑꯃꯨꯛ ꯇꯧꯔꯛꯀꯦꯀꯣ꯫ This is the best ꯀꯣ, this is the best, this is the best ꯀꯣ, that I can do for you. ꯀꯣ, ꯁꯤꯁꯤꯗ ꯕꯦꯁ ꯍꯥꯏꯕꯁꯦ, ꯕꯦꯁ ꯍꯥꯏꯕꯁꯦ ꯀꯩꯅꯣ ꯍꯥꯏꯕꯗ, ꯕꯦꯁ ꯍꯥꯏꯕꯁꯦ ꯁꯤꯗꯩꯁꯤꯗ, ꯗ ꯕꯦꯁ ꯍꯥꯏꯕꯁꯦ, ꯁꯣꯔꯤ, ꯗ ꯕꯦꯁ ꯍꯥꯏꯕꯁꯦ ꯑꯁꯤꯁꯦ ꯀꯩꯅꯣ ꯍꯥꯏꯕꯗ ꯁꯨꯄꯔꯂꯦꯇꯤꯞ ꯗꯤꯒ꯭ꯔꯤꯅꯦꯕ꯫ Superlative degree. ꯀꯣ, ꯁꯝꯅ ꯍꯥꯏꯔꯀꯥꯟꯗ ꯑꯩꯈꯣꯏꯒꯤ ꯀꯩꯅꯣꯒꯨꯝꯕꯀꯣ, ꯁꯨꯄꯔꯂꯦꯇꯤꯞ ꯗꯤꯒ꯭ꯔꯤ ꯍꯥꯏꯇꯥꯔꯒꯗꯤ ꯑꯩꯈꯣꯏꯒꯤ, ꯑꯁ, ꯑꯣꯟꯊꯣꯛꯅ ꯐꯔꯛ ꯇꯥꯈ꯭ꯔꯦꯗꯀꯣ꯫ ꯁꯨꯄꯔꯂꯦꯇꯤꯞ ꯗꯤꯒ꯭ꯔꯤ ꯍꯥꯏꯇꯥꯔꯒꯗꯤꯀꯣ, ꯑꯩꯈꯣꯏ ꯀꯝꯄꯤꯌꯔ ꯇꯧꯕꯗꯣ, ꯑꯩꯈꯣꯏ ꯕꯦꯇꯔ ꯀꯣ, ꯕꯦꯁ ꯀꯣ, ꯗ ꯕꯦꯁ ꯀꯣ, ꯕꯦꯇꯔ ꯀꯣ, ꯑꯗꯒꯤꯗꯤ ꯁꯦ ꯑꯇꯩ ꯑꯇꯩ ꯃꯌꯥꯝ ꯂꯩꯔꯤꯀꯣ, ꯑꯗꯒꯤꯗꯤ then ꯑꯗꯒꯤꯗꯤ ꯃꯣꯔ, ꯑꯗꯒꯤꯗꯤ ꯁꯨꯝ ꯁꯨꯃꯥꯏꯅ ꯂꯥꯛꯄꯀꯣ, ꯕꯦꯁ, ꯃꯣꯔ, ꯑꯗꯒꯤꯗꯤ ꯀꯩ ꯀꯩ ꯑꯇꯩ ꯂꯩꯀꯣ, ꯑꯗꯒꯤꯗꯤ ꯇꯣꯂꯔ ꯀꯣ, ꯑꯗꯒꯤꯗꯤ ꯇꯣꯂꯔ, ꯑꯗꯒꯤꯗꯤ ꯁꯣꯔꯇꯔ ꯀꯣ꯫ ꯍꯥꯏꯕꯗꯤ ꯀꯩꯅꯣ ꯍꯥꯏꯕꯗ, ꯀꯣ, ꯌꯦꯡꯖꯒꯦꯀꯣ꯫ ꯑꯩꯈꯣꯏꯒꯤ ꯁꯨꯄꯔꯂꯦꯇꯤꯞ ꯗꯤꯒ꯭ꯔꯤ ꯍꯥꯏꯇꯥꯔꯒꯗꯤ ꯑꯩꯈꯣꯏꯅ ꯁꯝꯅ ꯍꯥꯏꯔꯀꯥꯟꯗꯅꯦ, ꯑꯩꯈꯣꯏꯒꯤ ꯀꯩꯅꯣꯁꯤꯅꯦꯕ꯫ ꯑꯩꯈꯣꯏꯒꯤ ꯉꯁꯥꯏ ꯍꯥꯏꯕꯗꯣ, ꯁꯨꯄꯔꯂꯦꯇꯤꯞ ꯗꯤꯒ꯭ꯔꯤ ꯍꯥꯏꯇꯥꯔꯒꯗꯤ, it is used ꯀꯣ, when we compare more than two people or things ꯀꯣ, and show that one is best ꯀꯣ, biggest, fastest, ꯑꯗꯒꯤꯗꯤ ꯃꯣꯁ ꯕ꯭ꯌꯨꯇꯤꯐꯨꯜ ꯀꯣ, ꯑꯦꯛꯁꯦꯇ꯭ꯔꯥ ꯀꯣ꯫ ꯑꯩꯈꯣꯏꯒꯤ it tells something that is at the highest or lowest level of a quality ꯀꯣ꯫ ꯍꯥꯏꯕꯗꯤ ꯁꯨꯄꯔꯂꯦꯇꯤꯞꯀꯤꯁꯦ ꯑꯝꯇꯪ ꯌꯦꯡꯁꯤꯀꯣ꯫ ꯁꯨꯄꯔꯂꯦꯇꯤꯞ ꯗꯤꯒ꯭ꯔꯤ ꯍꯥꯏꯕꯗꯤ ꯀꯩꯅꯣ ꯍꯥꯏꯕ ꯃꯇꯝꯗ, ꯁꯨꯄꯔꯂꯦꯇꯤꯞ ꯗꯤꯒ꯭ꯔꯤ ꯍꯥꯏꯁꯤ ꯀꯩꯅꯣ? ꯁꯨꯄꯔꯂꯦꯇꯤꯞ ꯗꯤꯒ꯭ꯔꯤ ꯍꯥꯏꯇꯥꯔꯒꯗꯤ ꯄꯣꯠ ꯑꯅꯤ ꯀꯝꯄꯦꯌꯔ ꯇꯧꯕꯗꯣ, ꯄꯣꯠ ꯑꯅꯤ ꯅꯠꯇ꯭ꯔꯒꯅ ꯑꯅꯤꯗꯒꯤ ꯍꯦꯟꯕ ꯑꯗꯨ ꯀꯝꯄꯦꯌꯔ ꯇꯧꯕꯗꯨꯅꯦꯕꯀꯣ꯫ ꯁꯨꯄꯔꯂꯦꯇꯤꯞ ꯗꯤꯒ꯭ꯔꯤ ꯀꯣ, when ꯀꯣ, it is used ꯀꯣ, superlative degree is used, it is used ꯀꯣ, it is used when we compare, when we compare ꯀꯣ, when we compare more than two peoples, more than two people or things ꯀꯣ, more than two peoples or things, more than two people or things ꯀꯣ, peoples ꯍꯥꯏꯅꯗꯦꯀꯣ, and so that, and so that one is best, one is best ꯀꯣ, one is best ꯀꯣ, or biggest, biggest ꯀꯣ, or biggest, fastest, fastest ꯍꯥꯏꯕꯅꯤꯀꯣ, fastest, ꯑꯗꯒꯤꯗꯤ then most beautiful, most beautiful, ꯑꯗꯒꯤꯗꯤ ꯁꯣꯔꯇꯦꯁ ꯍꯥꯏꯔꯁꯨ ꯌꯥꯏꯀꯣ, ꯑꯩꯈꯣꯏꯒꯤ ꯁꯤꯒꯤ ꯁꯣꯔꯇꯦꯁꯇꯣ, ꯁꯣꯔꯇꯦꯁ ꯀꯣ, ꯑꯗꯒꯤꯗꯤ ꯂꯣꯋꯦꯁ ꯀꯣ, ꯁꯤꯒꯨꯝꯕ ꯍꯥꯏꯕꯗꯤꯀꯣ, ꯁꯤꯁꯤꯅꯦꯕꯀꯣ꯫ ꯑꯗꯨꯒ ꯏꯠ ꯇꯦꯜꯁ, ꯏꯠ ꯇꯦꯜꯁ ꯀꯣ, ꯁꯝꯊꯤꯡ ꯏꯁ, ꯁꯝꯊꯤꯡ ꯏꯁ ꯑꯦꯠ ꯀꯣ, is at the highest or is at the highest or lowest ꯀꯣ, ꯂꯦꯚꯦꯜ ꯑꯣꯐ ꯑꯦ ꯀ꯭ꯋꯥꯂꯤꯇꯤ ꯀꯣ, lowest level of a quality ꯀꯣ꯫ ꯁꯤꯅꯦꯕꯀꯣ, ꯁꯨꯄꯔꯂꯦꯇꯤꯚ ꯗꯤꯒ꯭ꯔꯤ ꯍꯥꯏꯗꯤ ꯁꯤꯅꯦꯕꯀꯣ꯫ It is used, superlative degree ꯀꯣ, is used when we compare more than two people or things ꯀꯣ, and show that one is best ꯀꯣ, biggest, fastest, most beautiful, shortest ꯀꯣ, lowest ꯀꯣ. It tells something ꯀꯣ, something is at the highest ꯀꯣ, or lowest level of a quality ꯀꯣ꯫ ꯍꯥꯏꯗꯤ ꯑꯃꯒ ꯑꯃ ꯆꯥꯡꯗꯝꯅꯕ ꯃꯇꯝꯗ ꯑꯃꯅ ꯈ꯭ꯋꯥꯏꯗꯒꯤ ꯋꯥꯡꯉꯤ, ꯑꯃꯅ ꯅꯦꯝꯃꯤ ꯍꯥꯏꯕꯗꯣ, ꯑꯗꯨꯗꯣ ꯍꯥꯏꯗꯤ ꯀꯝꯄꯤꯌꯔ ꯇꯧꯕꯗꯣ ꯑꯗꯨꯕꯨꯅꯦꯕꯀꯣ꯫ ꯑꯗꯒꯤꯗꯤ ꯑꯃꯒ ꯄꯤꯔꯛꯀꯦ, ꯑꯗꯨꯒ ꯑꯃ ꯑꯩꯈꯣꯏ ꯀꯩꯅꯣ ꯂꯥꯛꯑꯒꯦꯀꯣ꯫ This is the only book ꯀꯣ, this is, superlative ꯄꯤꯔꯦꯀꯣ꯫ This is the only book ꯀꯣ, this is the only book which help me, which help me pass ꯀꯣ, which help me pass the exam ꯀꯣ꯫ ꯁꯤꯗꯩꯁꯤꯗ, this is the only book which help me pass the exam ꯀꯣ꯫ ꯁꯤꯗꯩꯁꯤꯗ which book ꯍꯥꯏꯕꯁꯤ ꯀꯩꯅꯣ? ꯕꯨꯛ ꯍꯥꯏꯕꯁꯦ ꯅꯟ ꯂꯤꯚꯤꯡ ꯊꯤꯡꯁꯅꯦꯕꯀꯣ꯫ ꯑꯗꯨꯕꯨ ꯑꯁꯦꯡꯕꯒꯤꯗꯤ ꯁꯤꯗ ꯋꯤꯁ ꯍꯥꯏꯅ ꯁꯤꯖꯤꯟꯅꯩꯁꯦ ꯆꯨꯝꯗꯤ ꯆꯨꯝꯃꯦꯕꯀꯣ꯫ ꯑꯗꯨꯕꯨ ꯁꯤꯗꯩꯁꯤꯗ ꯀꯩ ꯌꯥꯎꯒꯦ ꯍꯥꯏꯕ ꯃꯇꯝꯗ, ꯑꯩꯈꯣꯏꯒꯤ ꯃꯨꯟꯅ ꯌꯦꯡꯉꯣꯕꯀꯣ, ꯗ ꯑꯣꯡꯂꯤ ꯍꯥꯏꯕ ꯋꯥꯍꯩꯁꯤ ꯌꯥꯎꯋꯦꯕ꯫ ꯗ ꯑꯣꯡꯂꯤꯅ ꯌꯥꯎꯔꯝꯃꯦꯕ꯫ ꯗ ꯑꯣꯡꯂꯤꯁꯤ ꯀꯥꯏ ꯌꯥꯎꯏ? ꯉꯁꯥꯏ ꯑꯩꯅ ꯍꯥꯏꯈꯤꯗꯣ, ꯗ ꯑꯣꯡꯂꯤ ꯍꯥꯏꯕꯁꯦ ꯁꯤ ꯌꯥꯎꯔ ꯂꯩꯌꯦꯕꯀꯣ꯫ ꯑꯗꯨꯅ ꯁꯤꯁꯦ ꯋꯤꯆ ꯍꯥꯏꯕ ꯋꯥꯍꯩꯁꯦ, ꯋꯤꯆ ꯍꯥꯏꯕ ꯋꯥꯍꯩ ꯁꯤꯖꯤꯟꯅꯕ ꯌꯥꯗꯦꯕ꯫ ꯑꯗꯨꯅꯀꯣ ꯁꯤꯁꯦ ꯗꯦꯠ ꯂꯥꯛꯀꯅꯦꯕ, ꯗꯦꯠ ꯂꯥꯛꯀꯅꯦꯕ꯫ ꯒ꯭ꯌꯥꯟ ꯇꯥꯔꯅꯤꯀꯣ? ꯑꯗꯒꯤꯗꯤ ꯑꯩꯈꯣꯏ ꯁꯨꯄꯔꯂꯦꯇꯤꯞ ꯗꯤꯒ꯭ꯔꯤꯗꯁꯨ ꯉꯁꯥꯏꯒꯤ ꯗ ꯁꯦꯝꯒ ꯍꯥꯏꯔꯒꯁꯨ ꯁꯤꯁꯨ ꯗꯦꯠ ꯂꯥꯛꯀꯅꯦꯕ꯫ ꯑꯗꯒꯤꯗꯤ this is best, best ꯍꯥꯏꯕꯁꯦ ꯀꯩꯅꯣ? ꯁꯨꯄꯔꯂꯦꯇꯤꯞ ꯗꯤꯒ꯭ꯔꯤꯅꯤ꯫ ꯑꯗꯨꯅ ꯃꯥꯒꯤ ꯊꯪꯅꯔꯤꯕꯗꯣ ꯁꯤꯗꯩꯁꯤꯗ ꯑꯩꯈꯣꯏꯒꯤ ꯗꯦꯠ ꯂꯥꯛꯀꯅꯦꯕ ꯀꯣ꯫ ꯃꯥꯒꯤ ꯑꯩꯈꯣꯏꯒꯤ ꯀꯩꯅꯣꯗꯣ, ꯍꯥꯏꯗꯤ ꯀꯩꯅꯣ, ꯔꯤꯂꯦꯇꯤꯞ ꯄ꯭ꯔꯅꯥꯎꯟꯗꯣ꯫ ꯑꯗꯨꯅ ꯍꯥꯏꯔꯤꯕ ꯀꯩꯅꯣꯁꯦ, ꯀꯩꯅꯣ, ꯑꯁ, ꯑꯩꯁꯦ ꯈꯤꯇꯪ ꯀꯩꯅꯣ ꯇꯧꯋꯦ꯫ ꯔꯤꯂꯦꯇꯤꯞ ꯄ꯭ꯔꯅꯥꯎꯟꯁꯦ ꯂꯥꯛꯀꯅꯦꯕꯀꯣ꯫ ꯑꯩꯈꯣꯏꯒꯤ ꯁꯨꯄꯔꯂꯦꯇꯤꯞ ꯗꯤꯒ꯭ꯔꯤꯒꯨꯝꯕꯗ, ꯑꯗꯒꯤ ꯗ ꯁꯦꯝ ꯀꯣ, ꯗ ꯑꯣꯡꯂꯤ ꯀꯣ, ꯑꯗꯒꯤꯗꯤ ꯑꯃꯁꯨ ꯍꯥꯏꯗꯥꯏꯅꯦꯀꯣ, ꯋꯥꯟ, ꯇꯨ, ꯊ꯭ꯔꯤ ꯀꯣ, ꯑꯗꯨ ꯌꯥꯔꯦ꯫ ꯕꯦꯁ ꯍꯥꯏꯕꯁꯦ ꯀꯩꯅꯣ ꯌꯥꯎꯔꯦꯀꯣ꯫ ꯕꯦꯁꯁꯤꯃ ꯀꯩꯅꯣ ꯁꯨꯄꯔꯂꯦꯇꯤꯞ ꯗꯤꯒ꯭ꯔꯤ ꯑꯣꯏꯔꯦ꯫ ꯗ ꯑꯣꯡꯂꯤ ꯍꯥꯏꯕ ꯑꯃ ꯌꯥꯎꯈ꯭ꯔꯦ, ꯑꯗꯒꯤꯗꯤ ꯗ ꯁꯦꯝ ꯍꯥꯏꯕ ꯑꯃ ꯌꯥꯎꯔꯦꯀꯣ꯫ ꯁꯨꯃꯥꯏꯅ꯫ ꯑꯗꯒꯤꯗꯤ ꯁꯤꯁꯦ ꯀꯩꯅꯣꯅꯤꯀꯣ, ꯔꯨꯜ ꯅꯝꯕꯔ ꯁꯤꯁꯦ ꯅꯤꯀꯣ꯫ ꯑꯣꯀꯦ, ꯔꯨꯜ ꯅꯝꯕꯔ ꯍꯧꯖꯤꯛꯀꯤꯗꯣ 4ꯅꯤꯀꯣ꯫ ꯔꯨꯜ ꯅꯝꯕꯔ 5 ꯇꯧꯔꯁꯤꯀꯣ꯫ ꯔꯨꯜ ꯅꯝꯕꯔ 4ꯅꯤ, ꯔꯨꯜ ꯅꯝꯕꯔ 5 ꯇꯧꯔꯁꯤꯀꯣ꯫ ꯔꯨꯜ ꯅꯝꯕꯔ 5ꯁꯦ ꯍꯥꯏꯁꯦ, ꯔꯨꯜ ꯅꯝꯕꯔ 5ꯁꯦ, ꯑꯁ, ꯄꯨꯡꯁꯦ ꯑꯥ ꯌꯧꯈ꯭ꯔꯦꯅꯦꯀꯣ꯫ ꯔꯨꯜ ꯅꯝꯕꯔ 5ꯁꯦ ꯍꯌꯦꯡ ꯇꯧꯔꯁꯤꯔꯥ, ꯀꯃꯥꯏꯅ ꯇꯧꯁꯤꯒꯦ? ꯔꯨꯜ ꯅꯝꯕꯔ 5ꯁꯦ ꯑꯩ ꯍꯥꯏꯔꯛꯀꯦꯀꯣ, ꯌꯥꯝꯅ ꯇꯦꯟꯇꯛꯅ ꯍꯥꯏꯔꯛꯑꯒꯦ꯫ ꯁꯤꯗꯒꯤ ꯁꯨꯝ ꯍꯥꯏꯔꯛꯑꯒꯦꯀꯣ, ꯑꯩꯅ ꯏꯁꯜꯂ ꯊꯝꯕꯗ ꯍꯥꯏꯔꯛꯀꯦꯀꯣ꯫ ꯑꯩꯈꯣꯏꯒꯤ ꯀꯩꯅꯣꯗꯀꯣ, ꯑꯩꯈꯣꯏꯒꯤ ꯔꯨꯜ ꯅꯝꯕꯔ 5ꯇ ꯍꯥꯏꯁꯦ, ꯀꯂꯦꯛꯇꯤꯞ ꯅꯥꯎꯟ ꯍꯥꯏꯗꯤ ꯀꯩ ꯀꯩꯅꯣ? ꯀꯂꯦꯛꯇꯤꯞ ꯅꯥꯎꯟ ꯍꯥꯏꯕꯗꯤ ꯑꯩꯈꯣꯏꯒꯤ ꯀꯩꯅꯣꯝꯗ, ꯑꯁꯤꯁꯦ ꯐꯖꯅ ꯏꯁꯤꯜꯍꯧꯗ꯭ꯔꯒꯗꯤ ꯌꯥꯔꯣꯏꯅ ꯇꯧꯕꯅꯤꯅꯦ꯫ ꯑꯗꯨꯅ ꯁꯤꯗꯒꯤ ꯂꯧꯊꯣꯛꯄꯁꯤ ꯌꯥꯔꯣꯏꯕꯀꯣ꯫ Collective noun and subject verb agreement ꯍꯥꯏꯕꯅꯦꯕꯀꯣ꯫ A collective noun is a word that refers to a group of people or things ꯍꯥꯏꯕꯅꯦꯕꯀꯣ꯫ Considered as a single unit or as individual depending on the context ꯀꯣ꯫ ꯍꯥꯏꯕꯗꯤ, ꯂꯥꯏꯛ ꯑꯩꯈꯣꯏꯒꯤ ꯀꯂꯦꯛꯇꯤꯚ ꯅꯥꯎꯟꯁꯦ, ꯑꯁꯤꯁꯦ ꯀꯩꯅꯣ ꯍꯥꯏꯕ ꯃꯇꯝꯗ, ꯁꯤꯁꯦ ꯑꯩꯈꯣꯏꯅ group of people or thingsꯅꯦꯕꯀꯣ꯫ Consider as single unit or entity ꯀꯣ, or as individual depending on the context ꯀꯣ꯫ ꯃꯥꯒꯤ ꯀꯟꯇꯦꯛꯁꯀꯤ ꯃꯈꯥ ꯄꯣꯜꯂꯤꯀꯣ꯫ ꯃꯈꯥ ꯄꯣꯟꯅ ꯑꯩꯈꯣꯏꯒꯤ ꯑꯦꯁ ꯏꯟꯗꯤꯕꯤꯖꯨꯋꯦꯜ ꯀꯣ, ꯗꯤꯄꯦꯟꯗꯤꯡ ꯑꯣꯟ ꯗ ꯀꯟꯇꯦꯛꯁ ꯍꯥꯏꯔꯦꯀꯣ꯫ ꯑꯗꯨꯃꯥꯏꯅ ꯀꯂꯦꯛꯇꯤꯚ ꯅꯥꯎꯟꯁꯦ ꯑꯦꯟ ꯁꯕꯖꯦꯛ ꯚꯔꯕ ꯑꯦꯒ꯭ꯔꯤꯃꯦꯟꯁꯦ, ꯀꯩꯒꯨꯝꯕ ꯀꯂꯦꯛꯇꯤꯚ ꯅꯥꯎꯟꯁꯦ ꯑꯁꯤꯗꯩꯁꯤꯗ ꯑꯩꯈꯣꯏꯒꯤ ꯃꯣꯏꯅ ꯀꯩꯒꯨꯝꯕꯅꯦ, ꯑꯩꯈꯣꯏꯒꯤ ꯀꯩꯅꯣꯁꯦ, ꯀꯟꯁꯦꯞ ꯁꯤꯗ ꯀꯟꯁꯦꯞꯁꯦ ꯃꯔꯤ, ꯀꯟꯁꯦꯞ ꯑꯅꯤ ꯍꯥꯟꯅ ꯅꯩꯅꯁꯦꯕꯀꯣ꯫ ꯍꯥꯏꯕꯗꯤ, use singular verb when the group is acting as one unit or with share or common opinion ꯀꯣ꯫ ꯍꯥꯏꯕꯗꯤ ꯀꯩꯗꯧꯕ, ꯑꯩꯈꯣꯏꯒꯤ ꯀꯂꯦꯛꯇꯤꯚ ꯅꯥꯎꯟꯗꯅꯦ, ꯍꯥꯏꯕꯗꯤ ꯂꯥꯏꯛ ꯑꯩꯈꯣꯏꯒꯤ ꯖ꯭ꯌꯨꯔꯤ ꯀꯣ, team, committee, family, class ꯀꯣ, jury, team, committee, family, class, audience, crowd, army, government, staff ꯀꯣ꯫ ꯑꯁꯤꯁꯦ ꯑꯩꯈꯣꯏꯒꯤ ꯀꯂꯦꯛꯇꯤꯚ ꯅꯥꯎꯟꯒꯤ ꯑꯩꯈꯣꯏꯒꯤ it's usually followed by a singular nounꯅꯦꯕꯀꯣ꯫ ꯑꯦꯛꯖꯥꯝꯄꯜꯗ, the herd is grazing ꯍꯥꯏꯔꯁꯦꯕꯀꯣ꯫ ꯍꯥꯏꯕꯗꯤ ꯀꯩꯅꯣ ꯍꯥꯏꯕꯗ, ꯀꯂꯦꯛꯇꯤꯚ ꯅꯥꯎꯟ ꯍꯥꯏꯕꯁꯦ ꯈꯪꯃꯤꯟꯅꯈ꯭ꯔꯦꯀꯣ꯫ ꯀꯂꯦꯛꯇꯤꯚ ꯅꯥꯎꯟ ꯍꯥꯏꯕꯁꯦ ꯑꯩꯈꯣꯏꯒꯤ ꯔꯨꯜ ꯅꯝꯕꯔ 5ꯁꯦ ꯀꯩꯅꯣꯅꯤꯀꯣ, ꯔꯨꯜ ꯅꯝꯕꯔ 5ꯁꯦ ꯑꯩꯈꯣꯏꯒꯤ ꯀꯂꯦꯛꯇꯤꯚ ꯅꯥꯎꯟ꯫ ꯀꯂꯦꯛꯇꯤꯚ ꯅꯥꯎꯟ ꯀꯣ, collective noun and subject verb agreement, subject verb agreement ꯍꯥꯏꯕꯅꯦꯕꯀꯣ꯫ ꯁꯤꯁꯤꯗ ꯑꯩꯈꯣꯏꯒꯤ ꯑꯅꯝꯕꯅ ꯀꯂꯦꯛꯇꯤꯚ ꯅꯥꯎꯟꯁꯦ, ꯀꯂꯦꯛꯇꯤꯚ ꯅꯥꯎꯟꯁꯤꯒꯤ ꯃꯥꯒꯤ ꯀꯩꯅꯣꯗ ꯐꯣꯂꯣꯗ ꯕꯥꯏ ꯁꯤꯡꯒꯨꯂꯔ ꯀꯩꯅꯣꯅꯦꯕ, ꯚꯔꯕꯅꯦꯕꯀꯣ, ꯀꯂꯦꯛꯇꯤꯚ ꯅꯥꯎꯟ ꯂꯥꯛꯑꯒꯗꯤ꯫ ꯃꯥꯒꯤ ꯗꯤꯐꯤꯅꯤꯁꯟ ꯍꯥꯏꯈ꯭ꯔꯦꯀꯣ꯫ ꯃꯁꯤꯗ ꯑꯗꯨꯝ ꯁꯤꯟꯕꯤꯔꯣꯀꯣ꯫ A collective noun is a word that refers to a group of people or things ꯍꯥꯏꯔ ꯌꯥꯔꯦꯀꯣ꯫ ꯀꯂꯦꯛꯇꯤꯚ ꯅꯥꯎꯟꯁꯤ ꯏꯁ ꯀꯩꯗꯧꯕ? ꯌꯨꯖꯨꯋꯦꯂꯤꯀꯣ, usually followed by a singular ꯀꯩꯅꯣꯅꯦꯕꯀꯣ, a singular unit or a singular unit or entity ꯀꯣ꯫ ꯁꯝꯅ ꯍꯥꯏꯔꯀꯥꯟꯗ, ꯀꯣ, ꯗ ꯍꯔꯗ, ꯗ ꯍꯔꯗ, ꯍꯔꯗꯁꯤ ꯀꯩꯅꯣ? ꯀꯂꯦꯛꯇꯤꯚ ꯅꯥꯎꯟꯅꯦꯕꯀꯣ꯫ ꯑꯩꯈꯣꯏꯒꯤ ꯍꯔꯗ ꯍꯥꯏꯗꯤ ꯑꯦ ꯒ꯭ꯔꯨꯞ ꯑꯣꯐ ꯑꯦꯅꯤꯃꯦꯜꯁ ꯀꯣ, ꯑꯦ ꯒ꯭ꯔꯨꯞ ꯑꯣꯐ ꯑꯦꯅꯤꯃꯦꯜꯁ ꯀꯣ, ꯑꯦ ꯒ꯭ꯔꯨꯞ ꯑꯣꯐ ꯑꯦꯅꯤꯃꯦꯜꯁ ꯀꯣ, ꯏꯁꯄꯤꯁꯦꯜꯂꯤ ꯀꯦꯇꯜꯒꯨꯝꯕꯀꯣ, ꯀꯦꯇꯜ ꯀꯣ, ꯑꯗꯒꯤꯗꯤ ꯁꯤꯞ, ꯗꯤꯌꯔ, ꯑꯦꯛꯁꯦꯇ꯭ꯔꯥ ꯀꯣ, ꯑꯦꯛꯁꯦꯇ꯭ꯔꯥ ꯀꯣ꯫ The herd is grazing. ꯒ꯭ꯔꯦꯖꯤꯡ ꯍꯥꯏꯗꯤ ꯃꯆꯤꯟꯖꯥꯛ, ꯑꯩꯈꯣꯏꯒꯤ ꯃꯣꯏ ꯃꯆꯤꯟꯖꯥꯛ ꯆꯥꯕꯗꯣꯀꯣ, ꯗ ꯍꯔꯗ ꯏꯁ ꯒ꯭ꯔꯦꯖꯤꯡ ꯍꯥꯏꯅ ꯂꯥꯛꯀꯅꯦꯕ ꯀꯣ꯫ ꯁꯤꯁꯦ ꯀꯩꯅꯣ ꯍꯥꯏꯕꯗ, ꯁꯤꯁꯦ ꯑꯩꯈꯣꯏꯒꯤ ꯀꯂꯦꯛꯇꯤꯚ ꯅꯥꯎꯟꯒꯤ ꯀꯩꯅꯣꯁꯦ, ꯀꯂꯦꯛꯇꯤꯚ ꯅꯥꯎꯟ ꯂꯥꯛꯇꯥꯔꯒꯗꯤ ꯑꯗꯨꯝ ꯑꯩꯈꯣꯏꯒꯤ ꯁꯤꯡꯒꯨꯂꯔ ꯕꯥꯔꯕꯁꯦ, ꯁꯤꯡꯒꯨꯂꯔ ꯕꯥꯔꯕꯁꯤꯅ ꯑꯗꯨꯝ ꯑꯩꯈꯣꯏꯒꯤ ꯐꯣꯂꯣ ꯇꯧꯔꯛꯀꯅꯦꯕꯀꯣ, ꯐꯣꯂꯣꯗ ꯕꯥꯏ ꯁꯤꯡꯒꯨꯂꯔ ꯕꯥꯔꯕꯅꯦꯕꯀꯣ꯫ ꯑꯗꯣ ꯑꯩꯈꯣꯏꯒꯤ ꯁꯤ ꯔꯨꯜꯁ ꯈꯔ ꯂꯩꯌꯦꯕꯀꯣ꯫ ꯀꯩꯒꯨꯝꯕ ꯑꯩꯈꯣꯏꯒꯤ ꯑꯦꯛꯖꯥꯝꯄꯜꯗ ꯀꯣ, ꯑꯦꯛꯖꯥꯝꯄꯜ ꯑꯣꯐ ꯀꯂꯦꯛꯇꯤꯚ ꯅꯥꯎꯟ ꯀꯣ, ꯀꯂꯦꯛꯇꯤꯚ ꯅꯥꯎꯟꯗ ꯖ꯭ꯌꯨꯔꯤ ꯀꯣ, ꯖ꯭ꯌꯨꯔꯤ, ꯖ꯭ꯌꯨꯔꯤꯗꯤ ꯑꯩꯈꯣꯏꯒꯤ ꯖꯖꯀꯤ, ꯑꯩꯈꯣꯏ ꯒ꯭ꯔꯨꯞ ꯑꯣꯐ ꯖꯖꯇꯣ ꯀꯣ, ꯑꯗꯒꯤꯗꯤ ꯒ꯭ꯔꯨꯞ ꯑꯣꯐ ꯖꯖ ꯑꯩꯈꯣꯏꯒꯤ, ꯑꯗꯒꯤꯗꯤ ꯇꯤꯝ, ꯀꯃꯤꯇꯤ, ꯀꯃꯤꯇꯤ ꯀꯣ, ꯑꯗꯒꯤꯗꯤ ꯐꯦꯃꯤꯂꯤ ꯀꯣ, ꯐꯦꯃꯤꯂꯤ, ꯀ꯭ꯂꯥꯁ, ꯑꯗꯒꯤꯗꯤ ꯑꯣꯗꯤꯌꯦꯟꯁ꯫ ꯀ꯭ꯔꯥꯎꯗ, ꯑꯥꯔꯃꯤ, ꯒꯚꯔꯟꯃꯦꯟꯠ, ꯁ꯭ꯇꯥꯐ, ꯑꯦꯠꯁꯦꯇ꯭ꯔꯥ ꯀꯣ꯫ ꯍꯥꯏꯔꯤꯁꯤꯡꯁꯦ, ꯑꯁꯤꯁꯦ ꯀꯩꯒꯨꯝꯕ ꯑꯩꯈꯣꯏꯒꯤꯅꯦ, ꯃꯣꯏꯁꯦ ꯑꯩꯈꯣꯏꯒꯤ ꯀꯟꯁꯦꯞ ꯅꯝꯕꯔ 1 ꯀꯣ, ꯑꯩꯈꯣꯏꯒꯤ ꯀꯟꯁꯦꯞ ꯅꯝꯕꯔ 1ꯗ ꯑꯩꯈꯣꯏꯒꯤ ꯀꯩꯅꯣ ꯍꯥꯏꯕꯅꯤꯗ, ꯑꯩꯈꯣꯏꯒꯤꯅꯦ, ꯀꯣ, ꯑꯩꯈꯣꯏꯒꯤ ꯌꯨꯁ ꯁꯤꯡꯒꯨꯂꯔ ꯚꯔꯕ ꯀꯣ, ꯑꯩꯈꯣꯏꯅ ꯃꯥꯁꯦ ꯌꯨꯁ ꯁꯤꯡꯒꯨꯂꯔ ꯚꯔꯕ ꯁꯤꯖꯤꯟꯅꯒꯅꯦꯕ, ꯀꯩꯒꯨꯝꯕ ꯃꯣꯏꯒꯤ ꯋꯥꯈꯜꯂꯣꯟꯁꯦ ꯆꯞ ꯃꯥꯟꯅ ꯇꯥꯔꯒꯗꯤꯀꯣ, ꯌꯨꯁ ꯁꯤꯡꯒꯨꯂꯔ ꯚꯔꯕ ꯀꯣ, ꯀꯩꯗꯧꯕ? ꯀꯔꯝ ꯀꯥꯟꯗ? When the group is acting, when the, ꯁꯝꯖꯤꯜꯂꯛꯀꯦꯀꯣ, when the group, when the group ꯀꯣ, when the group is acting ꯍꯥꯏꯅꯤꯀꯣ, is acting as one unit, as one unit ꯀꯣ, or with share or common opinion. ꯈꯨꯗꯝ ꯑꯃ ꯍꯥꯏꯌꯦꯕꯀꯣ꯫ ꯈꯨꯗꯝ ꯑꯃ ꯍꯥꯏꯔꯀꯥꯟꯗ ꯑꯩꯈꯣꯏꯒꯤ ꯇꯤꯝꯁꯦ ꯑꯩꯈꯣꯏꯒꯤ ꯇꯤꯝꯁꯦ ꯐꯨꯠꯕꯣꯜꯒꯤ ꯇꯤꯝ ꯑꯃ ꯍꯥꯏꯔꯁꯦꯕ꯫ ꯐꯨꯠꯕꯣꯜ ꯇꯤꯝꯁꯦ ꯑꯁꯤꯅ ꯄꯨꯟꯅ ꯋꯥꯈꯜ ꯑꯃ, ꯑꯩꯈꯣꯏꯒꯤ ꯃꯥꯒꯤ ꯒꯣꯜ ꯑꯃꯈꯛꯇꯗ, ꯃꯥꯒꯤ ꯒꯣꯜ ꯍꯥꯏꯇꯥꯔꯒꯗꯤ ꯃꯥꯒꯤ ꯑꯦꯝ ꯑꯃꯈꯛꯇꯗ ꯐꯣꯀꯁ ꯇꯧꯃꯤꯟꯅꯔꯒ ꯃꯌꯥꯝ ꯍꯥꯏꯔꯤꯕ ꯔꯨꯜꯁ ꯑꯃꯈꯛꯇꯗ ꯀꯣ, ꯌꯥꯔꯒ ꯑꯩꯈꯣꯏ ꯃꯣꯏꯁꯦ ꯑꯩꯈꯣꯏ ꯉꯁꯤꯒꯤ ꯇꯦꯛꯇꯤꯛꯁꯦ, ꯑꯩꯈꯣꯏꯒꯤ ꯀꯩꯅꯣꯁꯦ, ꯉꯁꯤꯒꯤ ꯇꯦꯛꯅꯤꯛꯁꯦ ꯑꯩꯈꯣꯏꯒꯤ ꯇꯦꯛꯅꯤꯛ A ꯀꯣ, ꯑꯦ ꯍꯥꯏꯕ ꯇꯦꯛꯅꯤꯛ ꯁꯤꯖꯤꯟꯅꯁꯤ ꯀ ꯍꯥꯏꯅ ꯌꯥꯅꯔꯦꯕꯀꯣ꯫ ꯑꯗꯨ ꯑꯣꯏꯔꯒꯗꯤ ꯁꯤꯡꯒꯨꯂꯔ ꯂꯥꯛꯀꯅꯦꯕꯀꯣ꯫ ꯑꯗꯨ ꯑꯣꯏꯇꯥꯔꯒꯁꯨ ꯁꯨꯃꯥꯏꯅ ꯂꯥꯛꯀꯅꯦꯕ, ꯗ ꯇꯤꯝ, ꯍꯥꯏꯗꯤ ꯃꯣꯏ ꯃꯔꯛꯇ ꯑꯩꯈꯣꯏꯒꯤ ꯑꯥꯔꯒꯨꯃꯦꯟꯒꯨꯝꯕ ꯂꯩꯇ꯭ꯔꯕ, ꯍꯥꯏꯗꯤ ꯃꯣꯏ ꯃꯔꯛꯇ ꯑꯩꯈꯣꯏ, ꯍꯥꯏꯗꯤ ꯀꯃꯟ ꯑꯣꯄꯤꯅꯤꯌꯟ ꯀꯣ, ꯍꯥꯏꯕꯗꯤ ꯑꯣꯄꯤꯅꯤꯌꯟ ꯑꯃꯈꯛꯇꯗ ꯌꯥꯅꯔꯛ ꯇꯥꯔꯒꯗꯤ ꯁꯤꯡꯒꯨꯂꯔ ꯂꯥꯛꯀꯅꯦꯕ꯫ The team is playing well ꯀꯣ꯫ ꯇꯤꯝ, ꯗ ꯇꯤꯝ ꯍꯥꯏꯕꯁꯤ, ꯇꯤꯝꯁꯦ ꯀꯩꯅꯣ? ꯀꯂꯦꯛꯇꯤꯚ ꯅꯥꯎꯟꯅꯤꯀꯣ꯫ ꯏꯁ ꯂꯥꯛꯑꯦꯀꯣ ꯁꯤꯗ꯫ ꯏꯁ ꯄ꯭ꯂꯦꯌꯤꯡ ꯋꯦꯜ ꯀꯣ꯫ ꯑꯗꯒꯤꯗꯤ ꯅꯝꯕꯔ 2ꯗ ꯑꯃꯨꯛ ꯌꯦꯡꯁꯦ꯫ The jury has given ꯀꯣ, it's final verdict ꯀꯣ, it's final, sorry, it's final verdict. Verdict ꯍꯥꯏꯗꯤ ꯀꯩꯅꯣ ꯇꯧꯔ ꯔꯥꯏ ꯇꯥꯕꯗꯣꯀꯣ꯫ ꯍꯥꯏꯕꯗꯤ ꯖꯨꯔꯤꯁꯤꯡꯗꯨꯅꯀꯣ, ꯖꯖꯁꯤꯡꯗꯨꯅ ꯀꯩꯗꯧꯔꯦ ꯍꯥꯏꯕ ꯃꯇꯝꯗ, ꯖꯖꯁꯤꯡꯗꯨꯅ ꯐꯖꯅ ꯃꯣꯏ ꯃꯌꯥꯝ, ꯖꯖ ꯃꯌꯥꯝ ꯐꯝꯃꯤꯟꯅꯔꯀꯥꯟꯗ ꯀꯃꯟ ꯀꯩꯗꯧꯕ, ꯀꯃꯟ ꯑꯣꯄꯤꯅꯤꯌꯟ ꯅꯠꯇ꯭ꯔꯒꯅ ꯀꯃꯟ ꯑꯩꯈꯣꯏꯒꯤ ꯀꯩꯅꯣ, ꯑꯩꯈꯣꯏꯒꯤ ꯁꯤꯌꯔ ꯀꯃꯟ ꯑꯣꯄꯤꯅꯤꯌꯟ ꯑꯣꯏꯇꯥꯔꯒꯗꯤꯀꯣ, ꯍꯥꯏꯕꯗꯤ ꯄꯣꯠꯁꯛ ꯑꯃꯈꯛꯇꯗ ꯑꯩꯈꯣꯏ ꯑꯣꯄꯤꯅꯤꯌꯟ ꯑꯃꯈꯛꯇꯗ ꯌꯥꯅ ꯄꯨꯔꯛ ꯇꯥꯔꯒꯗꯤꯀꯣ, ꯑꯩꯈꯣꯏꯒꯤ ꯍꯦꯁ ꯍꯥꯏꯕꯁꯦ ꯌꯥꯅ ꯇꯥꯔꯒꯗꯤ ꯀꯩꯗꯧꯕ, ꯁꯤꯗ ꯍꯥꯏꯁꯦ ꯀꯩꯅꯣꯅꯦꯕꯀꯣ, ꯍꯥꯏꯗꯤ ꯉꯁꯥꯏꯒꯤ ꯖꯨꯔꯤ ꯍꯥꯏꯗꯤ ꯖꯖ ꯃꯌꯥꯝꯗꯣ ꯄꯨꯟꯁꯤꯜꯂꯀꯥꯟꯗ, ꯃꯣꯏ ꯃꯌꯥꯝꯗꯨꯅ ꯄꯨꯟꯁꯤꯜꯂꯀꯥꯟꯗ ꯐꯥꯏꯅꯦꯜ ꯕꯔꯗꯤꯛ ꯑꯃ ꯇꯥꯔꯦ ꯍꯥꯏꯕꯅꯦꯕ꯫ ꯍꯥꯏꯕꯗꯤ ꯑꯩꯈꯣꯏꯒꯤ ꯑꯔꯣꯏꯕ ꯑꯩꯈꯣꯏꯒꯤ ꯕꯔꯗꯤꯛ ꯍꯥꯏꯕꯗꯤ ꯔꯥꯏ ꯍꯥꯏꯇꯥꯔꯦꯀꯣ, ꯑꯔꯣꯏꯕ ꯔꯥꯏ ꯑꯃ ꯇꯥꯔꯦ ꯍꯥꯏꯕꯅꯦꯕ꯫ ꯍꯥꯏꯕꯗꯤ ꯃꯣꯏ ꯃꯁꯦꯟꯗꯣ ꯑꯩꯈꯣꯏ ꯃꯔꯝꯗꯤ ꯁꯤꯗꯩꯁꯤꯗ ꯖꯨꯔꯤꯁꯤꯡꯗꯣ ꯀꯩꯗꯧꯋꯦ ꯍꯥꯏꯕ, ꯃꯣꯏꯗꯣ ꯀꯃꯟ ꯑꯣꯄꯤꯅꯤꯌꯟ ꯑꯃꯗ ꯃꯣꯏꯗꯣ ꯅꯠꯇ꯭ꯔꯒꯅ ꯀꯃꯟ ꯑꯩꯈꯣꯏꯒꯤ ꯀꯩꯅꯣ ꯑꯃꯗ ꯁꯤꯌꯔ ꯇꯧꯋꯦ ꯍꯥꯏꯕꯅꯤ, ꯆꯞ ꯃꯥꯟꯅꯅ ꯑꯩꯈꯣꯏ ꯌꯥꯅꯩ ꯍꯥꯏꯕꯅꯦꯕꯀꯣ꯫ ꯑꯦꯛꯖꯥꯝꯄꯜꯁꯤ ꯌꯥꯝꯗꯤ ꯂꯩꯔꯦꯀꯣ꯫ ꯑꯗꯣ ꯑꯗꯒꯤ the committee was in argument ꯀꯣ, ꯑꯣꯟ ꯗ ꯗꯤꯁꯤꯖꯟ ꯀꯣ ꯍꯥꯏꯇꯥꯔꯒꯗꯤ, ꯀꯣ, ꯁꯣꯔꯤ, ꯁꯣꯔꯤ꯫ ꯑꯗꯒꯤ ꯀꯩꯒꯨꯝꯕ ꯀꯩꯅꯣ ꯇꯧ ꯇꯥꯔꯒꯗꯤꯀꯣ, ꯑꯩꯈꯣꯏꯒꯤ ꯃꯈꯣꯏ ꯃꯔꯛꯇꯅꯦ, ꯃꯈꯣꯏ ꯃꯔꯛꯇ ꯑꯩꯈꯣꯏꯒꯤ ꯀꯟꯁꯦꯞ 2ꯗ ꯍꯥꯏꯇꯥꯔꯦꯀꯣ, ꯑꯩ ꯁꯤ ꯑꯦꯛꯖꯥꯝꯄꯜ ꯃꯌꯥꯝ ꯂꯩ, ꯄꯤꯔꯔꯣꯏꯀꯣ, ꯁꯝꯖꯤꯜꯂꯒꯦ꯫ ꯀꯟꯁꯦꯞ 2ꯗ ꯃꯣꯏ ꯃꯔꯛꯇꯅꯦ ꯑꯩꯈꯣꯏꯒꯤ ꯋꯥꯈꯜꯁꯦ ꯃꯥꯟꯅꯔꯛꯇ꯭ꯔꯦꯕꯀꯣ꯫ ꯌꯨꯁ ꯄ꯭ꯂꯨꯔꯦꯜ ꯅꯥꯎꯟ, ꯄ꯭ꯂꯨꯔꯦꯜ ꯁꯤꯖꯤꯟꯅꯕꯤꯌꯨ ꯍꯥꯏꯕꯅꯤꯗ꯫ ꯌꯨꯁ ꯄ꯭ꯂꯨꯔꯦꯜ ꯚꯔꯕ ꯀꯣ, use plural verb when the members ꯀꯣ, when the members ꯀꯩꯗꯧꯕ, when the members of the group are acting, of the group. ꯁꯤ ꯁ꯭ꯀꯨꯜ ꯇꯝꯃꯛꯇ, ꯑꯩꯈꯣꯏꯅ ꯅꯍꯥꯟꯋꯥꯏ ꯁ꯭ꯀꯨꯜ ꯇꯝꯃꯛꯇꯦꯀꯣ ꯁꯤꯁꯦ꯫ ꯁ꯭ꯀꯨꯜ ꯇꯝꯕꯤꯗꯕꯅꯤꯀꯣ꯫ When the members of the group are acting, ꯃꯁꯥ ꯃꯁꯥ ꯈꯤꯇꯪ ꯈꯟꯅꯔꯛꯑꯕ ꯍꯥꯏꯇꯥꯔꯦꯀꯣ꯫ Are acting individually ꯀꯣ, are acting individually ꯍꯥꯏꯗꯤ ꯀꯃꯟ ꯁꯤꯌꯔ ꯑꯣꯏꯗ꯭ꯔꯕ ꯍꯥꯏꯇꯥꯔꯦ, ꯀꯃꯟ ꯁꯤꯌꯔ ꯑꯣꯏꯗ꯭ꯔꯕ ꯅꯠꯇ꯭ꯔꯒꯅ ꯀꯃꯟ ꯑꯣꯄꯤꯅꯤꯌꯟ ꯑꯃꯗ ꯑꯃꯠꯇ ꯑꯣꯏꯅ ꯌꯥꯅ ꯄꯨꯔꯛꯇ꯭ꯔꯕ, ꯍꯥꯏꯗꯤ ꯃꯁꯥ ꯃꯁꯥꯒꯤ ꯑꯣꯄꯤꯅꯤꯌꯟꯗꯨꯅ ꯍꯦꯟꯅ ꯂꯨꯝꯅ ꯂꯧꯔꯛꯑꯕꯀꯣ꯫ Or or have different opinion, or have different opinions ꯀꯣ ꯑꯣꯏꯇꯥꯔꯒꯗꯤ ꯑꯩꯈꯣꯏꯒꯤ ꯄ꯭ꯂꯨꯔꯦꯜ, ꯑꯩꯈꯣꯏꯒꯤ ꯑꯗꯨ ꯃꯣꯏ ꯃꯔꯛꯇ ꯑꯩꯈꯣꯏ ꯋꯥꯈꯜꯁꯦ ꯃꯥꯟꯅꯔꯛꯇ꯭ꯔꯕ, ꯑꯥꯔꯒꯨꯃꯦꯟ ꯂꯥꯛꯑꯕ, ꯑꯗꯒꯤ ꯃꯣꯏ ꯋꯥꯈꯜꯁꯦ ꯃꯁꯥ ꯃꯊꯟꯇ ꯈꯜꯂꯛꯑꯕꯀꯣ, ꯑꯗꯨ ꯑꯣꯏꯇꯥꯔꯒꯗꯤ ꯄ꯭ꯂꯨꯔꯦꯜ ꯁꯤꯖꯤꯟꯅꯕꯤꯌꯨ ꯍꯥꯏꯕꯅꯤꯗ꯫ ꯌꯨꯁ ꯄ꯭ꯂꯨꯔꯦꯜ ꯚꯔꯕ ꯁꯤꯖꯤꯟꯅꯕꯤꯌꯨꯕ꯫ ꯀꯔꯝ ꯀꯥꯟꯗ ꯁꯤꯖꯤꯟꯅꯗꯣꯏꯕ? When the members of the group are acting individually or have different opinions ꯀꯣ, ꯋꯥꯈꯜꯁꯦ ꯑꯃꯒ ꯑꯃꯒ ꯑꯝꯇ ꯃꯥꯟꯅꯗ꯭ꯔꯕ꯫ ꯑꯗꯨ ꯑꯣꯏꯔꯒꯗꯤ ꯑꯦꯛꯖꯥꯝꯄꯜꯗ ꯌꯦꯡꯉꯁꯤꯀꯣ꯫ ꯑꯦꯛꯖꯥꯝꯄꯜ 1ꯗ, the jury ꯀꯣ, the jury were, ꯁꯤꯗ ꯋꯦꯔꯁꯦ ꯋꯥꯁꯀꯤ ꯀꯩꯅꯣ ꯄ꯭ꯂꯨꯔꯦꯜꯅꯦꯕꯀꯣ, ꯄ꯭ꯂꯨꯔꯦꯜꯅꯦꯕꯀꯣ, ꯄ꯭ꯂꯨꯔꯦꯜ ꯐꯣꯝꯅꯦꯕ, ꯄ꯭ꯂꯨꯔꯦꯜ ꯚꯔꯕ꯫ The jury were divided ꯀꯣ, ꯈꯥꯏꯗꯣꯛꯅꯔꯦ ꯀꯣ, in their different opinions ꯀꯣ, in their different opinions. ꯌꯥꯔꯅꯤꯀꯣ ꯁꯤꯁꯦ꯫ ꯍꯥꯏꯗꯤ ꯂꯧꯁꯤꯟꯕꯗꯤ ꯉꯝꯃꯅꯤꯗ, ꯍꯥꯏꯗꯤ ꯃꯣꯏ ꯋꯥꯈꯜꯂꯣꯟꯗꯣ ꯃꯥꯟꯅꯗ꯭ꯔꯕ ꯀꯣ꯫ ꯑꯗꯨ ꯑꯣꯏꯕ ꯇꯥꯔꯒꯗꯤ ꯉꯁꯥꯏꯒꯤ ꯑꯗꯩ ꯑꯃꯁꯨ ꯄꯤꯔꯤꯁꯤ ꯁꯤꯗ ꯒ꯭ꯌꯥꯟ ꯇꯥꯔꯦ꯫ The committee ꯀꯣ, were, ꯁꯤꯁꯨ were ꯂꯥꯛꯑꯦꯀꯣ, were arguing, were arguing among themselves, among themselves. ꯁꯤꯗꯩꯁꯤꯗ ꯑꯃꯒ ꯑꯃ, the committeeꯗꯣ ꯃꯣꯏ ꯃꯔꯩ ꯇꯧꯅ ꯂꯩꯔꯦ ꯍꯥꯏꯕꯅꯦ, ꯑꯃꯒ ꯑꯃꯒ꯫ ꯑꯗꯨꯅ ꯁꯤꯗꯩꯁꯤꯗ were ꯍꯥꯏꯕꯁꯦ ꯀꯩꯅꯣ? ꯄ꯭ꯂꯨꯔꯦꯜ ꯚꯔꯕꯅꯦꯕꯀꯣ, ꯄ꯭ꯂꯨꯔꯦꯜ ꯚꯔꯕ ꯀꯣ꯫ 3ꯗ ꯀꯣ, ꯃꯌꯥꯝꯗꯤ ꯂꯩꯔꯤꯀꯣ, ꯑꯗꯣ ꯁꯨꯝ ꯈꯔ ꯄꯤꯔꯝꯃꯒꯦꯀꯣ꯫ The family have, haveꯁꯦ hasꯀꯤ plural ꯐꯣꯝꯅꯤꯀꯣ, hasꯀꯤ plural ꯐꯣꯝꯅꯤ haveꯁꯦꯀꯣ, hasꯀꯤ plural ꯐꯣꯝꯅꯦꯕ꯫ The family have gone their separate ways. ꯍꯥꯏꯕꯗꯤ ꯀꯩꯗꯧꯕ? ꯍꯥꯏꯗꯤ ꯃꯣꯏ ꯋꯥꯈꯜꯂꯣꯟ ꯃꯥꯟꯅꯗꯕꯗꯒꯤ ꯑꯃꯅ ꯂꯝꯕꯤ ꯑꯃꯗ ꯆꯠꯈꯤꯕ, ꯑꯗꯒꯤꯗꯤ ꯑꯃꯅ ꯑꯃ, ꯍꯥꯏꯗꯤ ꯋꯥꯈꯜ ꯇꯤꯟꯅꯔꯛꯇꯕꯗ ꯍꯥꯏꯇꯥꯔꯦꯀꯣ, have gone their separate ways ꯍꯥꯏꯕꯅꯦꯕꯀꯣ꯫ ꯑꯗꯨꯅ ꯁꯤꯗꯩꯁꯤꯗ have ꯂꯥꯛꯏꯕ, were ꯂꯥꯛꯏꯕ, ꯁꯤꯗꯩꯁꯤꯗ were ꯂꯥꯛꯏꯕꯁꯦ ꯀꯩꯅꯣ ꯍꯥꯏꯗ ꯑꯩꯈꯣꯏꯒꯤ ꯗꯤꯚꯥꯏꯗꯦꯠ ꯍꯥꯏꯔꯦꯀꯣ, divided in their different opinions ꯍꯥꯏꯔꯦꯀꯣ꯫ ꯁꯤꯗꯅ arguing among themselves ꯀꯣ꯫ ꯀꯅꯥꯅꯣ? The committee, ꯗ ꯀꯃꯤꯇꯤ ꯍꯥꯏꯕꯁꯤ ꯀꯩꯅꯣ, ꯀꯂꯦꯛꯇꯤꯞ ꯅꯥꯎꯟꯅꯦꯕꯀꯣ꯫ ꯑꯗꯩ ꯗ ꯖ꯭ꯌꯨꯔꯤ ꯀꯣ, ꯀꯂꯦꯛꯇꯤꯞ ꯅꯥꯎꯟꯅꯤ꯫ ꯗ ꯐꯦꯃꯤꯂꯤ, ꯐꯦꯃꯤꯂꯤꯁꯤ ꯀꯂꯦꯛꯇꯤꯞ ꯅꯥꯎꯟꯅꯤꯀꯣ꯫ ꯍꯦꯞ ꯒꯣꯟ ꯀꯣ, ꯀꯩꯒꯤꯅꯣ? ꯗꯤꯌꯔ ꯁꯦꯄꯔꯦꯠ ꯋꯦꯁ ꯀꯣ, ꯑꯗꯨꯅ ꯄ꯭ꯂꯨꯔꯦꯜ ꯂꯥꯛꯀꯅꯤ ꯍꯥꯏꯕꯅꯤꯗ꯫ ꯑꯗꯨꯒ ꯅꯝꯕꯔ 6ꯇ ꯍꯨꯑꯦꯚꯔ ꯍꯥꯏꯕꯒ ꯍꯨꯝꯑꯦꯚꯔ ꯍꯥꯏꯕ ꯑꯅꯤꯁꯦ ꯀꯅꯥ ꯁꯤꯖꯤꯟꯅꯒꯗꯒꯦ? ꯑꯗꯒꯤꯗꯤ ꯀꯩꯅꯣ ꯃꯌꯥꯝ ꯂꯩꯔꯤꯀꯣ꯫ ꯑꯁꯤꯁꯦ, ꯑꯁꯤꯅ ꯃꯊꯪꯒꯤ ꯀꯩꯅꯣꯗ, ꯃꯊꯪꯒꯤ ꯁꯦꯔꯤꯁꯇ ꯍꯥꯏꯒꯗ꯭ꯔꯥ, ꯑꯦꯄꯤꯁꯣꯗꯇ ꯍꯥꯏꯒꯗ꯭ꯔꯥ, ꯑꯗꯨꯗ ꯑꯩꯅ ꯐꯖꯅ ꯃꯨꯟꯅ ꯇꯥꯛꯆꯔꯛꯑꯒꯦ ꯍꯥꯏꯇꯥꯔꯦ꯫ ꯉꯁꯤꯒꯤꯗꯤ ꯀꯩꯅꯣꯅ, ꯃꯅꯤꯄꯨꯔ ꯕꯦꯡ ꯒꯥꯏꯗꯅ ꯉꯁꯤꯒꯤꯗꯤ ꯃꯇꯥꯡ ꯑꯁꯤꯗ ꯂꯣꯏꯁꯤꯟꯅꯕ ꯀꯩꯅꯣ ꯇꯧꯔꯒ ꯃꯌꯥꯝꯗ ꯀꯥꯟꯅꯕꯗ ꯂꯧꯖꯔꯤ꯫ ꯑꯩ ꯉꯁꯤꯅ ꯑꯍꯥꯟꯕꯁꯨ ꯑꯣꯏꯕꯅꯦ ꯀꯩꯅꯣ ꯇꯧꯔ ꯊꯥꯔꯤꯁꯦ꯫ ꯍꯩꯁꯨ ꯄꯥꯛ ꯍꯩꯇꯦꯀꯣ꯫ ꯂꯣꯏꯁꯤꯟꯕ ꯍꯩꯇ꯭ꯔꯦꯅꯦ꯫